ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯊꯥ ꯑꯁꯤꯒꯤ, ꯍꯥꯏꯕꯗꯤ ꯏꯪ 2016ꯀꯤ ꯅꯕꯦꯝꯕꯔꯒꯤ ꯇꯥꯔꯤꯛ 25ꯗꯒꯤꯅ 29 ꯐꯥꯎꯕ ꯁꯥꯍꯤꯇ꯭ꯌ ꯊꯧꯄꯥꯡ ꯂꯨꯞ, ꯁꯥꯊꯧ ꯂꯨꯞ ꯍꯥꯏꯅꯁꯨ ꯈꯪꯅꯕ, ꯑꯃꯗꯤ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯁꯤꯟꯗꯨꯅ ꯆꯠꯊꯔꯛꯄ, ꯅꯨꯃꯤꯠ 5ꯅꯤ ꯆꯨꯞꯅ ꯆꯠꯊꯔꯛꯄ ꯏꯝꯐꯥꯜ ꯂꯤꯇꯔꯦꯆꯔ ꯐꯦꯁꯇꯤꯚꯦꯜ 2016ꯗ ꯁꯔꯨꯛ ꯌꯥꯅꯕꯒꯤꯗꯃꯛꯇ ꯕꯪꯒ꯭ꯂꯥꯗꯦꯁꯇꯒꯤ ꯑꯩꯈꯣꯏ ꯗꯦꯂꯤꯒꯦꯠ ꯑꯃ ꯍꯥꯏꯕ ꯇꯥꯔꯦ, ꯇꯤꯝ ꯑꯃ, ꯃꯤꯑꯣꯏ 16ꯅ ꯁꯥꯕ ꯗꯦꯂꯤꯒꯦꯠ ꯑꯃ ꯏꯝꯐꯥꯜꯗ ꯊꯨꯡꯂꯛꯈꯤ꯫ ꯑꯗꯨꯒ ꯍꯥꯏꯔꯤꯕ ꯅꯨꯃꯤꯠ 5ꯅꯤꯒꯤ ꯐꯦꯁꯇꯤꯚꯦꯜꯁꯤ ꯌꯥꯎꯈꯤ꯫ ꯑꯦꯠ the ꯁꯦꯝ ꯇꯥꯏꯝ, ꯍꯧꯖꯤꯛ ꯍꯧꯖꯤꯛ ꯆꯠꯊꯔꯤꯕ ꯑꯗꯨꯒ ꯉꯁꯤ ꯂꯣꯏꯒꯗꯧꯔꯤꯕ ꯃꯅꯤꯄꯨꯔ ꯁꯉꯥꯏ ꯐꯦꯁꯇꯤꯚꯦꯜ 2016ꯁꯨ ꯃꯁꯤꯁꯨ ꯌꯦꯡꯍꯧꯏ ꯍꯥꯏꯕ ꯇꯥꯔꯦ꯫ ꯑꯗꯨꯕꯨ ꯂꯥꯛꯏꯕ ꯈꯣꯡꯆꯠ ꯑꯁꯤꯗꯤ ꯏꯝꯐꯥꯜ ꯂꯤꯇꯔꯦꯆꯔ ꯐꯦꯁꯇꯤꯚꯦꯜ ꯑꯁꯤꯗ ꯌꯥꯎꯅꯕꯒꯤꯗꯃꯛꯇ ꯂꯥꯛꯈꯤꯕꯅꯤ, ꯁꯉꯥꯏ ꯐꯦꯁꯇꯤꯚꯦꯜꯒꯤꯗꯃꯛꯇ ꯂꯥꯛꯈꯤꯕ ꯅꯠꯇꯦ꯫ ꯑꯗꯨꯕꯨ ꯃꯁꯤ ꯑꯅꯤꯃꯛꯁꯤ ꯄꯨꯂꯞ ꯄꯨꯟꯈꯤꯕꯅꯤꯅ ꯃꯗꯨꯗ ꯌꯦꯡꯕꯒꯤ ꯇꯥꯟꯖꯥ ꯑꯃꯗꯤ ꯐꯪꯍꯧꯔꯦ ꯍꯥꯏꯕ ꯇꯥꯔꯦ꯫ ꯃꯔꯨꯑꯣꯏꯅ ꯏꯝꯐꯥꯜ ꯂꯤꯇꯔꯦꯆꯔ ꯐꯦꯁꯇꯤꯚꯦꯜꯁꯤꯗ ꯁꯔꯨꯛ ꯌꯥꯕ ꯂꯥꯛꯄꯤꯈꯤꯕ ꯗꯦꯂꯤꯒꯦꯠ ꯑꯁꯤꯗꯒꯤ ꯑꯩꯈꯣꯏ ꯃꯤꯑꯣꯏ ꯑꯅꯤꯈꯛ ꯉꯁꯤ ꯃꯅꯨꯡ ꯍꯨꯠꯅꯒꯤ ꯊꯧꯔꯝ ꯑꯁꯤꯗ ꯂꯦꯡꯁꯤꯟꯗꯨꯅ ꯂꯩꯕꯤꯔꯦ꯫ ꯑꯍꯥꯟꯕꯃꯛꯇꯗ ꯑꯩ ꯁꯛ ꯇꯥꯛꯆꯒꯦ꯫ ꯑꯍꯥꯟꯕꯃꯛꯇꯗ ꯑꯩꯈꯣꯏꯒꯤ ꯕꯪꯒ꯭ꯂꯥꯗꯦꯁꯀꯤ ꯐ꯭ꯔꯤꯗꯝ ꯐꯥꯏꯇꯔ ꯍꯥꯏꯕ ꯇꯥꯔꯦ, ꯑꯩꯈꯣꯏ ꯕꯪꯒ꯭ꯂꯥꯗꯦꯁ ꯂꯩꯕꯥꯛꯇ ꯂꯩꯕꯤꯔꯨꯕꯅꯤꯅ ꯍꯥꯏꯔꯤꯕ ꯂꯝꯗꯝꯁꯤꯒꯤ ꯐ꯭ꯔꯤꯗꯝ ꯐꯥꯏꯇꯔ ꯑꯃ ꯑꯣꯏꯕꯤꯈꯤꯕ ꯑꯩꯈꯣꯏꯒꯤ ꯑꯣꯖꯥ ꯃꯥꯏꯃꯣꯝ ꯃꯟꯃꯣꯍꯟ ꯁꯤꯡꯅꯤ꯫ ꯑꯍꯥꯟꯕꯃꯛꯇꯗ ꯑꯣꯖꯥ ꯃꯟꯃꯣꯍꯟꯕꯨ ꯇꯔꯥꯝꯅ ꯑꯣꯛꯆꯔꯤ꯫ Welcome to the show. Appreciate you joining. Also joining us, Bangladesh Manipuri ꯁꯥꯍꯤꯇ꯭ꯌ ꯁꯪꯁꯗꯀꯤ ꯄ꯭ꯔꯁꯤꯗꯦꯟꯠ ꯑꯣꯏꯕꯤꯔꯤꯕ ꯑꯩꯈꯣꯏ ꯑꯣꯖꯥ AK ꯁꯦꯔꯥꯝꯅꯤ꯫ ꯑꯣꯖꯥ ꯁꯦꯔꯥꯝꯕꯨꯁꯨ ꯇꯔꯥꯝꯅ ꯑꯣꯛꯆꯔꯤ꯫ Welcome to the show. Appreciate you joining too. Also joining us, Imphal literature festival 2016ꯕꯨ ꯑꯩꯈꯣꯏꯒꯤ ꯁꯤꯟ ꯂꯥꯡꯕꯤꯔꯤꯕ ꯑꯩꯈꯣꯏꯒꯤ ꯂꯨꯞ ꯑꯃ ꯑꯣꯏꯕꯤꯔꯤꯕ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯩꯈꯣꯏꯒꯤ ꯑꯣꯖꯥ ꯔꯥꯀꯦꯁ ꯅꯥꯎꯔꯦꯝꯅꯤ꯫ ꯑꯣꯖꯥ ꯔꯥꯀꯦꯁꯄꯨꯁꯨ ꯇꯔꯥꯝꯅ ꯑꯣꯛꯆꯔꯤ꯫ Welcome to the show. Appreciate you joining too. ꯑꯗꯣ ꯑꯍꯥꯟꯕ ꯀ꯭ꯋꯦꯁꯆꯟꯁꯤ ꯑꯩꯈꯣꯏꯒꯤ ꯕꯪꯒ꯭ꯂꯥꯗꯦꯁꯀꯤ ꯗꯦꯂꯤꯒꯦꯠ ꯑꯣꯏꯕꯤꯔꯤꯕ, ꯃꯦꯝꯕꯔ ꯑꯣꯏꯕꯤꯔꯤꯕ ꯑꯣꯖꯥ ꯑꯅꯤꯗꯒꯤ ꯑꯗꯨꯝ ꯍꯧꯖꯔꯒꯦ꯫ ꯑꯩꯈꯣꯏꯒꯤ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯗꯀꯤ ꯄ꯭ꯔꯁꯤꯗꯦꯟꯠ ꯑꯣꯏꯕꯤꯔꯤꯕ ꯑꯩꯈꯣꯏ ꯑꯣꯖꯥ ꯑꯅꯤꯅ ꯂꯤꯇꯔꯦꯆꯔ ꯐꯦꯁꯇꯤꯚꯦꯜꯁꯨ ꯌꯥꯎꯕ ꯂꯥꯛꯄꯅꯤꯅ ꯂꯤꯇꯔꯦꯆꯔꯒ ꯈꯔ ꯃꯔꯤ ꯂꯩꯅꯩ ꯍꯥꯏꯕ ꯇꯥꯔꯦ꯫ ꯂꯥꯛꯏꯕ ꯍꯟꯗꯛꯀꯤ ꯈꯣꯡꯆꯠ ꯍꯥꯏꯇꯥꯔꯦ, ꯏꯝꯐꯥꯜ ꯂꯤꯇꯔꯦꯆꯔ ꯐꯦꯁꯇꯤꯚꯦꯜ 2016ꯁꯤꯗ ꯁꯔꯨꯛ ꯌꯥꯕꯤꯕꯒꯤ ꯉꯔꯥꯡ ꯂꯣꯏꯈ꯭ꯔꯦ, ꯑꯗꯨꯕꯨ ꯃꯁꯤꯒꯤ ꯑꯦꯛꯁꯄꯤꯔꯤꯌꯦꯟꯁ ꯍꯥꯏꯕ ꯇꯥꯔꯦ, ꯅꯨꯃꯤꯠ 5ꯅꯤꯒꯤ ꯑꯦꯛꯁꯄꯤꯔꯤꯌꯦꯟꯁꯁꯦ ꯀꯃꯥꯏꯅ ꯇꯧꯕꯤꯒꯦ ꯈꯤꯇꯪ ꯍꯥꯏꯕꯤꯌꯨ꯫ ꯍꯟꯗꯛꯀꯤ ꯏꯝꯐꯥꯜ ꯂꯤꯇꯔꯦꯆꯔ ꯐꯦꯁꯇꯤꯚꯦꯜ 2016 ꯌꯥꯝꯅ ꯃꯄꯨꯡ ꯐꯥꯅ ꯄꯥꯡꯊꯣꯛꯈꯤ꯫ ꯑꯩꯈꯣꯏꯅ 24ꯗ ꯊꯨꯡꯉꯕꯅꯤ, 25ꯇ ꯑꯣꯄꯟ ꯇꯧꯕꯅꯤ, ꯏꯅꯣꯒꯔꯦꯜ ꯐꯪꯁꯟ ꯇꯧꯕꯅꯤ꯫ ꯊꯨꯡꯉꯕ ꯍꯦꯛ ꯅꯨꯃꯤꯠꯇꯒꯤ ꯑꯩꯈꯣꯏ ꯑꯗꯨꯝ ꯄ꯭ꯔꯣꯒ꯭ꯔꯥꯝ ꯁꯦꯗ꯭ꯌꯨꯜꯁꯤ ꯁꯨꯝ ꯍꯧꯔꯦ꯫ ꯑꯩꯈꯣꯏ ꯑꯣꯖꯥ ꯔꯇꯟ ꯊꯤꯌꯥꯝꯒꯤ ꯊꯤꯌꯦꯇꯔ ꯌꯦꯡꯕ ꯐꯪꯖꯈꯤ꯫ ꯃꯊꯪꯒꯤ ꯅꯨꯃꯤꯠ 25ꯇ ꯏꯅꯣꯒꯔꯦꯜ ꯄ꯭ꯔꯣꯒ꯭ꯔꯥꯝ ꯄꯥꯡꯊꯣꯛꯑꯦ꯫ ꯃꯊꯪ ꯃꯊꯪ ꯄꯥꯡꯊꯣꯛꯄ ꯍꯟꯗꯛꯀꯤ ꯄ꯭ꯔꯣꯒ꯭ꯔꯥꯝꯁꯤ ꯌꯥꯝ ꯃꯄꯨꯡ ꯐꯥꯏ, ꯌꯥꯝ ꯅꯤꯡꯊꯤꯖꯅ ꯁꯤꯜꯂꯤ꯫ ꯁꯥꯍꯤꯇ꯭ꯌ ꯊꯧꯕꯥꯜꯂꯣꯟ ꯑꯃꯁꯨꯡ ꯄꯦꯇ꯭ꯔꯤꯌꯣꯇꯤꯛ ꯔꯥꯏꯇꯔꯁ ꯐꯣꯔꯝ ꯑꯅꯤꯕꯨ ꯊꯥꯒꯠꯆꯩ꯫ ꯑꯩ ꯃꯃꯥꯡ ꯊꯥꯕꯗꯁꯨ ꯏꯝꯐꯥꯜ ꯂꯤꯇꯔꯦꯆꯔ ꯐꯦꯁꯇꯤꯚꯦꯜ ꯌꯥꯎꯖꯔꯝꯃꯦ꯫ ꯑꯗꯣ ꯍꯟꯗꯛꯀꯤ ꯑꯦꯛꯁꯄꯤꯔꯤꯌꯦꯟꯁꯁꯤꯅ ꯈꯔ ꯇꯣꯉꯥꯜꯂꯤ, ꯈꯔ ꯇꯣꯞ ꯇꯞ ꯑꯣꯏ ꯍꯥꯏꯅ ꯍꯥꯏꯖꯅꯤꯡꯉꯤ꯫ ꯃꯔꯝꯗꯤ ꯍꯟꯗꯛ ꯌꯥꯝꯅ ꯐꯖꯅ ꯁꯤꯟꯕ, ꯈꯣꯡꯖꯣꯝꯗꯁꯨ ꯑꯩꯈꯣꯏ ꯈꯣꯡꯖꯣꯝꯒꯤ ꯑꯊꯧꯕꯁꯤꯡꯗ ꯍꯩꯀꯠ ꯂꯩꯀꯠ ꯇꯧꯕ, ꯑꯗꯨꯁꯨ ꯄ꯭ꯔꯣꯒ꯭ꯔꯥꯝ ꯀꯌꯥꯗꯪ ꯄꯥꯡꯊꯣꯛꯄ, ꯑꯁꯤꯒꯨꯝꯕ ꯊꯧꯔꯝ ꯀꯌꯥꯗꯪ ꯃꯊꯪ ꯃꯅꯥꯎ ꯆꯠꯊꯔꯛꯄ, ꯀꯛꯆꯤꯡꯗꯁꯨ ꯄ꯭ꯔꯣꯒ꯭ꯔꯥꯝ ꯆꯠꯊꯈꯤ꯫ ꯃꯁꯤ ꯌꯥꯝ ꯐꯖꯅ ꯁꯤꯟꯕꯅꯤ꯫ ꯑꯗꯨ ꯌꯥꯝ ꯃꯄꯨꯡ ꯐꯥꯏꯅ ꯈꯜꯂꯤ꯫ ꯑꯩꯈꯣꯏ ꯃꯅꯤꯄꯨꯔꯤ ꯁꯥꯍꯤꯇ꯭ꯌ ꯆꯥꯎꯈꯠꯅꯅꯕ ꯍꯣꯠꯅꯕꯗ ꯍꯟꯗꯛ ꯏꯝꯐꯥꯜ ꯂꯤꯇꯔꯦꯆꯔ ꯐꯦꯁꯇꯤꯚꯦꯜ 2016 ꯄꯥꯡꯊꯣꯛꯄꯁꯤ, ꯑꯁꯤ ꯆꯥꯎꯔꯕ ꯑꯩꯈꯣꯏꯗ ꯃꯇꯦꯡ ꯑꯃ ꯑꯣꯏꯒꯅꯤ ꯍꯥꯏꯅ ꯑꯩꯈꯣꯏ ꯕꯪꯒ꯭ꯂꯥꯗꯦꯁꯇ ꯂꯥꯛꯆꯔꯤꯕ ꯑꯩꯈꯣꯏ ꯇꯤꯝꯒꯤ ꯃꯤꯍꯨꯠ ꯑꯃ ꯑꯣꯏꯅ ꯃꯁꯤ ꯍꯥꯏꯖꯅꯤꯡꯉꯤ꯫ ꯑꯣꯀꯦ, ꯌꯥꯝ ꯅꯨꯡꯉꯥꯏꯖꯩ꯫ ꯑꯣꯖꯥꯗꯁꯨ ꯃꯈꯥ ꯇꯥꯅ ꯂꯥꯛꯆꯒꯦ꯫ ꯑꯩꯈꯣꯏꯒꯤ ꯃꯅꯤꯄꯨꯔꯤ ꯂꯤꯇꯔꯦꯆꯔ ꯍꯥꯏꯕ ꯇꯥꯔꯦ, ꯃꯁꯤ ꯕꯪꯒ꯭ꯂꯥꯗꯦꯁꯇ ꯀꯃꯥꯏꯅ ꯇꯧꯔꯤꯒꯦ ꯍꯥꯏꯕꯁꯤ, ꯃꯗꯨ ꯂꯥꯛꯆꯗ꯭ꯔꯤꯉꯩꯗ ꯑꯩ ꯑꯩꯈꯣꯏ ꯐ꯭ꯔꯤꯗꯝ ꯐꯥꯏꯇꯔ ꯑꯃꯁꯨ ꯑꯣꯏꯕꯤꯔꯤꯕ ꯕꯪꯒ꯭ꯂꯥꯗꯦꯁꯀꯤ ꯑꯩꯈꯣꯏꯒꯤ ꯑꯣꯖꯥ ꯃꯟꯃꯣꯍꯟꯗ ꯂꯥꯛꯆꯅꯤꯡꯉꯤꯁꯦ꯫ ꯑꯣꯖꯥ, ꯍꯟꯗꯛꯀꯤ ꯈꯣꯡꯆꯠ ꯍꯥꯏꯕ ꯇꯥꯔꯦ, ꯑꯣꯖꯥꯒꯤꯁꯦ ꯍꯟꯗꯛꯀꯤꯁꯤꯅ ꯀꯌꯥꯔꯛ ꯁꯨꯕꯅꯣ, ꯃꯃꯥꯡꯗ ꯀꯔꯝ ꯀꯥꯟꯗ ꯂꯥꯛꯄꯤꯈ꯭ꯔꯒꯦ, ꯍꯟꯗꯛꯀꯤ ꯈꯣꯡꯆꯠꯁꯤꯅ ꯃꯃꯥꯡꯒꯤ ꯈꯣꯡꯆꯠꯀ ꯀꯌꯥ ꯌꯥꯝꯅ ꯈꯦꯠꯅꯕꯤꯈꯤꯕ, ꯀꯔꯤ ꯀꯔꯤ ꯑꯦꯛꯁꯄꯤꯔꯤꯌꯦꯟꯁ ꯇꯧꯕꯤꯈꯤ, ꯈꯤꯇꯪ ꯍꯥꯏꯕꯤꯌꯨ꯫ ꯑꯩ ꯃꯅꯤꯄꯨꯔꯗ ꯂꯥꯛꯄꯁꯤ ꯑꯅꯤꯔꯛ ꯁꯨꯔꯦ꯫ ꯍꯟꯗꯛꯀꯤꯁꯤꯅ? ꯍꯟꯗꯛꯀꯤꯁꯤꯒ꯫ ꯑꯍꯥꯟꯕ ꯂꯥꯛꯑꯝꯕꯁꯤꯅ 87ꯗ ꯑꯃꯨꯛ ꯂꯥꯛꯑꯝꯃꯤ꯫ ꯅꯨꯃꯤꯠ ꯍꯨꯝꯅꯤꯈꯛ ꯂꯩꯔꯝꯃꯒ ꯑꯩ ꯍꯟꯈꯤ꯫ ꯑꯗꯣ ꯍꯟꯗꯛ ꯂꯥꯛꯄꯁꯤꯗꯤ ꯇꯥꯡ 33ꯗ ꯑꯩꯈꯣꯏ ꯂꯥꯛꯑꯦ ꯍꯥꯏꯔꯒ, ꯇꯥꯡ 23ꯗ꯫ 23ꯗ ꯂꯥꯛꯑꯦ ꯍꯥꯏꯔꯒ, 24ꯗ ꯁꯤ ꯌꯧꯕ꯫ 24 ꯁꯨꯕꯗ ꯑꯁꯤ ꯃꯅꯤꯄꯨꯔ ꯊꯨꯡꯉꯔꯦ꯫ ꯃꯅꯤꯄꯨꯔ ꯊꯨꯡꯉꯕꯒ ꯑꯩꯈꯣꯏ ꯑꯣꯖꯥ ꯔꯇꯟ ꯊꯦꯌꯥꯝꯒꯤ ꯅꯥꯇꯣꯛ ꯑꯃ ꯌꯦꯡꯖꯔꯨꯔꯦ꯫ ꯑꯗꯨꯒꯤ ꯃꯇꯨꯡꯗ ꯇꯣꯉꯥꯟ ꯑꯩꯈꯣꯏꯒꯤ ꯇꯣꯉꯥꯟꯕ ꯊꯧꯔꯝꯁꯤꯡ꯫ ꯇꯣꯉꯥꯟ ꯇꯣꯉꯥꯟꯕ ꯀꯛꯆꯤꯡꯗꯒꯤ ꯍꯧꯅ ꯁꯨꯝ ꯆꯠꯊꯔꯛꯇꯅ ꯄꯥꯎꯅꯥ ꯕ꯭ꯔꯖꯕꯥꯁꯤ ꯂꯩꯔꯤꯕ ꯈꯣꯡꯖꯣꯝ ꯇꯨꯔꯦꯜ, ꯈꯣꯡꯖꯣꯝꯒꯤ, ꯑꯗꯨꯒꯤ ꯂꯣꯛꯇꯥꯛ ꯄꯥꯠ, ꯑꯗꯩ ꯁꯨꯝ ꯇꯧꯔꯅ ꯉꯔꯥꯡ ꯐꯥꯎꯗꯁꯨ ꯑꯩꯈꯣꯏ ꯑꯣꯅꯨꯁꯊꯥꯟ ꯂꯣꯏꯗꯦ꯫ ꯑꯣꯀꯦ꯫ ꯑꯗꯨ ꯑꯍꯥꯟꯕꯒꯤ ꯃꯅꯤꯄꯨꯔꯒ ꯉꯁꯤꯒꯤ ꯃꯅꯤꯄꯨꯔꯒ, ꯉꯁꯤ ꯃꯅꯤꯄꯨꯔꯁꯤ ꯑꯩꯅ ꯑꯍꯥꯟꯕ ꯎꯕꯗꯨꯒ ꯉꯁꯤ ꯎꯕꯁꯤꯒꯗꯤ ꯌꯥꯝꯅ ꯈꯦꯠꯅꯈ꯭ꯔꯦ꯫ ꯈꯦꯠꯅꯕ ꯍꯥꯏꯕꯁꯦ ꯀꯔꯤ ꯀꯔꯤꯅꯣ ꯈꯦꯠꯅꯩꯁꯦ? ꯈꯦꯠꯅꯕ ꯍꯥꯏꯕꯨ ꯂꯝꯕꯤ ꯂꯝꯈꯥꯡꯗꯒꯤ ꯌꯨꯝ ꯀꯩ ꯂꯩꯔꯤꯕ, ꯕꯤꯜꯗꯤꯡ ꯕꯥꯜꯗꯤꯡ ꯇꯧꯔꯤꯕ, ꯂꯩꯔꯤꯕ ꯄꯨꯝꯅꯃꯛꯁꯤ ꯃꯁꯤ ꯌꯥꯝꯅ ꯈꯦꯠꯅꯈ꯭ꯔꯦ꯫ ꯃꯩꯇꯩꯂꯣꯟꯁꯤ ꯐꯖꯅ ꯁꯦꯡꯅ ꯍꯥꯏꯕ ꯉꯝꯗꯦ꯫ ꯃꯇꯥꯡ ꯌꯥꯎꯕ꯫ ꯑꯩꯈꯣꯏ ꯁꯣꯝ ꯀꯩꯁꯨ ꯀꯥꯏꯗꯦ, ꯑꯣꯖꯥ꯫ ꯃꯌꯥꯡꯒ ꯇꯤꯟꯅꯅ ꯂꯩꯃꯤꯟꯅꯔꯛꯄꯅꯤꯅ, ꯍꯦꯛ ꯖꯍꯥ ꯇꯍꯥ ꯊꯦꯡꯅꯔꯨꯕ, ꯎꯅꯔꯨꯕꯗ ꯃꯌꯥꯡꯂꯣꯟꯗ ꯋꯥꯔꯤ ꯁꯥꯟꯅꯕ ꯑꯩꯈꯣꯏ꯫ ꯑꯩ ꯏꯃꯨꯡ ꯃꯅꯨꯡꯗ ꯆꯪꯉꯒ ꯑꯗꯨꯝ ꯏꯃꯥꯂꯣꯟꯅ ꯑꯗꯨꯝ ꯋꯥꯔꯤ ꯈꯔ ꯁꯥꯟꯅꯔꯤꯁꯤꯅꯤ꯫ ꯑꯁꯤ ꯁꯥꯔ ꯃꯄꯥꯟꯗ ꯊꯣꯛꯑꯒ ꯏꯃꯥꯂꯣꯟꯅ ꯋꯥꯔꯤ ꯁꯥꯟꯅꯕ ꯐꯪꯗꯦ ꯑꯩꯈꯣꯏ꯫ ꯑꯗꯣ ꯌꯥꯝꯅ ꯅꯨꯡꯉꯥꯏ ꯃꯅꯤꯄꯨꯔ꯫ ꯑꯣꯖꯥꯁꯤꯡꯅ ꯑꯩꯈꯣꯏꯕꯨ ꯂꯨꯆꯤꯡꯕꯤꯔꯗꯨꯅ ꯆꯥꯕ ꯊꯛꯄꯗꯒꯤ ꯀꯣꯏꯕ ꯈꯣꯠꯄ, ꯆꯠꯄ ꯈꯣꯠꯄ ꯄꯨꯝꯅꯃꯛꯁꯤ ꯃꯣꯏꯅ ꯖꯍꯥ ꯇꯧꯔꯤꯕꯁꯤ, ꯃꯁꯤ ꯌꯥꯝꯅ ꯄꯦꯟꯈ꯭ꯔꯦ ꯊꯃꯣꯏꯁꯤꯒ, ꯑꯩ ꯄꯨꯟꯁꯤꯗ ꯀꯥꯎꯕ ꯉꯝꯃꯔꯣꯏꯗꯕꯅꯤ꯫ ꯑꯣꯀꯦ꯫ ꯑꯗꯨꯒ ꯑꯣꯖꯥ, 1987ꯗ ꯂꯥꯛꯑꯝꯃꯦ, ꯍꯧꯖꯤꯛ 2016ꯗ ꯑꯃꯨꯛ ꯂꯥꯛꯄꯅꯤꯀꯣ꯫ ꯑꯧ꯫ ꯆꯍꯤ ꯌꯥꯝꯅ ꯒꯦꯞ ꯂꯩꯔꯒ ꯂꯥꯛꯄꯅꯤꯅ ꯑꯣꯖꯥꯅ ꯂꯥꯛꯄ ꯃꯇꯝꯁꯤꯗ ꯈꯦꯠꯅꯕ ꯃꯌꯥꯝꯗꯤ ꯊꯦꯡꯅꯔꯦ ꯍꯥꯏꯔꯦ꯫ ꯑꯗꯨꯕꯨ ꯃꯃꯥꯡꯗ ꯂꯥꯛꯈꯤꯕꯗꯨꯒꯤ ꯃꯇꯨꯡꯗ ꯍꯧꯖꯤꯛ ꯂꯥꯛꯄꯁꯤꯗ ꯃꯅꯤꯄꯨꯔꯁꯤ ꯀꯔꯝꯕ ꯃꯑꯣꯡꯗ ꯎꯕꯤ? ꯃꯁꯤ ꯍꯦꯟꯅ ꯐꯒꯠꯂꯛꯄ ꯃꯑꯣꯡꯗ ꯎꯕꯤꯕ꯭ꯔꯥ? ꯍꯦꯟꯅ ꯆꯥꯎꯈꯠꯂꯝꯃꯦꯅ ꯈꯟꯕꯤꯕ꯭ꯔꯥ? ꯅꯠꯇ꯭ꯔꯒ ꯍꯦꯟꯅ ꯃꯣꯠꯁꯤꯜꯂꯝꯃꯦ, ꯌꯦꯡꯕꯗ ꯈꯔ ꯋꯥꯔꯦ, ꯍꯥꯟꯅꯒꯤꯗꯨꯅ ꯁꯪꯇ꯭ꯔꯤꯛ ꯑꯁꯪ ꯑꯃꯥꯟ ꯃꯌꯥꯝ ꯌꯥꯝ ꯐꯖꯔꯝꯃꯤ, ꯀꯔꯤ ꯑꯗꯨꯝꯕ ꯈꯦꯠꯅꯕꯗ ꯀꯔꯤ ꯀꯔꯤꯗꯤ ꯎꯕꯤ? ꯑꯣ, ꯈꯦꯠꯅꯕꯁꯤ ꯃꯇꯝꯗꯨꯒ ꯎꯈꯤꯕꯅ ꯈꯔ ꯇꯥꯛꯄ ꯍꯥꯏꯕ ꯇꯥꯔꯦ꯫ ꯑꯣ, ꯃꯤ ꯏꯀꯨꯡ ꯀꯨꯡꯗꯕ꯫ ꯃꯤꯁꯤ ꯏꯀꯨꯡ ꯀꯨꯡꯗꯕ, ꯑꯗꯩꯗꯤ ꯂꯩꯔꯤꯕ ꯌꯨꯝ ꯇꯥꯛ ꯂꯝꯕꯤ ꯇꯧꯕꯁꯤ ꯑꯗꯨꯝ ꯀꯩꯅꯣ ꯇꯧꯔꯝꯕ꯫ ꯑꯗꯣ ꯍꯧꯖꯤꯛꯇꯤ ꯆꯥꯎꯊꯣꯛꯑꯕꯅꯤꯅ ꯃꯁꯤ ꯑꯩꯈꯣꯏꯒꯤ ꯍꯥꯏꯔꯕꯗ ꯐꯖꯔꯦ꯫ ꯃꯅꯤꯄꯨꯔ ꯉꯁꯤ ꯌꯥꯝꯅ ꯐꯖꯔꯦ, ꯌꯥꯝꯅ ꯆꯥꯎꯈꯠꯂꯦ꯫ ꯂꯩꯔꯤꯕ ꯑꯣꯖꯥꯁꯤꯡꯁꯤꯁꯨ ꯃꯣꯏꯅ ꯖꯍꯥ ꯁꯤꯜꯂꯛꯄ ꯈꯣꯠꯂꯛꯄ ꯄꯨꯝꯅꯃꯛꯁꯦ ꯑꯩꯈꯣꯏꯒꯤ ꯑꯦ.ꯀꯦ. ꯁꯦꯔꯥꯝꯗ, ꯃꯁꯤ ꯑꯩꯈꯣꯏꯒꯤ ꯁꯥꯍꯤꯇ꯭ꯌ ꯁꯪꯁꯣꯗꯀꯤ ꯃꯔꯝꯗ, ꯑꯩꯈꯣꯏꯒꯤ ꯚꯥꯁꯥ ꯒꯣꯕꯦꯁꯣꯅꯥ ꯎꯟꯅꯌꯟ ꯁꯪꯁꯊꯥꯒꯤ ꯆꯤꯌꯥꯔꯃꯦꯟꯅꯦ ꯑꯩꯈꯣꯏꯒꯤ ꯁꯦꯔꯥꯝꯁꯤ꯫ ꯑꯗꯨꯅ ꯍꯥꯏꯁꯤꯅꯤꯅꯦ, ꯐꯖꯕꯁꯤ ꯍꯧꯖꯤꯛ ꯍꯥꯟꯅꯒꯤ ꯃꯑꯣꯡꯗꯨꯒꯩꯗꯤ ꯍꯧꯖꯤꯛꯅ ꯌꯥꯝꯅ ꯐꯖꯩ ꯍꯥꯏꯕꯁꯤ꯫ ꯌꯥꯝ ꯐꯖꯔꯦ, ꯌꯥꯝ ꯐꯒꯠꯂꯝꯃꯦ ꯍꯥꯏꯕꯅꯤ꯫ ꯃꯊꯪꯁꯦ ꯑꯩ ꯑꯣꯖꯥ, ꯑꯩꯈꯣꯏ ꯌꯨꯝꯕꯨ ꯑꯣꯏꯕꯤꯔꯤꯕ ꯍꯥꯏꯕ ꯇꯥꯔꯦ, ꯑꯣꯖꯥ ꯔꯥꯀꯦꯁ ꯅꯥꯎꯔꯦꯝꯗ ꯂꯥꯛꯆꯒꯦ꯫ ꯑꯣꯖꯥ, ꯍꯟꯗꯛꯀꯤ ꯑꯩꯈꯣꯏꯒꯤ ꯏꯝꯐꯥꯜ ꯂꯤꯇꯔꯦꯆꯔ ꯐꯦꯁꯇꯤꯚꯦꯜꯁꯦ, ꯃꯁꯤ ꯍꯟꯗꯛꯀꯤꯁꯤꯅ ꯀꯌꯥꯔꯛ ꯁꯨꯕꯅꯣ? ꯃꯁꯤ ꯁꯤꯜꯂꯛꯄꯒꯤ ꯄꯥꯟꯗꯝꯁꯤꯅ ꯀꯔꯤ ꯀꯔꯤ ꯑꯣꯏꯗꯣꯏꯅꯣ? ꯈꯤꯇꯪ ꯍꯥꯏꯕꯤꯌꯨ꯫ ꯍꯣꯏ꯫ ꯏꯝꯐꯥꯜ ꯂꯤꯇꯔꯦꯆꯔ ꯐꯦꯁꯇꯤꯚꯦꯜ 2016ꯕꯨ ꯑꯍꯥꯟꯕꯗ ꯃꯄꯨꯡ ꯐꯥꯍꯟꯕꯤꯈꯤꯕ ꯂꯝꯗꯝꯁꯤꯒꯤ ꯑꯩꯈꯣꯏꯗ ꯁ꯭ꯄꯣꯟꯁꯔ ꯇꯧꯕꯤꯈꯤꯕꯁꯤꯡ ꯑꯍꯥꯟꯕꯗ ꯑꯩ ꯏꯝꯄꯦꯛ ꯇꯤꯚꯤ ꯅ꯭ꯌꯨꯁꯀꯤ ꯈꯨꯠꯊꯥꯡꯗ ꯑꯍꯥꯟꯕꯗ ꯏꯀꯥꯏ ꯈꯨꯝꯅꯖꯔꯤ꯫ ꯑꯣꯀꯦ꯫ ꯐꯦꯁꯇꯤꯚꯦꯜ ꯑꯁꯤ ꯃꯥꯏ ꯄꯥꯛꯅꯕ ꯍꯣꯠꯅꯈꯤꯕꯁꯤ ꯑꯩꯈꯣꯏꯅ ꯁꯤꯟꯖꯔꯤꯕ ꯁꯥꯍꯤꯇ꯭ꯌ ꯊꯧꯄꯥꯡꯂꯨꯞ ꯑꯗꯨꯒ ꯄꯦꯇ꯭ꯔꯤꯌꯣꯇꯤꯛ ꯔꯥꯏꯇꯔꯁ ꯐꯣꯔꯝ ꯑꯅꯤꯅ ꯃꯦꯟ ꯑꯣꯔꯒꯅꯥꯏꯖꯔ ꯑꯣꯏꯖꯕꯅꯤ꯫ ꯑꯗꯨꯕꯨ ꯃꯁꯤꯗ ꯌꯥꯝꯅ ꯁꯄꯣꯔꯠ ꯄꯤꯕꯤꯈꯤꯕ Department of Art and Culture, Government of Manipur, ꯃꯈꯣꯏꯅ ꯁꯦꯟꯊꯪꯃꯛꯇꯤ ꯍꯧꯖꯤꯛ ꯄꯤꯕꯤꯔꯛꯇ꯭ꯔꯤ, ꯑꯗꯨꯕꯨ ꯃꯇꯝ ꯅꯨꯃꯤꯠꯇꯨꯒꯤ ꯏꯅꯣꯒ꯭ꯔꯦꯁꯟꯗ ꯑꯩꯈꯣꯏ 1 ꯂꯥꯈ ꯐꯦꯁꯇꯤꯚꯦꯜꯁꯤꯒꯤꯗꯃꯛ ꯑꯥꯔꯠ ꯑꯦꯟ ꯀꯜꯆꯔ ꯗꯤꯄꯥꯔꯠꯃꯦꯟꯗꯒꯤ ꯄꯤꯕꯤꯒꯅꯦꯅ ꯍꯥꯏꯕꯤ꯫ ꯑꯗꯨꯅ ꯗꯤꯄꯥꯔꯠꯃꯦꯟꯁꯤꯒꯤ ꯃꯔꯤ ꯂꯩꯅꯕ ꯑꯣꯊꯣꯔꯤꯇꯤꯁꯤꯡꯅ ꯑꯩꯈꯣꯏꯒꯤ ꯐꯦꯁꯇꯤꯚꯦꯜ ꯑꯁꯤꯒꯤ ꯏꯍꯥꯟ ꯍꯥꯟꯕꯗ ꯏꯝꯄꯦꯛ ꯇꯤꯚꯤꯒꯤ ꯈꯨꯠꯊꯥꯡꯗ ꯁꯣꯏꯗꯅ ꯂꯥꯎꯊꯣꯛꯄꯤꯈꯤꯕꯗꯨ ꯄꯤꯕꯤꯌꯨ ꯍꯥꯏꯕꯁꯤ ꯑꯃꯨꯛ ꯑꯍꯥꯟꯕꯗ ꯏꯝꯄꯦꯛ ꯇꯤꯚꯤꯒꯤ ꯈꯨꯠꯊꯥꯡꯗ ꯅꯣꯜꯂꯨꯛꯆꯔꯤ꯫ ꯐꯦꯁꯇꯤꯚꯦꯜꯁꯤ 2000 2013ꯗꯒꯤ ꯁꯥꯍꯤꯇ꯭ꯌ ꯊꯧꯄꯥꯡ ꯂꯨꯞꯅ ꯂꯦꯞꯇꯅ 2013, 14, 15 ꯀꯟꯇꯤꯅ꯭ꯌꯨꯁꯂꯤ 3 ꯏꯌꯔꯁꯁꯤ ꯆꯠꯊꯔꯛꯄ ꯐꯦꯁꯇꯤꯚꯦꯜ ꯑꯃꯅꯤ꯫ ꯁꯥꯍꯤꯇ꯭ꯌ ꯊꯧꯄꯥꯡ ꯂꯨꯞ ꯁꯥꯊꯣꯂꯨꯞꯀꯤ ꯃꯔꯨꯑꯣꯏꯅ ꯑꯦꯗꯚꯥꯏꯖꯔ ꯑꯣꯏꯕꯤꯔꯤꯕ, ꯐꯥꯎꯟꯗꯔꯁ ꯑꯣꯏꯕꯤꯕ ꯂꯝꯗꯝꯁꯤꯒꯤ ꯁꯛꯅꯥꯏꯔꯕ ꯑꯏꯕ ꯅꯣꯚꯦꯂꯤꯁ ꯁꯔ ꯆꯥꯟ ꯊꯤꯌꯥꯝꯅ ꯄꯨꯊꯣꯔꯛꯄ ꯐꯦꯁꯇꯤꯚꯦꯜ ꯑꯃꯒꯤ ꯄꯥꯟꯗꯝꯁꯤ ꯑꯩꯈꯣꯏ ꯍꯟꯗꯛ ꯆꯍꯤ 2016ꯁꯤꯃꯗꯤ ꯍꯦꯟꯅ ꯆꯥꯎꯕ, ꯍꯦꯟꯅ ꯃꯁꯛ ꯊꯣꯛꯄ, ꯃꯃꯥꯡꯗ ꯄꯥꯡꯊꯣꯛꯈꯤꯕ ꯐꯦꯁꯇꯤꯚꯦꯜꯁꯤꯡꯗꯨꯗꯒꯤ ꯇꯣꯞ ꯇꯣꯞꯄ ꯄ꯭ꯔꯣꯒ꯭ꯔꯥꯝ ꯈꯔ ꯍꯥꯞꯆꯤꯜꯂꯀꯥꯟꯗ ꯏꯝꯐꯥꯜ ꯂꯤꯇꯔꯦꯆꯔ ꯐꯦꯁꯇꯤꯚꯦꯜꯁꯤ ꯏꯟꯇꯔꯅꯦꯁꯅꯦꯂꯥꯏꯁ ꯂꯦꯚꯦꯜꯗ, ꯏꯟꯇꯔꯅꯦꯁꯅꯦꯜꯒꯤ ꯂꯦꯚꯦꯜꯗ ꯁꯤꯟꯕꯒꯤ ꯋꯥꯈꯜꯂꯣꯟ ꯍꯧꯔꯛꯄꯗꯒꯤ ꯑꯩꯈꯣꯏ ꯃꯆꯣꯏ ꯃꯆꯣꯏ ꯇꯥꯕ ꯂꯨꯞ ꯌꯥꯝꯕ ꯁꯥꯍꯤꯇ꯭ꯌꯒꯤ ꯂꯨꯞꯁꯦ ꯑꯦꯔꯥꯎꯟ 40 ꯂꯩꯕ ꯃꯅꯤꯄꯨꯔ ꯂꯤꯇꯔꯦꯆꯔꯒꯤ ꯑꯣꯔꯒꯅꯥꯏꯖꯦꯁꯟ ꯂꯩ ꯃꯅꯤꯄꯨꯔꯗ꯫ ꯍꯥꯏꯔꯤꯕ ꯃꯌꯥꯝꯁꯤ ꯃꯅꯨꯡꯗ ꯋꯥꯈꯜꯂꯣꯟ ꯃꯥꯟꯅꯕ ꯂꯨꯞ ꯈꯔ ꯄꯨꯟꯁꯤꯜꯂꯀꯥꯟꯗ ꯑꯩꯈꯣꯏ ꯍꯦꯟꯅ ꯄꯥꯛ ꯆꯥꯎꯅ ꯐꯦꯁꯇꯤꯚꯦꯜꯁꯤ ꯄꯥꯡꯊꯣꯛꯁꯤ ꯍꯥꯏꯗꯅ ꯃꯗꯨꯒꯤ ꯄ꯭ꯔꯄꯣꯖꯦꯜ ꯑꯃ ꯁꯥꯊꯣꯂꯨꯞꯅ ꯂꯥꯛꯄꯗꯒꯤ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯑꯩꯈꯣꯏ ꯃꯗꯨ ꯋꯥꯔꯝꯂꯤ welcome ꯇꯧꯖꯔꯀꯥꯟꯗ ꯑꯩꯈꯣꯏꯅ ꯄꯥꯟꯗꯝꯁꯤ ꯂꯨꯞ ꯃꯃꯤꯡ ꯃꯥꯟꯅꯗꯕꯒꯤ ꯋꯥꯔꯤꯅꯤ, ꯄꯥꯟꯗꯝꯗꯤ ꯑꯃꯈꯛꯇ ꯑꯣꯏꯕꯅꯤꯅ ꯏꯝꯐꯥꯜ ꯂꯤꯇꯔꯦꯆꯔ ꯐꯦꯁꯇꯤꯚꯦꯜꯁꯤ ꯍꯦꯟꯅ ꯃꯥꯏ ꯄꯥꯛꯅ ꯍꯣꯠꯅꯕꯗ ꯑꯩꯈꯣꯏ ꯄꯦꯇ꯭ꯔꯤꯌꯣꯇꯤꯛ ꯔꯥꯏꯇꯔꯁ ꯐꯣꯔꯝꯁꯨ ꯀꯣꯑꯣꯞ ꯇꯧꯔꯕꯅꯤꯅ ꯐꯣꯔꯝꯁꯤ ꯈꯛꯇ ꯅꯠꯇꯕ ꯃꯅꯤꯄꯨꯔꯗ ꯂꯩꯕ ꯇꯣꯉꯥꯟ ꯇꯣꯉꯥꯟꯕ ꯂꯤꯇꯔꯦꯔꯤ ꯑꯣꯔꯒꯅꯥꯏꯖꯦꯁꯟꯁꯤꯡꯒ ꯄꯨꯟꯅ ꯆꯠꯃꯤꯟꯅꯔꯀꯥꯟꯗ ꯑꯩꯈꯣꯏ ꯄ꯭ꯔꯣꯒ꯭ꯔꯥꯝꯁꯤ ꯄꯥꯡꯊꯣꯛꯁꯤ ꯍꯥꯏꯗꯅ ꯑꯩꯈꯣꯏ ꯂꯣꯛꯇꯥꯛꯇ ꯂꯩꯕ ꯂꯣꯛꯇꯥꯛ ꯈꯣꯔꯖꯩꯀꯣꯟ ꯑꯩꯈꯣꯏ ꯄꯥꯡꯊꯣꯛꯆꯈꯤ꯫ ꯑꯗꯣ ꯁꯥꯍꯤꯇ꯭ꯌ ꯁꯦꯕꯥ ꯁꯃꯤꯇꯤ ꯀꯛꯆꯤꯡ ꯀꯣꯂꯥꯕꯣꯔꯦꯠ ꯇꯧꯖꯈꯤ꯫ ꯑꯁꯩ ꯂꯨꯞ ꯃꯅꯤꯄꯨꯔ ꯃꯁꯤꯒ ꯑꯩꯈꯣꯏ ꯀꯣꯂꯥꯕꯣꯔꯦꯠ ꯇꯧꯖꯗꯨꯅ ꯄꯥꯡꯊꯣꯛꯈꯤ꯫ ꯁꯤꯗ ꯃꯦꯟꯂꯤ ꯑꯩꯈꯣꯏꯗ ꯁꯄꯣꯔꯠ ꯇꯧꯕꯤꯔꯛꯄꯁꯤ ꯖꯦꯅꯤꯠ ꯑꯦꯀꯥꯗꯃꯤ ꯘꯔꯤ, ꯁꯤꯒꯤ ꯁꯥꯔ ꯃꯅꯥꯎꯇꯣꯟ ꯑꯩꯈꯣꯏꯗ ꯏꯟ ꯀꯦꯁ ꯑꯣꯏꯅ 10,000 ꯑꯩꯈꯣꯏꯗ ꯐꯦꯁꯇꯤꯚꯦꯜꯁꯤꯒꯤ, 20,000 ꯐꯦꯁꯇꯤꯚꯦꯜꯁꯤꯡꯗ ꯍꯦꯜꯞ ꯇꯧꯕꯤꯔꯛꯈꯤ꯫ ꯑꯣꯖꯥ, ꯑꯗꯣ ꯃꯔꯛꯇ ꯑꯩ ꯍꯪꯖꯅꯤꯡꯉꯤꯁꯦ, ꯑꯩꯈꯣꯏꯒꯤ ꯍꯥꯏꯔꯤꯕ ꯐꯦꯁꯇꯤꯚꯦꯜ ꯍꯥꯏꯇꯥꯔꯦ, ꯏꯝꯐꯥꯜ ꯂꯤꯇꯔꯦꯆꯔ ꯐꯦꯁꯇꯤꯚꯦꯜꯁꯦ ꯑꯩꯈꯣꯏ ꯁꯨꯝ ꯌꯦꯡꯖꯕ ꯃꯇꯝꯗ ꯏꯝꯐꯥꯜ ꯈꯛꯇꯗ ꯄꯥꯡꯊꯣꯛꯄ ꯅꯠꯇꯕ, ꯇꯣꯉꯥꯟ ꯇꯣꯉꯥꯟꯕ ꯃꯐꯝꯗ ꯉꯔꯥꯡ ꯂꯣꯏꯁꯤꯟꯕ ꯅꯨꯃꯤꯠꯀꯥꯁꯦ ꯑꯩꯈꯣꯏꯒꯤ ꯋꯥꯡꯖꯤꯡꯗ ꯄꯥꯡꯊꯣꯛꯏ꯫ ꯑꯗꯣ ꯃꯃꯤꯡꯁꯤꯗꯤ ꯏꯝꯐꯥꯜ ꯂꯤꯇꯔꯦꯆꯔ ꯐꯦꯁꯇꯤꯚꯦꯜ ꯑꯣꯜꯂꯒ, ꯑꯗꯨꯒꯤ ꯃꯇꯥꯡꯁꯦ ꯍꯥꯏꯖꯒꯦ꯫ ꯏꯝꯐꯥꯜ ꯂꯤꯇꯔꯦꯆꯔ ꯐꯦꯁꯇꯤꯚꯦꯜ ꯑꯩꯅ ꯉꯁꯥꯏ ꯍꯥꯏꯖꯕꯅꯤ, ꯏꯟꯇꯔꯅꯦꯁꯅꯦꯜ ꯂꯦꯚꯦꯜꯗ ꯑꯩꯈꯣꯏꯒꯤ ꯃꯅꯤꯄꯨꯔꯒꯤ ꯀꯣꯅꯨꯡꯁꯤ ꯏꯝꯐꯥꯜ ꯑꯣꯏꯕ꯫ ꯑꯗꯨꯅ ꯏꯝꯐꯥꯜꯁꯤ ꯃꯔꯨꯑꯣꯏꯅ ꯑꯩꯈꯣꯏꯅ ꯃꯥꯂꯦꯝꯗ ꯂꯩꯕ ꯃꯤꯌꯥꯝꯁꯤꯡꯗ ꯏꯝꯐꯥꯜꯁꯦ ꯍꯥꯟꯅ ꯄꯣꯄꯨꯂꯔꯥꯏꯁ ꯑꯣꯏꯍꯟꯕ ꯑꯃ ꯌꯥꯝ ꯃꯊꯧ ꯇꯥꯕ꯫ ꯑꯗꯣ ꯐꯦꯁꯇꯤꯚꯦꯜꯁꯤꯒꯤ ꯃꯃꯤꯡꯁꯦ ꯏꯝꯐꯥꯜ ꯊꯣꯟꯕ꯫ ꯇꯧꯕꯇꯕꯨ ꯂꯣꯏꯖꯤ ꯂꯣꯌꯥꯗ ꯀꯨꯝꯊꯔꯀꯥꯟꯗ, ꯍꯥꯏꯗꯣꯛꯑꯀꯥꯟꯗ ꯃꯁꯤꯒꯤ ꯕ꯭ꯔꯥꯟꯆꯦꯁ ꯃꯌꯥꯝ, ꯄꯥꯝꯕꯤ ꯑꯃꯈꯛ ꯍꯧꯖꯕꯅꯤ, ꯃꯗꯨꯒꯤ ꯃꯁꯥ ꯃꯌꯥꯝꯁꯤꯗ ꯑꯩꯈꯣꯏ ꯆꯠꯆꯕꯅꯤ꯫ ꯃꯁꯥꯁꯤꯡꯁꯤ ꯄꯨꯟꯅ ꯇꯥꯁꯤꯜꯂꯀꯥꯟꯗ ꯐꯖꯕ ꯄꯥꯝꯕꯤ ꯑꯃ ꯑꯣꯏꯍꯜꯂꯕꯒꯤ ꯄꯥꯟꯗꯝꯗ ꯑꯩꯈꯣꯏꯅ ꯂꯣꯛꯇꯥꯛꯇ, ꯀꯛꯆꯤꯡꯗ, ꯈꯣꯡꯖꯣꯝꯗ, ꯑꯌꯥꯔꯤꯗ ꯑꯩꯈꯣꯏ ꯄꯨꯟꯁꯤꯟꯕ꯫ ꯃꯁꯤꯒꯤ ꯄꯥꯟꯗꯝꯁꯤ ꯄꯨꯟꯁꯤꯟꯕꯒꯤ ꯁꯛꯇꯝ ꯑꯃ ꯏꯝꯐꯥꯜ ꯂꯤꯇꯔꯦꯆꯔ ꯐꯦꯁꯇꯤꯚꯦꯜꯅ ꯄꯤꯔꯤꯕ ꯄꯥꯎꯖꯦꯜꯁꯤ ꯃꯆꯣꯏ ꯃꯆꯣꯏ ꯇꯥꯕ ꯋꯥꯈꯜꯁꯤꯡ ꯄꯨꯟꯁꯤꯟꯕ, ꯆꯣꯏꯅ ꯆꯣꯏꯅ ꯂꯩꯕ ꯂꯨꯞꯁꯤꯡ ꯄꯨꯟꯁꯤꯟꯕ, ꯋꯥꯈꯜꯂꯣꯟ ꯃꯥꯟꯅꯕ ꯈꯨꯟꯅꯥꯏ ꯑꯃ ꯄꯨꯔꯛꯑꯀꯥꯟꯗ ꯌꯥꯝꯅ ꯏꯪ ꯇꯞꯄ ꯁꯛꯇꯝ ꯑꯃ, ꯐꯖꯕ ꯁꯛꯇꯝ ꯑꯃ ꯁꯥꯒꯠꯅꯕꯒꯤ ꯋꯥꯈꯜꯂꯣꯟꯗ ꯄꯥꯡꯊꯣꯛꯄ ꯐꯦꯁꯇꯤꯚꯦꯜ ꯑꯃ ꯑꯣꯏꯖꯩ꯫ ꯑꯄꯨꯟꯕ ꯁꯛꯇꯝ ꯑꯃ ꯁꯥꯒꯠꯅꯕ ꯁꯤꯟꯕꯅꯤ꯫ ꯑꯗꯨꯕꯨ ꯑꯣꯖꯥ, ꯃꯇꯥꯡꯁꯤꯗ ꯑꯩꯈꯣꯏꯒꯤ ꯕꯪꯒ꯭ꯂꯥꯗꯦꯁꯀꯤ ꯑꯩꯈꯣꯏ ꯗꯦꯂꯤꯒꯦꯠ ꯇꯤꯝ ꯑꯃ ꯌꯥꯎꯕꯁꯤ, ꯃꯁꯤꯒꯤ ꯑꯣꯕꯖꯦꯛꯇꯤꯞꯁꯤꯅ ꯀꯔꯝꯕꯅꯣ? ꯑꯗꯣ ꯍꯟꯗꯛꯀꯤꯁꯤꯅ ꯏꯍꯥꯟ ꯍꯥꯟꯕ ꯑꯣꯏꯗꯣꯏꯔꯥ ꯑꯩꯈꯣꯏ ꯃꯄꯥꯟꯗꯒꯤ ꯁꯨꯃꯥꯏꯅ ꯃꯁꯤ ꯏꯝꯐꯥꯜ ꯂꯤꯇꯔꯦꯆꯔ ꯐꯦꯁꯇꯤꯚꯦꯜꯁꯤ ꯍꯧꯗꯣꯛꯄꯗꯒꯤ ꯍꯧꯅ ꯃꯄꯥꯟꯒꯤ ꯗꯦꯂꯤꯒꯦꯠꯁꯤꯡ ꯑꯗꯨꯝ ꯂꯥꯛꯈꯤ꯫ ꯕꯪꯒ꯭ꯂꯥꯗꯦꯁ ꯈꯛꯇ ꯅꯠꯇꯦ, ꯑꯗꯨꯒ ꯏꯟꯗꯤꯌꯥ ꯃꯅꯨꯡꯒꯤ ꯑꯣꯏꯅ ꯇ꯭ꯔꯤꯄꯨꯔꯥ, ꯑꯁꯥꯝ, ꯁꯤ ꯂꯣꯏꯅꯃꯛ ꯑꯩꯈꯣꯏ ꯀꯣꯚꯔ ꯇꯧꯏ꯫ ꯍꯟꯗꯛꯀꯤ ꯐꯦꯁꯇꯤꯚꯦꯜ ꯏꯅꯣꯒ꯭ꯔꯦꯁꯟ ꯅꯨꯃꯤꯠꯇ ꯑꯩꯈꯣꯏ ꯇ꯭ꯔꯤꯄꯨꯔꯥꯒꯤ ꯌꯥꯝ ꯃꯁꯛ ꯅꯥꯏꯕ ꯑꯏꯕ ꯂꯥꯡꯒꯣꯜꯖꯝ ꯑꯩꯈꯣꯏꯒꯤ ꯕꯤꯔ ꯃꯪꯒꯣꯜꯗ ꯑꯩꯈꯣꯏ ꯂꯤꯇꯔꯦꯔꯤ ꯑꯦꯋꯥꯔꯗ, ꯂꯦꯝꯖꯅꯤꯡꯉꯥꯏ ꯑꯣꯏꯕ ꯑꯦꯋꯥꯔꯗ ꯑꯃ ꯑꯩꯈꯣꯏ ꯏꯅꯣꯒ꯭ꯔꯦꯁꯟ ꯅꯨꯃꯤꯠꯇ ꯑꯩꯈꯣꯏ ꯂꯥꯟꯊꯣꯛꯈꯤ꯫ ꯇ꯭ꯔꯤꯄꯨꯔꯥꯗꯒꯤ ꯗꯦꯂꯤꯒꯦꯠ ꯃꯔꯤ, ꯇ꯭ꯔꯤꯄꯨꯔꯥ ꯌꯨꯅꯤꯚꯔꯁꯤꯇꯤꯒꯤ ꯑꯦꯁꯤꯁꯇꯦꯟ ꯄ꯭ꯔꯣꯐꯦꯁꯔ ꯌꯥꯎꯅ ꯗꯦꯂꯤꯒꯦꯠ ꯃꯔꯤ ꯑꯩꯈꯣꯏꯒꯤ ꯂꯤꯇꯔꯦꯆꯔ ꯐꯦꯁꯇꯤꯚꯦꯜꯁꯤ ꯍꯧꯗꯣꯛꯄꯗꯒꯤꯅ ꯗꯦꯠ 27 ꯐꯥꯎꯕ ꯑꯩꯈꯣꯏ ꯂꯩꯔꯝꯃꯤ꯫ 27ꯗ ꯃꯈꯣꯏ ꯑꯩꯈꯣꯏ ꯗꯤꯄꯥꯔꯠ ꯇꯧꯈꯤꯕꯅꯤ꯫ ꯑꯗꯨꯅ ꯐꯦꯁꯇꯤꯚꯦꯜꯁꯤꯗ ꯃꯄꯥꯟꯒꯤ ꯗꯦꯂꯤꯒꯦꯠ 20 ꯗꯦꯂꯤꯒꯦꯠꯁꯅꯦ ꯍꯧꯖꯤꯛ ꯑꯩꯈꯣꯏꯅ ꯐꯦꯁꯇꯤꯚꯦꯜꯁꯇ ꯄꯨꯟꯅ ꯌꯥꯎꯔꯤꯁꯦ꯫ ꯕꯪꯒ꯭ꯂꯥꯗꯦꯁꯀꯤ 16, ꯑꯗꯨꯒ ꯇ꯭ꯔꯤꯄꯨꯔꯥꯗꯒꯤ ꯃꯔꯤ꯫ ꯑꯣꯀꯦ, ꯃꯊꯪ ꯀꯣꯏꯁꯟꯁꯦ ꯑꯩ ꯑꯣꯖꯥ AK ꯁ꯭ꯌꯥꯝꯗ ꯂꯥꯛꯆꯒꯦ꯫ ꯑꯣꯖꯥ, ꯑꯩꯈꯣꯏꯒꯤ ꯀꯩꯅꯣꯁꯦ, ꯑꯩꯈꯣꯏꯒꯤ ꯂꯤꯇꯔꯦꯆꯔꯒꯤ ꯐꯦꯁꯇꯤꯚꯦꯜꯗ ꯌꯥꯎꯕ ꯂꯥꯛꯄꯅꯤꯅ ꯂꯤꯇꯔꯦꯆꯔꯒꯁꯨ ꯃꯔꯤ ꯂꯩꯅ ꯑꯣꯖꯥꯗꯤ ꯑꯏꯕ ꯑꯃꯁꯨ ꯑꯣꯏꯕꯤꯔꯤꯕꯅꯤ꯫ ꯍꯟꯗꯛꯀꯤ ꯐꯦꯁꯇꯤꯚꯦꯜꯁꯤꯗ ꯃꯔꯨꯑꯣꯏꯅ ꯎꯠꯈ꯭ꯔꯤꯕ ꯑꯩꯈꯣꯏꯒꯤ ꯂꯤꯇꯔꯦꯆꯔꯁꯤꯡ ꯍꯥꯏꯇꯥꯔꯦ, ꯃꯁꯤꯗ ꯁꯤꯖꯤꯟꯅꯈꯤꯕꯁꯤ ꯀꯔꯤ ꯀꯔꯤ ꯑꯣꯏꯗꯣꯏꯅꯣ? ꯑꯗꯨꯒ ꯕꯪꯒ꯭ꯂꯥꯗꯦꯁꯇ ꯑꯩꯈꯣꯏꯒꯤ ꯃꯅꯤꯄꯨꯔꯤ ꯂꯤꯇꯔꯦꯆꯔꯒꯤ ꯀꯩꯅꯣꯁꯤ, ꯃꯥꯒꯤ ꯁ꯭ꯇꯦꯇꯁ ꯍꯥꯏꯒꯗ꯭ꯔꯥ, ꯃꯥꯒꯤ ꯀꯩꯅꯣ ꯐꯤꯕꯝꯁꯤ, ꯀꯟꯗꯤꯁꯟ ꯍꯥꯏꯇꯥꯔꯦꯅꯦ, ꯃꯁꯤ ꯀꯔꯝꯕ ꯃꯑꯣꯡꯗ ꯂꯩꯔꯤ, ꯀꯅꯥ ꯀꯅꯥꯗꯤ ꯍꯥꯏꯔꯤꯕ ꯃꯅꯤꯄꯨꯔꯤ ꯂꯤꯇꯔꯦꯆꯔꯗ ꯁꯔꯨꯛ ꯌꯥꯕꯤꯔꯤ, ꯈꯤꯇꯪ ꯍꯥꯏꯕꯤꯌꯨ꯫ ꯍꯟꯗꯛꯀꯤ ꯏꯝꯐꯥꯜ ꯂꯤꯇꯔꯦꯆꯔ ꯐꯦꯁꯇꯤꯚꯦꯜꯁꯤꯗ ꯃꯔꯨꯑꯣꯏꯅ ꯂꯤꯇꯔꯦꯆꯔꯒꯤ ꯃꯈꯜ ꯀꯌꯥꯗꯅꯤ ꯀꯩꯅꯣ ꯇꯧꯔꯤꯁꯤ꯫ ꯏꯝꯄꯣꯔꯇꯦꯟ ꯄꯦꯄꯔ ꯀꯌꯥꯗꯪ ꯄꯨꯊꯣꯛꯅꯈꯤ꯫ ꯂꯣꯟꯌꯥꯟꯒꯤ ꯃꯊꯛꯇꯁꯨ ꯄꯦꯄꯔ ꯄꯥꯡꯊꯣꯛꯄ ꯌꯥꯎꯏ, ꯀꯛꯆꯤꯡꯗ ꯄꯥꯡꯊꯣꯛꯄ ꯃꯇꯝꯗ꯫ ꯑꯗꯨꯒ ꯁꯩꯔꯦꯡ ꯁꯩꯗꯤꯟꯕꯗꯤ ꯃꯐꯝ ꯈꯨꯗꯤꯡꯗꯁꯨ ꯄꯥꯡꯊꯣꯛꯏ꯫ ꯀꯛꯆꯤꯡꯗ ꯄꯥꯡꯊꯣꯛꯏ, ꯂꯣꯛꯇꯥꯛꯇ ꯄꯥꯡꯊꯣꯛꯏ, ꯈꯣꯡꯖꯣꯝ ꯊꯧꯔꯝꯗꯁꯨ ꯄꯥꯡꯊꯣꯛꯏ꯫ ꯁꯤꯗ ꯑꯍꯥꯟꯕ ꯑꯩꯈꯣꯏꯒꯤ ꯑꯣꯄꯅꯤꯡꯒꯤ ꯁꯦꯔꯤꯃꯣꯅꯤ ꯄ꯭ꯔꯦꯁ ꯀ꯭ꯂꯕꯇꯁꯨ ꯄꯥꯡꯊꯣꯛꯏ꯫ ꯑꯗꯣ ꯃꯁꯤ ꯄꯨꯝꯅꯃꯛꯅ ꯄꯨꯟꯁꯤꯜꯂꯦ ꯍꯥꯏꯔꯒ ꯑꯩꯈꯣꯏꯒꯤ ꯃꯅꯤꯄꯨꯔꯤ ꯂꯤꯇꯔꯦꯆꯔꯒꯤ ꯍꯧꯖꯤꯛ ꯍꯧꯖꯤꯛ ꯑꯣꯏꯔꯤꯕ ꯐꯤꯕꯝꯁꯤꯒꯤ ꯄꯤꯛꯆꯔ ꯑꯃ ꯄꯨꯊꯣꯛꯅꯕ ꯍꯣꯠꯅꯕꯅꯤ꯫ ꯑꯩꯈꯣꯏꯅ ꯃꯄꯥꯟꯗꯒꯤ ꯂꯥꯛꯏꯕ, ꯃꯔꯨꯑꯣꯏꯅ ꯕꯪꯒ꯭ꯂꯥꯗꯦꯁꯇ ꯂꯥꯛꯏꯕ ꯑꯩꯈꯣꯏꯁꯨ ꯑꯩꯈꯣꯏꯅ ꯄꯥꯝꯖꯕꯁꯨ ꯑꯗꯨꯅꯤ꯫ ꯑꯩꯈꯣꯏꯒꯤꯁꯨ ꯁꯤꯗ ꯑꯩꯈꯣꯏꯅ ꯈꯪꯕ ꯈꯔ, ꯑꯩꯈꯣꯏꯅ ꯑꯥꯗ ꯍꯣꯠꯅꯖꯕ ꯈꯔꯗꯣ ꯑꯩꯈꯣꯏ ꯄ꯭ꯔꯖꯦꯟ ꯇꯧꯅꯕ ꯍꯣꯠꯅꯖꯩ꯫ ꯕꯪꯒ꯭ꯂꯥꯗꯦꯁꯀꯤ ꯐꯤꯕꯝꯅ, ꯕꯪꯒ꯭ꯂꯥꯗꯦꯁꯇ ꯑꯩꯈꯣꯏ ꯃꯅꯤꯄꯨꯔꯤ ꯈꯨꯟꯗꯥꯔꯤꯁꯦ ꯆꯥꯎꯔꯥꯛꯅ ꯑꯩꯈꯣꯏ ꯆꯍꯤ 7 ꯈꯨꯟꯗꯥꯕꯒꯤ ꯃꯇꯝꯗꯅꯤ ꯍꯥꯏꯅꯩ꯫ ꯑꯗꯨ ꯑꯣꯏꯔꯒꯁꯨ ꯇꯁꯦꯡꯕꯗꯤ ꯑꯁꯤꯒꯤ ꯃꯃꯥꯡꯗꯒꯤ ꯃꯅꯤꯄꯨꯔꯤ ꯈꯨꯟꯗꯥꯕ ꯍꯧꯔꯕꯅꯤ꯫ ꯆꯍꯤ 300ꯔꯣꯝ ꯁꯨꯔꯦ ꯍꯥꯏꯅ ꯑꯩꯈꯣꯏꯅ ꯈꯪꯖꯩ꯫ ꯆꯍꯤ 300ꯔꯣꯝ ꯁꯨꯔꯒꯁꯨ ꯕꯪꯒ꯭ꯂꯥꯗꯦꯁꯇ ꯃꯅꯤꯄꯨꯔꯤ ꯂꯤꯇꯔꯦꯆꯔꯒꯤ ꯍꯦꯛ ꯈꯣꯏꯔꯤ ꯇꯥꯕ ꯍꯥꯏꯕ ꯇꯥꯏ, ꯑꯩꯈꯣꯏ ꯍꯦꯛ ꯊꯕꯛ ꯍꯧꯒꯠꯄꯁꯤꯗꯤ 1975ꯇ ꯍꯧꯕꯅꯤ꯫ ꯑꯁꯤ ꯃꯃꯥꯡꯗ ꯀꯅꯥ ꯀꯅꯥꯒꯨꯝꯕ ꯌꯥꯝꯅ ꯅꯥꯏꯇꯣꯝ ꯑꯣꯏꯅ ꯑꯃꯅꯤ ꯁꯩꯔꯦꯡ ꯋꯥꯔꯦꯡ ꯏꯔꯝꯕ ꯌꯥꯎꯔꯒꯁꯨ, ꯑꯗꯨ ꯐꯣꯡꯗꯣꯛꯄꯒꯤ ꯀꯩꯅꯣꯁꯤ ꯂꯩꯔꯝꯗꯕ꯫ 1975ꯁꯤꯗ ꯑꯍꯥꯟꯕ ꯑꯣꯏꯅ ꯑꯩꯈꯣꯏꯅ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯗ ꯍꯥꯏꯕ ꯁꯪꯁꯊꯥꯟ ꯑꯁꯤ ꯂꯤꯡꯈꯠꯆꯩ꯫ ꯑꯗꯨꯒꯤ ꯆꯦꯐꯣꯡ ꯑꯣꯏꯅ ꯑꯩꯈꯣꯏꯅ ꯗꯤꯄꯥꯟꯅꯤꯇꯥ ꯀꯧꯕ ꯕꯪꯒ꯭ꯂꯥ ꯑꯃꯁꯨꯡ ꯃꯩꯇꯩꯂꯣꯟ ꯂꯣꯟ ꯑꯅꯤꯗ ꯄꯨꯟꯅ ꯑꯩꯈꯣꯏꯅ ꯆꯦꯐꯣꯡ ꯑꯃ ꯄꯨꯊꯣꯛꯆꯩ꯫ ꯃꯗꯨꯅ ꯕꯪꯒ꯭ꯂꯥꯗꯦꯁꯇ ꯐꯣꯡꯕ ꯃꯅꯤꯄꯨꯔꯤ ꯁꯥꯍꯤꯇ꯭ꯌꯒꯤ ꯑꯍꯥꯟꯕ ꯆꯦꯐꯣꯡꯅꯤ꯫ ꯃꯗꯨꯒꯤ ꯃꯊꯪ ꯃꯊꯪ ꯆꯠꯊꯔꯛꯄꯅꯤ꯫ ꯆꯠꯊꯔꯛꯅ ꯉꯁꯤ ꯆꯍꯤ 45-6ꯂꯣꯝ ꯁꯨꯔꯦ꯫ ꯑꯩꯈꯣꯏꯅ 42 ꯍꯦꯜꯂꯦ ꯑꯩꯈꯣꯏꯅ ꯑꯩꯈꯣꯏꯒꯤ ꯁꯥꯍꯤꯇ꯭ꯌꯒꯤ ꯑꯩꯈꯣꯏ ꯈꯣꯡꯆꯠ ꯑꯩꯈꯣꯏꯅ ꯆꯠꯂꯛꯄꯁꯦ꯫ ꯁꯤꯒꯤ ꯃꯅꯨꯡꯁꯤꯗ ꯍꯧꯖꯤꯛ ꯇꯣꯉꯥꯟ ꯇꯣꯉꯥꯟꯕ ꯃꯦꯒꯥꯖꯤꯟ, ꯆꯦꯐꯣꯡ ꯀꯌꯥꯗ ꯄꯨꯊꯣꯛꯅꯕꯗ ꯅꯠꯇꯅ ꯂꯥꯏꯔꯤꯛ ꯑꯣꯏꯅ ꯐꯣꯡꯅꯔꯦ꯫ 1982ꯗ ꯑꯍꯥꯟꯕ ꯂꯥꯏꯔꯤꯛ ꯐꯣꯡꯉꯤ, ꯕꯪꯒ꯭ꯂꯥꯗꯦꯁꯀꯤ ꯂꯥꯏꯔꯤꯛ ꯑꯣꯏꯅ ꯐꯣꯡꯕꯗ꯫ ꯃꯗꯨ ꯁꯩꯔꯦꯡꯒꯤ ꯂꯥꯏꯔꯤꯛꯅꯤ꯫ ꯃꯗꯨ ꯑꯩꯒꯤ ꯂꯥꯏꯔꯤꯛꯅꯤ꯫ ꯑꯍꯥꯟꯕ ꯁꯩꯔꯦꯡ ꯂꯥꯏꯔꯤꯛꯁꯦ ꯕꯁꯟꯇ ꯀꯨꯟꯅꯤꯄꯥꯜꯒꯤ ꯂꯩꯔꯥꯡ ꯀꯧꯏ꯫ ꯃꯗꯨꯅ ꯑꯍꯥꯟꯕ ꯂꯥꯏꯔꯤꯛ ꯑꯣꯏꯅ ꯐꯣꯡꯕꯅꯤ꯫ ꯑꯗꯨꯒꯤ ꯃꯊꯪ ꯃꯊꯪ ꯁꯩꯔꯦꯡꯗ ꯅꯠꯇꯅ ꯋꯥꯔꯦꯡꯒꯤ ꯂꯥꯏꯔꯤꯛ ꯐꯣꯡꯅꯔꯦ, ꯋꯥꯔꯤ ꯃꯆꯥꯒꯤ ꯐꯣꯡꯅꯔꯦ, ꯅꯣꯚꯦꯜ ꯐꯣꯡꯅꯔꯦ꯫ ꯑꯁꯨꯝꯅ ꯂꯥꯏꯔꯤꯛ ꯐꯣꯡꯅꯕꯁꯤ ꯉꯁꯤ ꯐꯥꯎꯕꯗ 47ꯂꯣꯝ ꯁꯨꯔꯦ ꯑꯩꯈꯣꯏ ꯃꯅꯤꯄꯨꯔꯤ ꯂꯣꯟꯗ ꯏꯕ, ꯃꯅꯤꯄꯨꯔꯤ ꯁꯥꯍꯤꯇ꯭ꯌꯒꯤ ꯑꯣꯏꯕ ꯂꯥꯏꯔꯤꯛꯁꯦ ꯑꯩꯈꯣꯏ ꯕꯪꯒ꯭ꯂꯥꯗꯦꯁꯇ ꯐꯣꯡꯉꯤꯁꯦ꯫ ꯑꯗꯨꯒꯤ ꯄ꯭ꯔꯣꯕ꯭ꯂꯦꯝꯅ ꯑꯩꯈꯣꯏ ꯐꯣꯡꯕꯤꯅꯕ ꯑꯩꯈꯣꯏꯒꯤ ꯄꯕ꯭ꯂꯤꯁꯔꯁꯦ ꯂꯩꯇꯦ꯫ ꯑꯩꯈꯣꯏ ꯁꯥꯍꯤꯇ꯭ꯌ ꯁꯪꯁꯗ ꯐꯣꯡꯉꯤ꯫ ꯍꯧꯖꯤꯛ ꯏꯔꯤꯕ ꯑꯏꯕꯗꯨꯅ ꯃꯁꯥꯅ ꯃꯁꯥꯒꯤ ꯄꯩꯁꯥ ꯄꯨꯊꯣꯛꯆꯔꯒ ꯑꯗꯨꯝ ꯐꯣꯡꯕ ꯑꯗꯨꯃꯥꯏꯅ ꯇꯧꯏ꯫ ꯑꯗꯨ ꯅꯠꯇꯅ ꯕꯪꯒ꯭ꯂꯥꯗꯦꯁꯇ ꯂꯩꯔꯤꯕ ꯑꯩꯈꯣꯏꯗꯤ ꯁꯦꯀꯦꯟ ꯃꯗꯔ ꯂꯦꯡꯒ꯭ꯋꯦꯖ ꯑꯩꯈꯣꯏ ꯕꯦꯡꯒꯣꯂꯤꯅꯦꯅ ꯑꯩꯈꯣꯏ ꯍꯥꯏ꯫ ꯕꯪꯒ꯭ꯂꯥꯗꯦꯁꯇ ꯂꯩꯕꯅꯤꯅ, ꯕꯪꯒ꯭ꯂꯥꯗꯦꯁꯀꯤ ꯁ꯭ꯇꯦꯠ ꯂꯦꯡꯒ꯭ꯋꯦꯖꯇꯤ ꯕꯦꯡꯒꯣꯂꯤ ꯑꯣꯏꯕꯅꯤꯅ, ꯑꯩꯈꯣꯏ ꯍꯦꯛ ꯄꯣꯛꯂꯤꯉꯩꯗꯒꯤ ꯕꯦꯡꯒꯣꯂꯤꯁꯤꯗ ꯁꯨꯝ ꯍꯩꯅꯔꯛꯄ ꯇꯝꯕ, ꯀꯩꯅꯣ, ꯃꯅꯤꯄꯨꯔꯤꯗ ꯇꯝꯕꯒꯤ ꯈꯨꯗꯣꯡꯆꯥꯕꯁꯨ ꯑꯥꯗ ꯂꯩꯇꯕ꯫ ꯑꯗꯨꯅ ꯕꯦꯡꯒꯣꯂꯤꯁꯤꯅ ꯑꯩꯈꯣꯏ ꯁꯦꯀꯦꯟ ꯃꯗꯔ ꯂꯦꯡꯒ꯭ꯋꯦꯖꯅꯤ꯫ ꯑꯗꯨꯅ ꯂꯥꯏꯔꯤꯛ ꯂꯥꯏꯁꯨꯁꯨ ꯕꯦꯡꯒꯣꯂꯤꯗ ꯇꯝꯕꯅꯤ, ꯕꯦꯡꯒꯣꯂꯤꯗ ꯍꯩꯅꯕꯁꯨ ꯍꯦꯜꯂꯤ꯫ ꯑꯗꯨꯅ ꯕꯦꯡꯒꯣꯂꯤ ꯂꯣꯟꯁꯤꯒꯁꯨ ꯑꯩꯈꯣꯏ ꯁꯥꯍꯤꯇ꯭ꯌꯁꯤ ꯇꯧꯔꯤ ꯍꯥꯏꯕ꯫ ꯑꯌꯥꯝꯕ ꯑꯩꯈꯣꯏ ꯃꯅꯨꯡꯗ ꯏꯅꯔꯤꯁꯦ ꯃꯅꯤꯄꯨꯔꯤ, ꯕꯦꯡꯒꯣꯂꯤ ꯑꯅꯤꯃꯛꯇ ꯏꯕ ꯉꯥꯛꯇꯅꯤ꯫ ꯕꯦꯡꯒꯣꯂꯤꯗ ꯁꯩꯔꯦꯡ ꯋꯥꯔꯦꯡ ꯏꯔꯒꯁꯨ, ꯋꯥꯔꯦꯡ ꯏꯔꯛꯄ ꯃꯇꯥꯡꯗꯗꯤ ꯅꯠꯇ꯭ꯔꯒꯗꯤ ꯅꯣꯚꯦꯜꯒꯨꯝꯕ ꯐꯣꯡꯉꯛꯄ ꯃꯇꯥꯡꯗꯁꯨ ꯑꯩꯈꯣꯏꯅ ꯊꯤꯝ ꯑꯣꯏꯔꯤꯁꯦ ꯃꯅꯤꯄꯨꯔꯤꯅꯦ ꯍꯥꯏꯕ꯫ ꯏꯖꯕꯗꯨ ꯂꯣꯟꯗꯨ ꯕꯦꯡꯒꯣꯂꯤ ꯑꯣꯏꯖꯕꯇꯅꯤ꯫ ꯑꯩꯈꯣꯏꯅ ꯐꯣꯀꯁ ꯇꯧꯔꯤꯁꯤꯗꯤ ꯃꯅꯤꯄꯨꯔꯤ ꯀꯝꯃ꯭ꯌꯨꯅꯤꯇꯤꯁꯤꯅꯤ꯫ ꯑꯗꯨꯅ ꯑꯗꯨꯒꯨꯝꯕ ꯂꯥꯏꯔꯤꯛꯁꯨ 28 ꯁꯨꯔꯦ ꯑꯩꯈꯣꯏꯅ ꯕꯪꯒ꯭ꯂꯥꯗꯦꯁꯇ ꯐꯣꯡꯖꯔꯤꯕꯁꯦ꯫ ꯃꯅꯤꯄꯨꯔꯤ ꯏꯁꯨꯗ ꯏꯕ, ꯕꯦꯡꯒꯣꯂꯤ ꯂꯣꯟꯅ ꯏꯕ ꯇꯣꯉꯥꯟ ꯇꯣꯉꯥꯟꯕ ꯂꯥꯏꯔꯤꯛꯀꯤ ꯃꯁꯤꯡꯅꯤ꯫ ꯑꯁꯤꯅꯤ ꯆꯥꯎꯔꯥꯛꯄ ꯑꯥꯗ ꯀꯩꯅꯣ ꯇꯧꯔꯤꯁꯦ꯫ ꯑꯩꯈꯣꯏ ꯃꯅꯤꯡꯗ ꯂꯥꯏꯔꯤꯛ ꯐꯣꯡꯅꯕ ꯌꯥꯝꯅ ꯊꯋꯥꯏ ꯌꯥꯎꯅ ꯏꯕ, ꯑꯩꯗꯤ ꯂꯨꯆꯤꯡꯕ ꯑꯃ ꯑꯣꯏꯅ ꯍꯧꯗꯣꯛꯉꯩꯗꯒꯤ ꯁꯥꯍꯤꯇ꯭ꯌ ꯁꯪꯁꯠꯁꯤ ꯂꯨꯆꯤꯡꯕ ꯂꯥꯏꯔꯤꯛ ꯃꯁꯤꯡ ꯐꯣꯡꯕꯗ ꯁꯤꯅ ꯈ꯭ꯋꯥꯏꯗꯒꯤ ꯍꯦꯜꯂꯤ꯫ ꯑꯩꯗꯤ ꯂꯥꯏꯔꯤꯛ ꯃꯁꯤꯡꯁꯤ ꯃꯩꯇꯩꯂꯣꯟꯒ ꯕꯦꯡꯒꯣꯂꯤꯒ ꯄꯨꯜꯂꯒ 24ꯔꯣꯝ ꯁꯨꯔꯦ꯫ ꯑꯣꯀꯦ꯫ ꯑꯗꯣ ꯑꯣꯖꯥꯁꯨ ꯂꯩꯕꯤꯔꯤ ꯑꯩꯈꯣꯏ, ꯍꯥꯏꯗꯤ ꯄꯥꯏꯑꯣꯅꯤꯌꯔꯁꯤꯡꯒꯤ ꯃꯔꯛꯇ ꯍꯥꯏꯇꯥꯔꯦ, ꯂꯥꯏꯔꯤꯛ ꯏꯕꯗ꯫ ꯑꯗꯨꯕꯨ ꯑꯏꯕ ꯑꯃꯗꯤ ꯄꯥꯒꯗꯕ ꯔꯤꯗꯔꯁ ꯍꯥꯏꯇꯥꯔꯦ, ꯑꯄꯥꯕꯁꯤꯡꯒꯤ ꯀꯩꯅꯣꯁꯤꯗꯤ ꯀꯃꯥꯏꯅ ꯇꯧꯏ? ꯄꯥꯒꯗꯕ ꯃꯤꯁꯤꯗꯤ ꯀꯌꯥꯝ ꯂꯩꯕꯤꯔꯤ? ꯏꯔꯛꯄ ꯃꯇꯝꯗ ꯏꯗꯣꯏꯁꯤ ꯑꯣꯖꯥꯅ ꯑꯗꯨꯝ ꯕꯦꯡꯒꯣꯂꯤꯗ ꯑꯗꯨꯝ ꯏꯕꯤꯕ꯭ꯔꯥ? ꯄꯥꯒꯗꯕ ꯃꯤꯁꯤꯅ ꯀꯔꯝꯕ ꯃꯈꯜꯒꯤ ꯃꯤ ꯑꯣꯏ? ꯑꯗꯩ ꯃꯌꯥꯝꯁꯦ ꯑꯗꯨꯝ ꯄꯥꯝꯅꯕ꯭ꯔꯥ ꯑꯩꯈꯣꯏꯒꯤ ꯂꯤꯇꯔꯦꯆꯔ, ꯃꯅꯤꯄꯨꯔꯤ ꯂꯤꯇꯔꯦꯆꯔꯁꯤ ꯃꯐꯝꯗꯨꯗ ꯂꯩꯕ ꯃꯅꯤꯄꯨꯔꯤꯁꯦ? ꯑꯁꯤ ꯑꯩꯈꯣꯏ ꯈꯤꯇꯪ ꯂꯥꯏꯕꯛ ꯊꯤꯕꯒꯤ ꯃꯔꯝ ꯑꯃ ꯂꯩ꯫ ꯑꯩꯈꯣꯏꯒꯤ ꯃꯅꯤꯄꯨꯔꯤ ꯂꯣꯟꯗ ꯏꯕꯁꯦ ꯑꯩꯈꯣꯏ ꯕꯦꯡꯒꯣꯂꯤ ꯃꯌꯦꯛꯇ ꯏꯕꯅꯦꯕ, ꯑꯗ ꯏꯅꯕꯗꯤ꯫ ꯕꯦꯡꯒꯣꯂꯤ ꯃꯤ ꯂꯣꯟꯗ ꯃꯌꯦꯛꯇ ꯏꯕ ꯃꯅꯤꯄꯨꯔꯤ ꯂꯣꯟꯒꯤ ꯂꯤꯇꯔꯦꯆꯔꯁꯤ ꯄꯥꯕꯤꯅꯕ ꯃꯤꯁꯤ ꯊꯣꯏꯅ ꯂꯩꯇꯦ꯫ ꯑꯏꯕꯁꯨ ꯌꯥꯝꯅ ꯃꯁꯤꯡ ꯌꯥꯝꯗ꯭ꯔꯤ꯫ ꯑꯩꯈꯣꯏ 14, 5ꯔꯣꯝꯇꯅꯤ ꯍꯧꯖꯤꯛ ꯂꯥꯏꯔꯤꯛ ꯐꯣꯡꯅꯔꯤꯕ ꯑꯏꯕ꯫ ꯑꯣꯀꯦ꯫ ꯑꯁꯤ ꯑꯩꯈꯣꯏꯅ ꯐꯣꯡꯉꯤꯕ ꯂꯥꯏꯔꯤꯛꯁꯤꯡꯁꯤ ꯄꯥꯕꯤꯅꯕ ꯃꯤꯁꯤ ꯀꯌꯥ ꯊꯣꯛꯇꯦ꯫ ꯃꯔꯝꯗꯤ ꯑꯗ ꯂꯥꯏꯔꯤꯛ ꯂꯥꯏꯁꯨ ꯍꯩꯕ ꯂꯩꯔꯤꯕ ꯀꯥꯡꯕꯨꯁꯦ ꯑꯌꯥꯝꯕ ꯕꯦꯡꯒꯣꯂꯤ ꯂꯣꯟꯗ ꯇꯝꯅ ꯂꯥꯏꯔꯤꯛ ꯍꯩꯕꯅꯤꯅ ꯃꯅꯤꯄꯨꯔꯤ ꯂꯣꯟꯗꯣ ꯄꯥꯅꯤꯡꯕ ꯅꯠꯇ꯭ꯔꯒ ꯄꯥꯕ ꯍꯩꯕꯁꯨ ꯂꯩꯇꯦ꯫ ꯑꯗꯨꯅ ꯑꯩꯈꯣꯏꯅ ꯄ꯭ꯔꯣꯖꯦꯛ ꯈꯔ ꯂꯧꯈꯠꯂꯤ, ꯇꯣꯉꯥꯟ ꯇꯣꯉꯥꯟꯕ ꯑꯩꯈꯣꯏ ꯁ꯭ꯀꯤꯝ ꯈꯔ ꯄꯥꯏꯈꯠꯂꯤ꯫ ꯑꯩꯈꯣꯏꯅ ꯃꯍꯩꯔꯣꯏ, ꯍꯧꯖꯤꯛ ꯅꯧꯅ ꯍꯧꯒꯠꯂꯤꯕ ꯃꯍꯩꯔꯣꯏꯁꯤꯡ, ꯃꯔꯨꯑꯣꯏꯅ ꯀ꯭ꯂꯥꯁ 6ꯇꯒꯤ 12 ꯀ꯭ꯂꯥꯁ ꯐꯥꯎ ꯅꯠꯇ꯭ꯔꯒ 10 ꯐꯥꯎ, ꯑꯁꯤꯒꯤ ꯑꯉꯥꯡꯁꯤꯡꯁꯤꯕꯨ ꯑꯩꯈꯣꯏꯅ ꯇꯣꯉꯥꯟ ꯇꯣꯉꯥꯟꯅ ꯒ꯭ꯔꯨꯞ ꯈꯥꯏꯗꯣꯛꯑꯦ ꯍꯥꯏꯔꯒ, ꯃꯁꯤꯗ ꯑꯩꯈꯣꯏꯅ ꯃꯣꯏꯗ ꯃꯅꯤꯄꯨꯔꯤ ꯂꯣꯟꯅ ꯏꯕ ꯂꯥꯏꯔꯤꯛ ꯃꯆꯥ ꯃꯆꯥ ꯐꯣꯡꯉꯒ ꯃꯣꯏꯗ ꯑꯩꯈꯣꯏ ꯌꯦꯟꯊꯣꯛꯏ꯫ ꯑꯗꯨꯗ ꯁꯩꯔꯦꯡ ꯍꯥꯞꯄꯤ, ꯃꯅꯤꯄꯨꯔꯤ ꯂꯣꯟꯒꯤ ꯋꯥꯔꯦꯡ ꯍꯥꯞꯄꯤ, ꯋꯥꯔꯤ ꯃꯆꯥ ꯍꯥꯞꯄꯤ, ꯖꯦꯅꯔꯦꯜ ꯅꯣꯂꯦꯖꯀꯤ ꯏꯟꯐꯣꯔꯃꯦꯁꯟ ꯈꯔ ꯍꯥꯞꯄꯤ꯫ ꯑꯗꯨ ꯄꯨꯝꯅꯃꯛꯇꯨ ꯄꯤꯔꯒ ꯃꯣꯏꯗ ꯑꯩꯈꯣꯏꯅ ꯄꯥꯍꯜꯂꯤ꯫ ꯑꯩꯈꯣꯏꯅ ꯍꯥꯏ, ꯃꯁꯤ ꯃꯊꯛꯇ ꯑꯩꯈꯣꯏ ꯄꯔꯤꯈꯥ ꯑꯃ ꯂꯧꯒꯗꯣꯔꯤꯅꯤ꯫ ꯄꯔꯤꯈꯥꯗꯨ ꯃꯥꯏ ꯄꯥꯛꯄ ꯀꯥꯡꯕꯨꯗꯨ ꯃꯈꯣꯏꯕꯨ ꯑꯩꯈꯣꯏ ꯑꯦꯋꯥꯔꯗ ꯄꯤꯒꯅꯤ ꯍꯥꯏꯅ꯫ ꯑꯗꯨꯅ ꯆꯍꯤꯒꯤ ꯑꯣꯏꯅ ꯑꯩꯈꯣꯏ ꯖꯅꯋꯥꯔꯤ, ꯐꯦꯕ꯭ꯔꯨꯋꯥꯔꯤꯒꯨꯝꯕꯁꯤꯗ, ꯗꯤꯁꯦꯝꯕꯔꯗ ꯆꯍꯤ ꯂꯣꯏꯔꯦ, ꯖꯅꯋꯥꯔꯤ, ꯐꯦꯕ꯭ꯔꯨꯋꯥꯔꯤꯒꯨꯝꯕꯁꯤꯗ ꯑꯗꯨꯒꯤ ꯄꯔꯤꯈꯥꯗꯨ ꯑꯩꯈꯣꯏ ꯂꯧꯔꯤ꯫ ꯃꯁꯤ ꯑꯩꯈꯣꯏ ꯍꯣꯜ ꯑꯣꯚꯔ ꯕꯪꯒ꯭ꯂꯥꯗꯦꯁ ꯑꯩꯈꯣꯏ ꯃꯅꯤꯄꯨꯔꯤ ꯈꯨꯟꯗꯥꯕ ꯇꯣꯉꯥꯟ ꯇꯣꯉꯥꯟꯕ ꯃꯐꯝꯗ ꯂꯩꯕꯅꯤ꯫ ꯑꯗꯨ ꯃꯐꯝ ꯃꯐꯝꯗꯣ ꯖꯣꯟ ꯈꯥꯏꯗꯣꯛꯑ ꯄꯔꯤꯈꯥꯁꯤ ꯂꯧꯔꯤ꯫ ꯑꯗꯨꯒꯤ ꯀ꯭ꯋꯥꯂꯤꯐꯥꯏ ꯇꯧꯕ ꯃꯌꯥꯝꯁꯨ ꯄꯨꯟꯁꯤꯜꯂꯒ ꯁꯤꯂꯦꯠꯇ ꯑꯃꯨꯛ ꯄꯔꯤꯈꯥ ꯂꯧꯔꯤ꯫ ꯑꯣꯀꯦ꯫ ꯑꯗꯨꯗ ꯃꯩꯇꯩ ꯃꯌꯦꯛꯀꯤ ꯀꯣꯏꯁꯟꯁꯨ ꯍꯥꯞꯆꯤꯜꯂꯤ, ꯃꯩꯇꯩ ꯃꯌꯦꯛꯁꯨ ꯑꯗꯨꯝ ꯇꯝꯕꯤꯕ ꯌꯥꯎꯍꯜꯂꯤ ꯑꯩꯈꯣꯏꯅ꯫ ꯑꯁꯨꯝꯅ ꯍꯣꯠꯅꯕꯁꯤꯅ ꯍꯧꯖꯤꯛ ꯈꯔꯗꯤ ꯔꯤꯖꯜꯠ ꯂꯥꯛꯏ꯫ ꯑꯉꯥꯡꯁꯤꯡ ꯍꯧꯖꯤꯛ ꯀꯣꯂꯦꯖ ꯇꯝꯅꯔꯛꯄ ꯌꯥꯎꯅꯕꯁꯤꯡꯗꯨ ꯆꯍꯤ 8 ꯂꯝ ꯁꯨꯔꯦ ꯁꯤꯒꯤ ꯑꯩꯈꯣꯏꯅ ꯁ꯭ꯀꯤꯝ ꯄꯥꯏꯈꯠꯂꯛꯄꯁꯦ꯫ ꯑꯁꯤꯅ ꯍꯧꯖꯤꯛ ꯑꯉꯥꯡꯁꯤꯡꯁꯦ ꯃꯩꯇꯩ ꯂꯣꯟ ꯄꯥꯕ ꯍꯩꯔꯦ, ꯏꯕ ꯉꯝꯃꯦ, ꯄꯥꯅꯤꯡꯕꯒꯤ ꯋꯥꯈꯜ ꯃꯣꯏꯗ ꯄꯣꯛꯂꯛꯑꯦ꯫ ꯑꯣꯀꯦ꯫ ꯃꯁꯤ ꯑꯩꯈꯣꯏ ꯄꯣꯖꯤꯇꯤꯚ ꯔꯤꯖꯜꯠꯅꯦ ꯈꯜꯂꯤ꯫ ꯑꯣꯀꯦ꯫ ꯃꯗꯨꯒ ꯃꯔꯤ ꯂꯩꯅꯅ ꯈꯖꯤꯛꯇꯪ ꯄꯟꯖꯅꯤꯡꯍꯧꯕꯗꯤ, ꯍꯟꯗꯛ ꯑꯩꯈꯣꯏꯅ ꯂꯥꯛꯄꯁꯤꯗ, ꯃꯃꯥꯡ ꯊꯥꯕꯗꯁꯨ ꯈꯟꯅꯕꯅꯤ, ꯕꯪꯒ꯭ꯂꯥꯗꯦꯁꯇ ꯑꯉꯥꯡꯁꯤꯡꯁꯤ ꯃꯔꯨꯑꯣꯏꯅ ꯑꯩꯈꯣꯏ ꯇꯥꯔꯒꯦꯠꯁꯦ ꯁ꯭ꯀꯨꯜꯒꯤ ꯃꯍꯩꯔꯣꯏꯁꯤꯡꯅꯦꯕ, ꯃꯈꯣꯏꯗꯒꯤ ꯇꯝꯕ ꯍꯧꯒꯠꯂꯛꯇ꯭ꯔꯒꯗꯤ ꯌꯥꯔꯣꯏ ꯍꯥꯏꯕꯁꯦ꯫ ꯑꯗꯨꯒꯨꯝꯕ ꯄ꯭ꯔꯣꯒ꯭ꯔꯥꯝ ꯑꯃ ꯂꯧꯁꯤ ꯍꯥꯏꯅ ꯍꯟꯗꯛ ꯑꯩꯈꯣꯏ ꯄꯦꯇ꯭ꯔꯤꯌꯣꯇꯤꯛ ꯔꯥꯏꯇꯔꯁ ꯐꯣꯔꯝꯒ ꯑꯩꯈꯣꯏ ꯇꯥꯟꯅꯕ ꯑꯃ ꯂꯩ꯫ ꯂꯥꯛꯂꯤꯕ ꯐꯦꯕ꯭ꯔꯨꯋꯥꯔꯤ, ꯃꯥꯔꯆꯀꯨꯝꯕꯗ ꯑꯩꯈꯣꯏ ꯖꯣꯏꯟ ꯚꯦꯟꯆꯔꯗ ꯄꯨꯜꯂꯦ ꯍꯥꯏꯔꯒ ꯑꯩꯈꯣꯏꯅ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀ ꯄꯦꯇ꯭ꯔꯤꯌꯣꯇꯤꯛ ꯔꯥꯏꯇꯔꯁ ꯐꯣꯔꯝ ꯄꯨꯜꯂꯒ ꯕꯪꯒ꯭ꯂꯥꯗꯦꯁꯇ ꯂꯩꯔꯤꯕ ꯑꯩꯈꯣꯏ ꯃꯅꯤꯄꯨꯔꯤ ꯃꯍꯩꯔꯣꯏꯁꯤꯡ, ꯃꯈꯣꯏꯒꯤꯗꯃꯛꯇ ꯀꯔꯤꯒꯨꯝꯕ ꯄ꯭ꯔꯣꯒ꯭ꯔꯥꯝ ꯑꯃ ꯇꯧꯕ ꯌꯥꯕ꯭ꯔꯥ, ꯂꯣꯟꯕꯨ ꯅꯨꯡꯁꯤꯍꯟꯅꯕ, ꯁꯥꯍꯤꯇ꯭ꯌꯕꯨ ꯅꯨꯡꯁꯤꯍꯟꯅꯕ, ꯑꯗꯨꯒꯨꯝꯕ ꯄ꯭ꯔꯣꯒ꯭ꯔꯥꯝ ꯑꯃ ꯁꯤꯟꯁꯤ ꯍꯥꯏꯅ ꯇꯥꯟꯅꯔꯤ ꯑꯩꯈꯣꯏ꯫ ꯑꯣꯀꯦ, ꯑꯆꯧꯕ ꯄ꯭ꯔꯣꯒ꯭ꯔꯥꯝ ꯑꯃ ꯁꯤꯜꯂꯒ ꯍꯥꯏꯔꯤꯕ ꯃꯍꯩꯔꯣꯏꯁꯤꯡ ꯑꯗꯨꯒ ꯃꯅꯤꯄꯨꯔꯤ ꯂꯤꯇꯔꯦꯆꯔꯕꯨ ꯄꯥꯝꯖꯕ ꯃꯌꯥꯝꯁꯤꯕꯨ ꯄꯨꯟꯁꯤꯜꯍꯟꯅꯕꯒꯤ ꯑꯆꯧꯕ ꯄ꯭ꯔꯣꯒ꯭ꯔꯥꯝ ꯑꯃ ꯁꯤꯟꯅꯕ ꯍꯣꯠꯅꯔꯤ ꯍꯥꯏꯕꯅꯤ꯫ ꯃꯊꯪꯁꯦ ꯑꯩ ꯑꯣꯖꯥ ꯃꯟꯃꯣꯍꯟꯗ ꯂꯥꯛꯆꯒꯦ꯫ ꯑꯣꯖꯥ, ꯑꯣꯖꯥꯁꯤ ꯑꯩꯈꯣꯏ ꯐ꯭ꯔꯤꯗꯝ ꯐꯥꯏꯇꯔ ꯑꯃꯅꯤ, ꯕꯪꯒ꯭ꯂꯥꯗꯦꯁꯀꯤ ꯐ꯭ꯔꯤꯗꯝ ꯃꯨꯚꯃꯦꯟꯠꯗ ꯌꯥꯝ ꯆꯥꯎꯅ ꯁꯔꯨꯛ ꯌꯥꯕꯤꯈꯤꯕ ꯑꯣꯖꯥ ꯑꯃꯅꯤ꯫ ꯃꯗꯨꯒꯤꯗꯃꯛꯇ ꯉꯔꯥꯡꯒꯤ ꯂꯣꯏꯁꯤꯟꯕ ꯅꯨꯃꯤꯠꯀꯤ ꯊꯧꯔꯝꯁꯤꯗ ꯍꯥꯏꯕ ꯇꯥꯔꯦ, ꯏꯝꯐꯥꯜ ꯂꯤꯇꯔꯦꯆꯔ ꯐꯦꯁꯇꯤꯚꯦꯜ 2016ꯒꯤ ꯑꯔꯣꯏꯕ ꯅꯨꯃꯤꯠ ꯑꯁꯤꯗ ꯑꯣꯖꯥꯗ ꯕꯪꯒ꯭ꯂꯥꯗꯦꯁꯀꯤ ꯃꯄꯥꯔꯤ ꯑꯊꯧꯕ ꯍꯥꯏꯕꯒꯤ ꯃꯤꯡꯊꯣꯜꯁꯨ ꯑꯣꯖꯥꯗ ꯄꯤꯕꯤꯔꯦ꯫ ꯁ꯭ꯋꯥꯏ ꯃꯇꯥꯡꯁꯦ ꯑꯣꯖꯥ, ꯑꯩꯈꯣꯏꯒꯤ ꯃꯤꯡꯊꯣꯜ ꯐꯪꯕꯤꯕꯁꯤꯗ ꯑꯣꯖꯥꯗ ꯀꯔꯤ ꯋꯥꯈꯜ ꯐꯥꯎꯕꯤ? ꯑꯗꯨꯒ ꯍꯥꯏꯔꯤꯕ ꯐ꯭ꯔꯤꯗꯝ ꯃꯨꯚꯃꯦꯟꯠ ꯍꯥꯏꯇꯥꯔꯦ, ꯑꯩꯈꯣꯏꯒꯤ ꯂꯩꯕꯥꯛꯀꯤꯗꯃꯛꯇ ꯂꯥꯟ ꯊꯦꯡꯅꯈꯤꯕ ꯍꯥꯏꯇꯥꯔꯦ, ꯃꯁꯤ ꯀꯃꯥꯏꯅ ꯇꯧꯈꯤꯕꯅꯣ ꯈꯤꯇꯪ ꯍꯥꯏꯕꯤꯌꯨ꯫ 1971ꯒꯤ 25 ꯃꯥꯔꯆꯀꯤ ꯑꯍꯤꯡꯁꯤꯒ ꯋꯦꯁ ꯄꯥꯀꯤꯁꯇꯥꯟꯒꯤ ꯁꯣꯜꯖꯔꯁꯤꯡꯁꯤꯅ ꯂꯩꯔꯤꯕ ꯕꯨଦ୍ꯙꯤꯖꯤꯕꯤ, ꯑꯥꯏꯟꯖꯤꯕꯤ, ꯀꯣꯂꯦꯖꯀꯤ ꯄ꯭ꯔꯣꯐꯦꯁꯥꯔ, ꯄ꯭ꯔꯤꯟꯁꯤꯄꯥꯜꯗꯩꯅꯆꯤꯡꯅ ꯑꯐ ꯑꯐꯕ ꯗꯥꯛꯇꯔ ꯑꯆꯧꯕ ꯂꯩꯕ, ꯃꯀꯣꯛ ꯐꯕ ꯀꯥꯡꯕꯨ ꯍꯥꯏꯔꯤꯉꯩ ꯑꯍꯤꯡꯁꯤꯒ ꯃꯤ 10,000, 15,000ꯔꯣꯝ ꯍꯥꯠꯈ꯭ꯔꯦ꯫ ꯑꯣ, ꯂꯩꯕ ꯌꯥꯔꯔꯣꯏ ꯃꯑꯣꯡ ꯑꯁꯤꯅꯗꯤ꯫ ꯑꯗꯨꯅꯗꯤ ꯀꯔꯝ ꯇꯧꯕ? ꯑꯗ ꯑꯩꯈꯣꯏꯅ ꯂꯩꯔꯤꯁꯤꯒꯤ ꯕꯣꯔꯗꯔ ꯂꯥꯟꯗꯧꯔꯤꯁꯤ 1.5 ꯀꯤꯂꯣꯃꯤꯇꯔꯇꯅꯤ꯫ 1.5 ꯀꯤꯂꯣꯃꯤꯇꯔꯁꯦ ꯑꯩꯈꯣꯏ ꯂꯥꯟꯊꯣꯛꯅ ꯆꯠꯂꯁꯤ ꯍꯥꯏꯅ ꯑꯁꯇꯥ ꯈꯨꯟꯖꯥ ꯈꯨꯗꯤꯡꯒꯤ ꯑꯍꯜ ꯂꯃꯟ ꯄꯨꯝꯅꯃꯛ, ꯖꯥꯏꯇꯣꯡꯕ ꯄꯨꯝꯅꯃꯛ ꯂꯣꯏꯅ ꯍꯥꯏꯅꯔꯦ ꯍꯥꯏꯔꯒ, ꯑꯩꯈꯣꯏ ꯍꯤꯡꯅꯕ ꯐꯤ ꯑꯃꯇꯪ ꯊꯥꯅ ꯍꯨꯞꯄ ꯌꯥꯅꯕ ꯑꯗꯨꯒꯤ ꯐꯤꯕꯝꯗ ꯃꯥꯏ ꯃꯥꯏ ꯖꯍꯥ ꯃꯌꯣꯝ ꯃꯌꯣꯝ ꯂꯩꯖꯕꯗꯣ ꯑꯗꯨ ꯄꯔꯦꯡ ꯁꯥꯅ ꯄꯨꯅ ꯊꯣꯛꯅ ꯆꯠꯄ ꯑꯩꯈꯣꯏ ꯕꯣꯔꯗꯔꯗ ꯍꯧꯔꯦ꯫ ꯕꯣꯔꯗꯔ ꯇꯝꯅ? ꯕꯣꯔꯗꯔ ꯇꯥꯟꯅ ꯆꯠꯅ ꯏꯟꯗꯤꯌꯥꯗ ꯀꯥꯈꯠꯂꯦ꯫ ꯑꯣꯀꯦ, ꯏꯟꯗꯤꯌꯥꯔꯣꯝꯗ ꯂꯥꯛꯅꯕ? ꯏꯟꯗꯤꯌꯥꯗꯅꯤ ꯂꯥꯛꯏꯁꯦ꯫ ꯑꯗꯨꯅ ꯏꯟꯗꯤꯌꯥ ꯂꯥꯛꯏꯗꯨꯁꯨ ꯇ꯭ꯔꯤꯄꯨꯔꯥꯒꯤ ꯈ꯭ꯋꯥꯏ ꯃꯣꯍꯀꯨꯃꯥꯔꯗ ꯑꯣꯃꯣꯔ ꯀꯣꯂꯣꯅꯤ ꯍꯥꯏꯔꯤꯕ ꯃꯐꯝꯁꯤꯒ, ꯁꯤꯒꯤꯁꯤ ꯑꯩꯈꯣꯏꯕꯨ ꯍꯣꯜ ꯇꯧꯍꯜꯂꯦ ꯑꯍꯤꯡ ꯑꯃ ꯑꯅꯤ꯫ ꯑꯗꯨꯒ ꯃꯤ 1,500 ꯐꯥꯔꯦ꯫ ꯃꯤ 1,500 ꯐꯥꯔꯦ ꯍꯥꯏꯔꯒ ꯃꯗꯩꯗꯤ ꯑꯩꯈꯣꯏ ꯑꯣꯃꯣꯔꯄꯨꯔ ꯃꯣꯍꯀꯨꯃꯥꯔꯒꯤ ꯑꯣꯝꯄꯤꯅꯒꯔ ꯍꯥꯏꯔꯤꯕ ꯆꯤꯡꯗꯨꯒ BSFꯀꯤ ꯑꯟꯗꯔꯗ ꯑꯩꯈꯣꯏ ꯊꯥ ꯑꯃ ꯇ꯭ꯔꯦꯅꯤꯡ ꯄꯤꯔꯛꯏ꯫ ꯂꯥꯟꯁꯤ ꯑꯩꯈꯣꯏ ꯊꯥ 7.5ꯔꯣꯝ ꯁꯣꯛꯅꯩ꯫ ꯑꯣꯀꯦ, ꯊꯥ 7ꯃꯨꯛꯁꯨ꯫ ꯊꯥ 9ꯁꯦ ꯇ꯭ꯔꯦꯅꯤꯡꯗ ꯊꯥ ꯑꯃ ꯑꯣꯖꯥ ꯏꯁꯥꯃꯛꯁꯨ ꯊꯥ 9ꯃꯨꯛꯁꯨ ꯑꯗꯨꯝ ꯌꯥꯎꯔꯦꯕ꯫ ꯇ꯭ꯔꯦꯅꯤꯡꯒ ꯂꯣꯏꯅꯅꯗꯤ ꯊꯥ 9ꯅꯤ꯫ ꯑꯗꯨꯅ ꯁꯨꯝ ꯁꯣꯛꯅꯔꯕꯗ ꯀꯥꯂꯦꯡꯒꯥ ꯌꯧꯔꯝꯗ, ꯀꯥꯂꯦꯡꯒꯥ ꯍꯥꯏꯔꯤꯕ ꯃꯐꯝꯁꯤ ꯌꯥꯝꯅ ꯁꯣꯛꯅꯕ ꯃꯐꯝ ꯑꯃꯅꯤ꯫ ꯑꯁꯤꯒꯤꯁꯤꯒ ꯁꯣꯛꯅꯔꯝꯕꯗꯒꯤ ꯑꯩꯈꯣꯏ ꯈꯨꯠꯁꯨ ꯈꯨꯠꯂꯥꯏ ꯈꯤꯇꯪ ꯋꯥꯠꯂꯦ, ꯂꯧꯔꯨꯅꯕ ꯍꯥꯏꯅ ꯇꯧꯅ ꯂꯥꯛꯄꯁꯤꯒꯩꯁꯤꯒ ꯑꯃꯨꯛꯀ ꯑꯃꯨꯛ ꯑꯩꯈꯣꯏ ꯃꯤ ꯑꯍꯨꯝꯅ ꯈꯨꯠꯁꯨ ꯈꯨꯠꯂꯥꯏꯁꯦ ꯈꯤꯇꯪ ꯂꯧꯔꯦ ꯍꯥꯏꯔꯒ ꯑꯃꯨꯛꯀ ꯑꯃꯨꯛ ꯆꯪꯁꯤꯟꯕ ꯁꯣꯃꯣꯏꯁꯤꯒ, ꯑꯗꯨꯒ ꯑꯃꯨꯛ ꯄꯟꯖꯥꯕꯤꯒ ꯊꯦꯡꯅꯅ ꯑꯃꯨꯛ ꯀꯥꯞꯅꯕꯗꯨꯒ ꯑꯩ ꯏꯁꯥꯁꯦ ꯏꯟꯖꯨꯔꯤ ꯑꯣꯏ꯫ ꯑꯗꯣ ꯆꯣꯅꯥꯔꯣꯒꯥ ꯊꯥꯅꯥꯁꯤꯒꯤ ꯅꯣꯡꯃ ꯊꯥꯅꯥꯗꯨꯒꯤ OC ꯑꯃ ꯂꯩꯔꯝꯃꯤ, ꯃꯥꯕꯨ ꯐꯥꯔꯦ, ꯃꯥꯕꯨ ꯑꯥꯇꯃꯁꯃꯔꯄꯟ ꯇꯧꯍꯜꯂꯦ ꯍꯥꯏꯔꯒ, ꯑꯗꯨꯗꯒꯤꯗꯤ ꯗꯤꯁꯦꯝꯕꯔꯒꯤ ꯇꯥꯡ 15ꯗꯅꯤ ꯃꯁꯤ ꯘꯇꯅꯥꯁꯤ꯫ ꯑꯗꯨꯅ ꯇꯥꯡ 16 ꯁꯨꯕ ꯅꯨꯃꯤꯠꯇ ꯑꯩꯈꯣꯏꯒꯤ ꯚꯥꯔꯠ ꯁꯔꯀꯥꯔꯗꯒꯤ ꯕꯪꯒ꯭ꯂꯥꯗꯦꯁ ꯁꯥꯙꯤꯟ ꯑꯣꯏꯔꯦ ꯍꯥꯏꯅ꯫ ꯑꯣꯀꯦ, ꯌꯥꯝ ꯅꯨꯡꯉꯥꯏꯖꯔꯦ ꯑꯣꯖꯥꯅ ꯑꯩꯈꯣꯏꯒꯤ ꯑꯣꯖꯥ ꯀꯔꯝꯅ ꯍꯥꯏꯅ ꯍꯥꯏꯔꯤꯕ ꯂꯥꯟꯐꯝꯁꯤꯗ ꯁꯔꯨꯛ ꯌꯥꯈꯤꯕꯒꯦ ꯍꯥꯏꯕꯒꯤ ꯋꯥꯐꯝ ꯐꯣꯡꯗꯣꯛꯄꯤꯔꯦ꯫ ꯑꯗꯨꯕꯨ ꯍꯦꯟꯅ ꯀꯨꯞꯅ ꯈꯪꯖꯒꯗꯕꯗꯣ ꯑꯩꯈꯣꯏ ꯃꯇꯝ ꯂꯩꯇꯕꯅꯤꯅ ꯑꯣꯖꯥꯗꯒꯤ ꯌꯥꯝ ꯂꯧꯖꯗ꯭ꯔꯦ꯫ ꯑꯣꯟ ꯗꯦꯠ ꯅꯣꯠ, ꯕ꯭ꯔꯦꯛ ꯑꯝꯇꯪ ꯂꯧꯖꯒꯦ꯫ ꯕ꯭ꯔꯦꯛꯀꯤ ꯃꯇꯨꯡꯗ ꯑꯣꯖꯥ ꯑꯍꯨꯝꯒ ꯋꯥꯔꯤ ꯁꯥꯟꯅꯒꯗꯕ ꯋꯥꯐꯝ ꯃꯌꯥꯝ ꯂꯩꯖꯔꯤ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Admissions open. Greenwood School, Lalambung Makhong, RIMS Road. Admission is going on for classes pre-nursery to class 8. Special features: well-equipped classroom, library, and audio and visuals. Free computer classes, games and sports, dance and music, yoga. Admissions fees, monthly fees, textbooks and notebooks free for AY and BPL students. Transport facility. For more details, please contact Greenwood School, Lalambung Makhong, RIMS Road, or contact 9862284561. ꯁꯉꯥꯏ ꯐꯦꯁꯇꯤꯚꯦꯜꯗ ꯍꯥꯡꯖꯒꯗꯧꯔꯤꯕ ꯄꯦꯕꯦꯠ ꯗꯤꯖꯥꯏꯟꯁ ꯐꯣꯇꯣ ꯁ꯭ꯇꯨꯗꯤꯑꯣ, ꯅꯥꯒꯥꯃꯄꯥꯜ ꯐꯣꯒꯩꯁꯪꯕꯝ ꯂꯩꯀꯥꯏꯗꯒꯤ ꯑꯗꯣꯝꯒꯤ ꯑꯄꯥꯝꯕ ꯄꯣꯠ ꯑꯃ ꯍꯦꯛꯇ ꯂꯩꯕꯤꯗꯨꯅ ꯂꯛꯀꯤ ꯋꯤꯅꯔ ꯑꯣꯏꯕꯤꯌꯨ꯫ ꯄ꯭ꯔꯥꯏꯖꯦꯁꯁꯤꯡ ꯑꯗꯨꯗꯤ ꯃꯤꯌꯥꯝꯒꯤ ꯍꯦꯟꯅ ꯈꯨꯗꯣꯡꯆꯥꯕ ꯌꯦꯡꯖꯔꯒ ꯂꯨꯄꯥ 500 ꯑꯃꯗꯤ 1000 ꯆꯠꯄꯤꯒꯤ ꯅꯣꯠ ꯂꯧꯖꯒꯅꯤ꯫ Let's save Sangai. Come, enjoy the Sangai Fest and please do buy products from Pebet Store. Welcome back. ꯑꯗꯨ ꯌꯦꯡꯕꯤꯔꯤꯕꯁꯤ ꯃꯅꯨꯡ ꯍꯨꯠꯅ 360 degree analysis of news and events with me, ꯔꯥꯖ ꯅꯣꯡꯊꯣꯡꯕꯝ꯫ ꯍꯧꯈꯤꯕ ꯅꯕꯦꯝꯕꯔꯒꯤ ꯇꯥꯔꯤꯛ 25ꯗꯒꯤꯅ ꯉꯔꯥꯡ ꯅꯕꯦꯝꯕꯔꯒꯤ ꯇꯥꯔꯤꯛ 29 ꯐꯥꯎꯕꯗ ꯁꯥꯍꯤꯇ꯭ꯌ ꯊꯣꯛꯄꯥꯡ ꯂꯨꯞ ꯑꯃꯗꯤ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯁꯤꯟꯗꯨꯅ ꯆꯠꯊꯔꯛꯈꯤꯕ ꯏꯝꯐꯥꯜ ꯂꯤꯇꯔꯦꯆꯔ ꯐꯦꯁꯇꯤꯚꯦꯜ 2016ꯗ ꯁꯔꯨꯛ ꯌꯥꯕ ꯂꯥꯛꯈꯤꯕ ꯑꯩꯈꯣꯏꯒꯤ ꯕꯪꯒ꯭ꯂꯥꯗꯦꯁꯀꯤ ꯗꯦꯂꯤꯒꯦꯠꯁꯤꯡꯒꯤ ꯃꯔꯛꯇꯒꯤ ꯑꯩꯈꯣꯏ ꯃꯤꯑꯣꯏ ꯑꯅꯤꯈꯛ ꯉꯁꯤꯒꯤ ꯃꯅꯨꯡ ꯍꯨꯠꯅꯒꯤ ꯊꯧꯔꯝꯁꯤꯗ ꯑꯩꯈꯣꯏ ꯀꯧꯖꯔꯒ ꯋꯥꯔꯤ ꯁꯥꯟꯅꯕꯅꯤ꯫ ꯀꯔꯝ ꯍꯥꯏꯅ ꯑꯩꯈꯣꯏꯒꯤ ꯃꯅꯤꯄꯨꯔꯤꯁꯤꯡꯁꯤ ꯕꯪꯒ꯭ꯂꯥꯗꯦꯁꯇ ꯂꯩꯔꯤꯕ, ꯑꯗꯨꯒ ꯕꯪꯒ꯭ꯂꯥꯗꯦꯁꯇꯒꯤ ꯑꯩꯈꯣꯏ ꯃꯅꯤꯄꯨꯔꯤꯁꯤꯡꯅ ꯃꯅꯤꯄꯨꯔꯗ ꯂꯥꯛꯑꯒ ꯀꯔꯝ ꯍꯥꯏꯅ, ꯀꯔꯝꯕ ꯃꯈꯜꯒꯤ ꯑꯩꯈꯣꯏꯒꯤ ꯔꯤꯂꯦꯁꯟ ꯍꯥꯏꯕ ꯇꯥꯔꯦ, ꯊꯝꯕꯤꯔꯤꯒꯦ ꯍꯥꯏꯕꯁꯤꯒꯤ ꯃꯇꯥꯡ ꯈꯪꯖꯔꯝꯕꯅꯤ꯫ ꯃꯔꯨꯑꯣꯏꯅ ꯑꯩꯈꯣꯏꯒꯤ ꯁꯥꯍꯤꯇ꯭ꯌꯒꯤ ꯂꯝꯁꯤꯗ ꯌꯥꯝ ꯆꯥꯎꯕ ꯔꯤꯂꯦꯁꯟ ꯑꯃꯗꯤ ꯊꯝꯃꯤ ꯍꯥꯏꯕꯒꯤ ꯃꯃꯤ ꯑꯃꯗꯤ ꯌꯥꯝꯅ ꯆꯥꯎꯅ ꯇꯥꯔꯤ ꯍꯟꯗꯛꯀꯤ ꯂꯤꯇꯔꯦꯆꯔ ꯐꯦꯁꯇꯤꯚꯦꯜ ꯑꯁꯤꯗ꯫ ꯑꯩꯈꯣꯏ ꯑꯣꯖꯥ ꯑꯅꯤꯁꯤꯁꯨ ꯌꯥꯝ ꯐꯖꯅ ꯊꯝꯕꯤꯈ꯭ꯔꯦ꯫ ꯃꯊꯪꯁꯦ ꯑꯩ ꯑꯣꯖꯥ ꯔꯥꯀꯦꯁ ꯅꯥꯎꯔꯦꯝꯗ ꯂꯥꯛꯆꯅꯤꯡꯉꯤꯁꯦ, ꯑꯩꯈꯣꯏꯁꯤ ꯍꯦꯟꯅ ꯑꯐꯕ ꯃꯔꯤ ꯑꯃ ꯊꯝꯅꯕꯒꯤꯗꯃꯛꯇ ꯑꯆꯧꯕ ꯃꯈꯥ ꯇꯥꯕ ꯄ꯭ꯔꯣꯖꯦꯛꯁꯤꯡ ꯄꯥꯏꯈꯠꯅꯕꯒꯤ, ꯍꯥꯏꯗꯤ ꯊꯧꯔꯝꯁꯤꯡ ꯄꯥꯏꯈꯠꯅꯕꯒꯤ ꯄꯥꯟꯗꯝ ꯂꯩꯕꯤꯔꯤ ꯍꯥꯏ, ꯀꯔꯤ ꯀꯔꯤ ꯇꯧꯕꯤꯅꯤ ꯈꯟꯕꯤꯔꯤ? ꯃꯁꯤ ꯌꯥꯝꯅ ꯅꯨꯡꯉꯥꯏꯕ, ꯑꯗꯨꯒ ꯃꯅꯤꯄꯨꯔꯒꯤ, ꯃꯔꯨꯑꯣꯏꯅ ꯃꯅꯤꯄꯨꯔ ꯂꯩꯉꯥꯛꯀꯤ ꯃꯤꯠꯌꯦꯡ ꯆꯤꯡꯁꯤꯟꯖꯔꯒ ꯍꯥꯏꯕ ꯇꯥꯔꯦ, ꯕꯪꯒ꯭ꯂꯥꯗꯦꯁꯇ ꯍꯧꯖꯤꯛ ꯈꯨꯟꯗꯥꯔꯤꯕꯁꯤ ꯃꯩꯇꯩꯁꯤ ꯃꯤꯑꯣꯏ 8000ꯃꯨꯛ, ꯑꯗꯨꯒ ꯃꯤꯇꯩ ꯄꯥꯉꯜ ꯊꯥꯔꯒ ꯄꯨꯟꯅ ꯃꯤꯑꯣꯏ 20,000ꯃꯨꯛ ꯈꯨꯟꯗꯥꯕ ꯂꯩꯄꯥꯛ ꯑꯃꯅꯤ꯫ ꯍꯥꯏꯔꯤꯕ ꯂꯩꯄꯥꯛꯁꯤꯗ ꯈꯨꯟꯗꯥꯔꯤꯕ ꯃꯔꯨꯑꯣꯏꯅ ꯃꯅꯤꯄꯨꯔꯤꯁꯤꯡ ꯑꯁꯤꯒꯤ ꯄꯨꯟꯁꯤ ꯃꯍꯤꯡ, ꯃꯈꯣꯏꯒꯤ ꯀꯜꯆꯔ, ꯑꯩꯈꯣꯏꯒꯤ ꯁꯛꯇꯝ, ꯃꯈꯣꯏꯒꯤ ꯃꯤꯠꯌꯦꯡꯁꯤ ꯃꯅꯤꯄꯨꯔꯗ ꯑꯣꯏ꯫ ꯃꯅꯤꯄꯨꯔꯗ ꯑꯣꯏꯕꯅ ꯃꯔꯝ ꯑꯣꯏꯔꯀꯥꯟꯗ ꯃꯅꯤꯄꯨꯔꯒꯤ ꯄꯦꯇ꯭ꯔꯤꯌꯣꯇꯤꯛ ꯔꯥꯏꯇꯔꯁ ꯐꯣꯔꯝ, ꯃꯔꯩꯕꯥꯛ ꯅꯤꯡꯕ ꯑꯏꯕꯁꯤꯡꯒꯤ ꯂꯨꯞꯁꯤꯅ ꯑꯀꯟꯕ ꯃꯤꯠꯌꯦꯡ ꯑꯃꯈꯛ ꯕꯪꯒ꯭ꯂꯥꯗꯦꯁꯇ ꯊꯝꯖꯔꯒ, ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀ ꯆꯠꯂꯤꯕ ꯂꯥꯛꯀꯗꯕ ꯆꯍꯤ 2017ꯒꯤ ꯐꯦꯕ꯭ꯔꯨꯋꯥꯔꯤ ꯂꯥꯁ ꯋꯤꯛꯇꯒꯤꯅ ꯃꯥꯔꯆꯀꯤ ꯐꯥꯔꯁ ꯋꯤꯛ ꯐꯥꯎꯕꯒꯤ ꯃꯅꯨꯡꯗ ꯑꯆꯧꯕ ꯀꯜꯆꯔꯦꯜ ꯏꯚꯦꯟꯠ, ꯃꯔꯨꯑꯣꯏꯅ ꯑꯩꯈꯣꯏꯒꯤ ꯑꯉꯥꯡꯁꯤꯡꯗ, ꯍꯧꯔꯛꯏꯕ ꯑꯉꯥꯡꯁꯤꯡꯗ ꯐꯣꯀꯁ ꯄꯤꯕ children literary festival with cultural festival ꯑꯃ ꯅꯨꯃꯤꯠ 3ꯅꯤꯒꯨꯝꯕꯒꯤ ꯑꯩꯈꯣꯏ ꯄ꯭ꯔꯣꯒ꯭ꯔꯥꯝ ꯑꯃ ꯑꯩꯈꯣꯏꯁꯦ ꯄꯥꯡꯊꯣꯛꯅꯅꯕ ꯊꯧꯔꯥꯡ ꯇꯧꯖꯩ꯫ ꯃꯁꯤꯒꯤ ꯄꯥꯟꯗꯝꯁꯤ ꯃꯅꯤꯄꯨꯔꯤ ꯂꯣꯟ, ꯃꯅꯤꯄꯨꯔꯤ ꯀꯜꯆꯔ, ꯃꯅꯤꯄꯨꯔꯤ ꯁꯛꯇꯝ ꯉꯥꯛꯃꯤꯟꯅꯅꯕ ꯍꯣꯠꯅꯕ ꯀꯥꯟꯗ ꯑꯍꯜ ꯑꯣꯏꯔꯕ ꯃꯉꯝ ꯁꯥꯟꯗ꯭ꯔꯕ ꯑꯍꯟꯁꯤꯡꯗꯗꯤ ꯌꯥꯝꯅ ꯐꯣꯀꯁ ꯄꯤꯔꯨꯕꯒꯤ ꯃꯍꯨꯠꯇ ꯇꯨꯡꯒꯤ ꯖꯦꯅꯦꯔꯦꯁꯟ ꯑꯣꯏꯔꯛꯀꯗꯕ, ꯇꯨꯡ ꯌꯨꯝꯕꯤ ꯑꯣꯏꯔꯛꯀꯗꯕ ꯑꯉꯥꯡꯁꯤꯡꯗ ꯄꯤꯍꯧꯕꯅ ꯍꯦꯟꯅ ꯐꯕ ꯈꯣꯡꯊꯥꯡ ꯑꯣꯏꯒꯗ꯭ꯔꯅ ꯈꯟꯖꯤꯜꯂꯀꯥꯟꯗ ꯃꯔꯨꯑꯣꯏꯅ ꯑꯉꯥꯡꯁꯤꯡꯗ ꯐꯣꯀꯁ ꯄꯤꯕ ꯊꯧꯔꯝ ꯑꯃ ꯑꯩꯈꯣꯏ ꯄꯥꯡꯊꯣꯛꯅꯕ ꯋꯥꯔꯦꯞ ꯑꯁꯤ ꯂꯧꯅꯖꯕꯅꯤ꯫ ꯁꯣꯏꯗꯅ ꯄꯥꯡꯊꯣꯛꯅꯕꯒꯤ ꯊꯧꯔꯥꯡ ꯇꯧꯖꯩ꯫ ꯃꯗꯨꯒꯤ ꯄꯥꯟꯗꯝꯗꯅꯤ ꯍꯟꯗꯛꯀꯤ ꯐꯦꯁꯇꯤꯚꯦꯜꯁꯤꯗ ꯀꯜꯆꯔꯦꯜ ꯇ꯭ꯔꯨꯞ ꯑꯃ, ꯃꯤꯑꯣꯏ ꯑꯉꯥꯡ ꯇꯔꯦꯠꯅ ꯁꯥꯕ ꯀꯜꯆꯔꯦꯜ ꯇ꯭ꯔꯨꯞ ꯑꯃꯁꯨ ꯌꯥꯎꯔꯤ꯫ ꯍꯥꯏꯔꯤꯕ ꯇ꯭ꯔꯨꯞ ꯑꯁꯤ ꯉꯔꯥꯡ ꯁꯉꯥꯏ ꯐꯦꯁꯇꯤꯚꯦꯜꯒꯤ ꯑꯗꯨꯒꯨꯝꯕ ꯅꯨꯃꯤꯠ ꯑꯩꯈꯣꯏꯒꯤ 9ꯅꯤ ꯆꯟꯕ ꯍꯥꯏꯖꯕ ꯇꯥꯔꯦ꯫ ꯉꯔꯥꯡ ꯑꯁꯤꯃꯛ ꯁꯉꯥꯏꯒꯤ ꯑꯩꯈꯣꯏ ꯑꯣꯄꯟ ꯑꯣꯗꯤꯇꯣꯔꯤꯌꯝ ꯑꯗꯨꯗ ꯑꯩꯈꯣꯏꯒꯤ ꯕꯪꯒ꯭ꯂꯥꯗꯦꯁꯀꯤ ꯅꯤꯡꯇꯝꯂꯥꯟ ꯍꯥꯏꯅ ꯃꯤꯡꯊꯣꯟꯕ, ꯑꯩꯈꯣꯏꯒꯤ ꯍꯧꯖꯤꯛ ꯑꯩꯈꯣꯏꯒꯤ ꯄꯥꯕꯨꯡ ꯃꯟꯃꯣꯍꯟꯅ ꯂꯤꯕꯤꯈꯤꯕ ꯕꯪꯒ꯭ꯂꯥꯗꯦꯁꯀꯤ ꯅꯤꯡꯇꯝꯂꯥꯟꯗꯨꯗ ꯌꯨꯝꯐꯝ ꯑꯣꯏꯕ ꯖꯒꯣꯏꯒꯤ ꯊꯧꯔꯝ ꯑꯃ, ꯑꯗꯨꯒ ꯑꯩꯈꯣꯏꯒꯤ ꯕꯪꯒ꯭ꯂꯥꯗꯦꯁꯀꯤ ꯐꯣꯛ ꯖꯒꯣꯏ ꯑꯃ, ꯃꯗꯨ ꯕꯪꯒ꯭ꯂꯥꯗꯦꯁꯀꯤ ꯀꯜꯆꯔꯗ, ꯕꯪꯒ꯭ꯂꯥꯗꯦꯁꯀꯤ ꯀꯣꯁꯇ꯭ꯌꯨꯝꯗ ꯁꯥꯕ ꯉꯥꯛꯇꯅꯤ꯫ ꯍꯥꯏꯔꯤꯕ ꯖꯒꯣꯏꯁꯤꯡ ꯉꯔꯥꯡ ꯑꯅꯤꯁꯦ ꯑꯩꯈꯣꯏ ꯁꯉꯥꯏ ꯐꯦꯁꯇꯤꯚꯦꯜ ꯃꯅꯨꯡ ꯆꯟꯅ ꯑꯩꯈꯣꯏ ꯎꯠꯄ ꯐꯪꯖꯈꯤ꯫ ꯃꯁꯤꯃꯛ ꯀꯜꯆꯔꯦꯜ ꯑꯦꯛꯁꯆꯦꯟꯖ ꯇꯧꯕꯅꯤ꯫ ꯕꯪꯒ꯭ꯂꯥꯗꯦꯁꯀꯤ ꯃꯤꯌꯥꯝꯒ ꯃꯅꯤꯄꯨꯔꯤ ꯃꯤꯌꯥꯝꯒꯒꯤ ꯃꯔꯛꯇ ꯀꯜꯆꯔꯦꯜ ꯑꯦꯛꯁꯆꯦꯟꯖ ꯇꯧꯔꯀꯥꯟꯗ ꯑꯩꯈꯣꯏ ꯅꯨꯡꯁꯤꯅꯕ ꯑꯃꯒꯤ ꯁꯛꯇꯝ ꯑꯃ, ꯑꯃꯗꯤ ꯑꯍꯧꯕ ꯈꯣꯡꯊꯥꯡ ꯑꯣꯏꯅ ꯍꯥꯏꯔꯤꯕ ꯖꯒꯣꯏ ꯑꯅꯤ ꯑꯁꯤ ꯎꯠꯄ ꯐꯪꯖꯈꯤ꯫ ꯑꯗꯨꯅ ꯃꯁꯤ ꯁꯥꯟꯇꯣꯅꯥ, ꯑꯦꯜ ꯁꯥꯟꯇꯣꯅꯥ, ꯃꯥ ꯏꯟꯇꯔꯅꯦꯁꯅꯦꯜ ꯐꯤꯒꯔꯅꯤ, ꯃꯁꯥꯃꯛ ꯗꯥꯟꯁꯔꯅꯤ꯫ ꯑꯗꯨꯅ ꯃꯍꯥꯛ ꯃꯁꯥꯃꯛꯁꯨ ꯀꯜꯆꯔꯦꯜ ꯇ꯭ꯔꯨꯞꯁꯤꯗ ꯌꯥꯎꯔꯛꯏ꯫ ꯑꯗꯨꯅ ꯃꯅꯤꯄꯨꯔꯒꯤ ꯃꯤꯌꯥꯝꯅ ꯑꯩꯈꯣꯏ ꯂꯥꯛꯀꯗꯧꯕ ꯐꯦꯕ꯭ꯔꯨꯋꯥꯔꯤ, ꯃꯥꯔꯆꯇ ꯄꯥꯡꯊꯣꯛꯀꯗꯕ, ꯕꯪꯒ꯭ꯂꯥꯗꯦꯁꯇ ꯄꯥꯡꯊꯣꯛꯀꯗꯕ ꯑꯆꯧꯕ ꯑꯉꯥꯡꯁꯤꯡꯗ ꯐꯣꯀꯁ ꯄꯤꯕ ꯑꯗꯨꯒꯨꯝꯕ ꯀꯜꯆꯔꯦꯜ ꯑꯦꯟ ꯂꯤꯇꯔꯦꯔꯤ ꯐꯦꯁꯇꯤꯚꯦꯜ ꯑꯁꯤꯗ ꯂꯝꯗꯝꯁꯤ ꯃꯤꯌꯥꯝꯁꯨ ꯁꯔꯨꯛ ꯌꯥꯕꯤꯌꯨ꯫ ꯑꯗ ꯄꯨꯟꯅ ꯀꯣꯑꯣꯄꯔꯦꯁꯟ ꯄꯤꯅꯔꯒ ꯄꯥꯡꯊꯣꯛꯃꯤꯟꯅꯁꯤ ꯍꯥꯏꯕꯁꯤꯃ ꯃꯁꯤ ꯃꯅꯨꯡ ꯍꯨꯠꯅ ꯊꯧꯔꯝꯒꯤ ꯃꯅꯨꯡ ꯆꯟꯅ ꯃꯤꯌꯥꯝꯗ ꯄꯥꯎꯖꯦꯜꯁꯤ ꯄꯤꯖꯔꯤ꯫ ꯌꯥꯝ ꯅꯨꯡꯉꯥꯏꯖꯩ꯫ ꯃꯊꯪꯁꯤ ꯑꯣꯖꯥ AK ꯁꯦꯔꯥꯝꯗ ꯂꯥꯛꯆꯒꯦ꯫ ꯑꯣꯖꯥꯅ ꯉꯁꯥꯏ ꯇꯥꯛꯄꯤꯈꯤꯕꯗ ꯑꯩꯈꯣꯏꯒꯤ ꯏꯕ ꯃꯤꯒꯤ ꯃꯁꯤꯡꯁꯨ ꯌꯥꯝ ꯇꯥꯡꯉꯤ, 10, 11, 12, 15ꯃꯨꯛꯇꯅꯤ ꯂꯩꯔꯤꯁꯦ꯫ ꯑꯗꯨꯒ ꯄꯥꯒꯗꯕ ꯃꯤꯁꯨ ꯌꯥꯝ ꯂꯩꯇꯦ꯫ ꯑꯗꯨꯕꯨ ꯑꯉꯥꯡ ꯈꯔꯗꯗꯤ ꯍꯧꯖꯤꯛ ꯁ꯭ꯀꯨꯜꯒꯤ ꯂꯦꯚꯦꯜꯗ ꯑꯣꯖꯥꯅ ꯁ꯭ꯀꯤꯝ ꯄꯥꯏꯈꯠꯇꯅ ꯍꯧꯖꯤꯛ ꯈꯔꯗꯤ ꯔꯤꯖꯜꯠ ꯐꯪꯕ ꯍꯧꯔꯦꯅꯗꯤ ꯇꯥꯛꯄꯤꯔꯤ꯫ ꯑꯗꯨꯕꯨ ꯃꯔꯨꯑꯣꯏꯅ ꯍꯧꯖꯤꯛ ꯀꯔꯝ ꯍꯥꯏꯅ ꯑꯩꯈꯣꯏꯒꯤ ꯃꯅꯤꯄꯨꯔꯤ ꯍꯥꯏꯕ ꯇꯥꯔꯦ, ꯑꯩꯈꯣꯏ ꯃꯅꯤꯄꯨꯔꯗꯒꯤ ꯍꯧꯔꯛꯈꯤꯕ ꯃꯅꯤꯄꯨꯔꯤꯁꯤꯡ ꯕꯪꯒ꯭ꯂꯥꯗꯦꯁꯇ ꯂꯩꯔꯤꯕꯁꯤꯡꯁꯤ ꯃꯈꯣꯏꯒꯤ ꯂꯥꯏꯐ ꯁ꯭ꯇꯥꯏꯜ ꯍꯥꯏ ꯇꯥꯔꯦ, ꯂꯥꯏꯐ ꯁ꯭ꯇꯥꯏꯜꯁꯦ ꯐꯖꯅ ꯍꯣꯡꯂꯝꯗꯧ ꯃꯥꯜꯂꯦ꯫ ꯃꯔꯨꯑꯣꯏꯅ ꯑꯩꯈꯣꯏ ꯀꯜꯆꯔꯦꯜ ꯄꯥꯔꯠꯁꯦ ꯍꯣꯡꯈꯤꯕꯅ ꯃꯔꯝ ꯑꯣꯏꯗꯨꯅ ꯍꯧꯖꯤꯛ ꯂꯦꯡꯒ꯭ꯋꯦꯖꯁꯦ, ꯑꯩꯈꯣꯏ ꯃꯅꯤꯄꯨꯔ ꯂꯦꯡꯒ꯭ꯋꯦꯖꯁꯦ ꯏꯁꯤꯟ ꯁꯤꯖꯤꯟꯅꯔꯛꯇꯕꯗꯒꯤ ꯃꯁꯤꯒꯤ ꯁꯤꯖꯤꯟꯅꯐꯝ ꯂꯩꯔꯛꯇꯕ ꯃꯥꯜꯂꯤ꯫ ꯀꯔꯤ ꯍꯥꯏꯕꯅꯤ, ꯑꯩꯈꯣꯏꯒꯤ ꯃꯅꯤꯄꯨꯔꯤ ꯂꯦꯡꯒ꯭ꯋꯦꯖꯁꯤ ꯌꯨꯁ ꯇꯧꯕꯁꯤ ꯏꯔꯩ ꯂꯩꯇ꯭ꯔꯕ꯭ꯔꯥ? ꯌꯨꯝꯗ ꯀꯔꯤꯗ ꯃꯅꯤꯄꯨꯔꯤ ꯍꯥꯏꯒꯗ꯭ꯔꯥ, ꯃꯩꯇꯩꯂꯣꯟꯁꯤꯗ ꯋꯥꯔꯤ ꯁꯥꯟꯅꯕꯗ ꯍꯦꯟꯅ ꯊꯣꯏꯗꯣꯛꯅ ꯇꯧꯗ꯭ꯔꯕ꯭ꯔꯥ? ꯑꯗꯣ ꯑꯩꯈꯣꯏ ꯃꯅꯤꯄꯨꯔꯒꯤ ꯑꯣꯏꯕ ꯀꯔꯝ ꯀꯔꯝꯕ ꯇ꯭ꯔꯦꯗꯤꯁꯟꯁ, ꯀꯔꯝ ꯀꯔꯝꯕ ꯑꯩꯈꯣꯏ ꯀꯜꯆꯔꯦꯜꯒꯤ ꯑꯣꯏꯕ ꯄꯣꯠꯁꯛꯁꯤꯡꯗꯤ, ꯄꯣꯠꯂꯝꯁꯤꯡꯗꯤ ꯍꯧꯖꯤꯛꯁꯨ ꯑꯗꯨꯝ ꯉꯥꯛꯅ ꯆꯠꯂꯤ ꯈꯟꯕꯤꯌꯨ꯫ ꯕꯪꯒ꯭ꯂꯥꯗꯦꯁꯇ ꯂꯩꯔꯤꯕ ꯃꯅꯤꯄꯨꯔꯤ ꯑꯩꯈꯣꯏ ꯃꯤꯁꯤꯡ ꯌꯥꯝ ꯂꯤꯛꯏ꯫ ꯃꯁꯤꯃ ꯆꯥꯎꯔꯕ ꯄ꯭ꯔꯣꯕ꯭ꯂꯦꯝ ꯑꯃꯅꯤ꯫ ꯑꯗꯒꯤ ꯈꯔ ꯂꯩꯔꯤꯕꯁꯤ ꯌꯥꯝ ꯆꯣꯏꯅ ꯆꯣꯏꯅ ꯆꯣꯏꯖꯥꯏꯅ ꯇꯥꯕ ꯃꯐꯝ ꯑꯃꯗ ꯄꯨꯟꯁꯤꯟꯅ ꯂꯩꯕ ꯅꯠꯇꯦ꯫ ꯑꯗꯨꯅ ꯍꯤꯡꯕꯒꯤ ꯂꯥꯟꯐꯝꯗꯗꯤ ꯈꯔ ꯋꯥꯅ ꯊꯣꯛꯏ, ꯑꯩꯈꯣꯏ ꯂꯣꯟ ꯉꯥꯛꯄ, ꯅꯥꯠ ꯉꯥꯛꯄꯒꯤ ꯃꯇꯥꯡꯁꯤ ꯂꯥꯛꯄꯗ꯫ ꯑꯗꯨꯕꯨ ꯂꯥꯏꯕꯛ ꯐꯕꯗꯤ ꯉꯁꯥꯏꯒꯤ ꯑꯩꯈꯣꯏꯒꯤ ꯑꯍꯜ ꯂꯃꯟꯁꯤꯡꯁꯤꯅ ꯏꯃꯥ ꯂꯣꯟꯁꯤꯗꯤ ꯀꯥꯎꯔꯝꯗꯦ꯫ ꯉꯁꯤ ꯃ꯭ꯌꯥꯟꯃꯥꯔꯗ ꯊꯣꯛꯏꯕ ꯂꯥꯏꯕꯛ ꯊꯤꯕ ꯊꯧꯗꯣꯛꯁꯤꯗ ꯑꯩꯈꯣꯏ ꯊꯣꯛꯑꯝꯗꯦ꯫ ꯑꯩꯈꯣꯏ ꯂꯣꯟꯁꯤꯗꯤ ꯏꯃꯨꯡ ꯃꯅꯨꯡꯗ ꯉꯥꯡꯅꯕ ꯂꯣꯟ ꯑꯣꯏꯔꯒꯁꯨ ꯍꯤꯡꯗꯨꯅꯗꯤ ꯂꯩꯔꯝꯃꯦ꯫ ꯑꯗꯨꯃꯛꯄꯨ ꯑꯩꯈꯣꯏ ꯃꯅꯨꯡꯗ ꯉꯁꯥꯏ ꯅꯧꯅ ꯍꯧꯅꯔꯤꯕ ꯖꯦꯅꯦꯔꯦꯁꯟꯁꯤꯡꯁꯦ, ꯃꯔꯨꯑꯣꯏꯅ ꯑꯩꯈꯣꯏꯒꯤ ꯃꯩꯇꯩ ꯈꯨꯜꯂꯛꯇ ꯂꯩꯇꯅ ꯈꯔ ꯇꯣꯞꯇꯛ ꯂꯩꯕ ꯕꯦꯡꯒꯣꯂꯤ ꯑꯦꯟꯚꯥꯏꯔꯟꯃꯦꯟꯇ ꯂꯩꯕ ꯆꯥꯎꯕ ꯑꯉꯥꯡꯁꯤꯡꯗꯨꯗꯤ ꯃꯩꯇꯩꯂꯣꯟ ꯊꯣꯛꯇꯕ ꯌꯥꯎꯅꯔꯛꯑꯦ꯫ ꯑꯗꯨꯒꯨꯝꯕ ꯁꯤꯆꯨꯋꯦꯁꯟ ꯑꯃꯗꯅꯤ ꯑꯩꯈꯣꯏꯅ 1975ꯇ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯊꯥꯟ ꯂꯤꯡꯈꯠꯈꯤꯕ꯫ ꯑꯩꯈꯣꯏ ꯂꯣꯟ ꯉꯥꯛꯇꯕ ꯌꯥꯗꯦ, ꯁꯥꯍꯤꯇ꯭ꯌ ꯅꯥꯠ ꯉꯥꯛꯇꯕ ꯌꯥꯗꯦ ꯍꯥꯏꯕꯒꯤ ꯋꯥꯈꯜ ꯑꯃꯗꯒꯤ ꯑꯩꯈꯣꯏꯅ ꯁꯪꯁꯊꯥꯟꯁꯤ ꯂꯤꯡꯈꯠꯈꯤꯕꯅꯤ꯫ ꯑꯩꯈꯣꯏꯒꯤ ꯊꯧꯔꯥꯡꯒꯤ ꯉꯁꯤ ꯆꯍꯤ 42 ꯔꯣꯝ ꯑꯩꯈꯣꯏ ꯍꯣꯠꯅꯔꯛꯄꯒꯤ ꯃꯍꯩ ꯌꯥꯅ ꯍꯧꯖꯤꯛ ꯑꯩꯈꯣꯏ ꯃꯅꯤꯄꯨꯔꯤ ꯂꯣꯟꯁꯦ ꯍꯤꯡꯍꯟꯁꯤ ꯍꯥꯏꯕꯒꯤ ꯋꯥꯈꯜ ꯂꯥꯛꯅꯔꯦ꯫ ꯉꯁꯥꯏ ꯂꯣꯟ ꯉꯥꯡꯕ ꯍꯥꯟꯅꯗꯤ ꯃꯄꯥꯟ ꯊꯣꯛꯑꯒ ꯕꯦꯡꯒꯣꯂꯤꯁꯤꯡ ꯃꯃꯥꯡꯗ ꯃꯩꯇꯩꯂꯣꯟꯅ ꯏꯃꯥꯂꯣꯟꯅ ꯋꯥ ꯉꯥꯡꯅꯕꯁꯤ ꯃꯩꯇꯩ ꯃꯁꯦꯟ ꯏꯀꯥꯏꯅꯩ ꯍꯥꯏꯅ ꯈꯟꯅꯔꯝꯕ ꯋꯥꯈꯜ ꯑꯃ ꯂꯩꯔꯝꯃꯤ꯫ ꯍꯧꯖꯤꯛ ꯑꯗꯨ ꯀꯣꯛꯑꯦ꯫ ꯑꯩꯈꯣꯏ ꯏꯃꯥꯂꯣꯟꯅ ꯉꯥꯡꯒꯗꯕꯅꯤ, ꯉꯥꯡꯗꯕ ꯌꯥꯗꯦ ꯍꯥꯏꯅ ꯏꯃꯥꯂꯣꯟ ꯍꯩꯇꯦ ꯍꯥꯏꯕ ꯃꯤꯗꯨ, ꯉꯥꯡꯗꯕ ꯃꯤꯗꯨ ꯏꯀꯥꯏꯅꯔꯦ꯫ ꯑꯗꯨꯒꯨꯝꯕ ꯐꯤꯂꯤꯡ ꯑꯃꯗꯤ ꯂꯥꯛꯑꯦ꯫ ꯃꯁꯤ ꯌꯥꯝ ꯄꯣꯖꯤꯇꯤꯚ ꯔꯤꯖꯜꯠ ꯑꯃꯅꯦ ꯍꯥꯏꯅ ꯂꯧꯖꯩ꯫ ꯅꯥꯠꯀꯤ ꯃꯇꯥꯡꯗ ꯂꯥꯛꯑꯒ, ꯑꯗ ꯑꯩꯈꯣꯏ ꯁꯪꯁꯀ꯭ꯔꯤꯇꯤꯒꯤ ꯁꯔꯨꯛ ꯈꯔꯗꯤ ꯑꯩꯈꯣꯏ ꯉꯥꯛꯏ꯫ ꯑꯩꯈꯣꯏ ꯙꯔꯃꯒ ꯃꯔꯤ ꯂꯩꯅꯕ ꯅꯥꯠꯁꯤꯡ, ꯃꯔꯨꯑꯣꯏꯅ ꯑꯩꯈꯣꯏ ꯁꯪꯀꯤꯔꯇꯟ, ꯃꯁꯤ ꯐꯖꯅ ꯌꯥꯝꯅ ꯉꯥꯛꯅ ꯆꯠꯂꯤ꯫ ꯃꯁꯤꯡꯕꯨꯗꯤ ꯍꯟꯊꯔꯛꯑꯦ, ꯑꯩꯈꯣꯏ ꯄꯨꯡ ꯌꯩꯕ ꯏꯁꯩ ꯑꯣꯖꯥꯁꯤꯡ ꯌꯥꯝ ꯁꯤꯜꯂꯛꯇ꯭ꯔꯦ꯫ ꯑꯗꯨꯃꯛꯄꯨ ꯍꯧꯖꯤꯛ ꯐꯥꯎꯅ ꯉꯥꯛꯅ ꯆꯠꯂꯤ ꯃꯁꯤ꯫ ꯑꯩꯈꯣꯏ ꯂꯥꯏ ꯍꯔꯥꯎꯕꯁꯤ ꯇꯣꯏꯅ ꯄꯥꯡꯊꯣꯛꯇꯦ, ꯑꯗꯨꯕꯨ ꯃꯔꯛ ꯃꯔꯛꯇꯗꯤ ꯍꯦꯛ ꯍꯦꯛ ꯄꯥꯡꯊꯣꯛꯏ꯫ ꯊꯥꯕꯜ ꯆꯣꯡꯕꯒꯤ ꯊꯧꯔꯝꯒꯁꯤ ꯇꯧꯔꯤ, ꯀꯥꯡ ꯁꯥꯟꯅꯕ ꯂꯩꯔꯤ꯫ ꯑꯩꯈꯣꯏ ꯆꯍꯤꯒꯤ ꯍꯧꯖꯤꯛ ꯍꯧꯈꯤꯕ ꯆꯍꯤ 10ꯔꯣꯝ ꯁꯨꯔꯦ ꯑꯩꯈꯣꯏꯅ ꯃꯩꯇꯩ ꯆꯩꯔꯥꯎꯕꯒꯤ ꯊꯧꯔꯝ ꯍꯥꯏꯅ ꯑꯃ ꯄꯥꯡꯊꯣꯛꯄ꯫ ꯃꯩꯇꯩ ꯆꯩꯔꯥꯎꯕꯒꯤ ꯊꯧꯔꯝꯁꯤꯗ ꯑꯩꯈꯣꯏ ꯃꯩꯇꯩꯒꯤ ꯑꯣꯏꯕ ꯅꯥꯠꯀꯤ ꯊꯧꯔꯝꯁꯤꯡꯁꯦ ꯂꯣꯏ ꯄꯥꯡꯊꯣꯛꯏ꯫ ꯀꯥꯡ ꯁꯥꯟꯅꯩ, ꯀꯥꯡ ꯀꯝꯄꯤꯇꯤꯁꯟ ꯇꯧꯔꯤ, ꯂꯤꯀꯣꯟ ꯀꯝꯄꯤꯇꯤꯁꯟ ꯇꯧꯍꯜꯂꯤ꯫ ꯑꯗꯨꯒ ꯂꯣꯏꯅ ꯂꯣꯏꯅꯅ ꯑꯩꯈꯣꯏ ꯊꯥꯕꯜ ꯆꯣꯡꯕꯒꯤ ꯑꯥꯏꯇꯦꯝꯁꯦ ꯑꯩꯈꯣꯏ ꯌꯥꯝ ꯆꯥꯎꯔꯕ ꯑꯥꯏꯇꯦꯝꯅꯤ꯫ ꯑꯗꯨꯒꯤ ꯅꯨꯃꯤꯠꯁꯤꯗ ꯅꯍꯥꯔꯣꯟꯁꯤꯡ, ꯃꯔꯨꯑꯣꯏꯅ ꯄꯥꯈꯪ ꯂꯩꯁꯥꯕꯤꯁꯤꯡꯁꯤ ꯊꯥꯕꯜ ꯆꯣꯡꯕ ꯌꯥꯎꯒꯅꯤ ꯍꯥꯏꯕꯒꯤ ꯋꯥꯈꯜ ꯑꯃꯗ ꯀꯩꯅꯣ ꯅꯨꯡꯉꯥꯏꯅ ꯂꯩꯕꯅꯦꯕ꯫ ꯑꯁꯨꯃꯥꯏꯅ ꯇꯧꯅ ꯑꯩꯈꯣꯏ ꯅꯥꯠ ꯉꯥꯛꯄꯒꯤ ꯊꯧꯔꯝꯁꯤ ꯑꯩꯈꯣꯏ ꯄꯥꯡꯊꯣꯛꯏ꯫ ꯑꯩꯈꯣꯏ ꯍꯦꯛ ꯂꯨꯔꯤꯁꯦ ꯑꯩꯈꯣꯏ ꯂꯣꯟꯒꯤ ꯃꯇꯥꯡꯁꯤꯅꯤ꯫ ꯂꯣꯟ ꯁꯤꯊꯔꯛꯄꯁꯦ꯫ ꯂꯣꯟ ꯁꯤꯊꯔꯛꯄꯁꯤ ꯀꯩꯁꯨ ꯍꯧꯖꯤꯛ ꯄ꯭ꯔꯣꯕ꯭ꯂꯦꯝ ꯑꯃꯒ ꯂꯥꯛꯏꯁꯤꯅ ꯃꯅꯤꯄꯨꯔꯗ ꯍꯧꯖꯤꯛ ꯃꯩꯇꯩ ꯃꯌꯦꯛ ꯆꯠꯅꯔꯛꯑꯦ꯫ ꯃꯩꯇꯩ ꯃꯌꯦꯛꯁꯤ ꯃꯅꯤꯄꯨꯔꯗ ꯉꯁꯤ ꯆꯍꯤ 10, 15 ꯃꯇꯨꯡꯗ ꯄꯨꯡꯆꯠ ꯆꯠꯅꯈ꯭ꯔꯅꯤ ꯍꯥꯏꯅ ꯑꯩꯈꯣꯏ ꯈꯜꯂꯦ꯫ ꯕꯦꯡꯒꯣꯂꯤ ꯃꯌꯦꯛꯁꯤ ꯂꯧꯊꯣꯛꯈ꯭ꯔꯅꯤ, ꯃꯩꯇꯩ ꯃꯌꯦꯛꯅ ꯁꯤꯟꯈ꯭ꯔꯅꯤ ꯍꯥꯏꯕ꯫ ꯑꯗꯨꯒꯨꯝꯕ ꯇꯥꯟꯖꯥ ꯑꯃ ꯂꯥꯛꯄꯗꯗꯤ ꯑꯩꯈꯣꯏ ꯃꯄꯥꯟꯗ ꯂꯩꯔꯤꯕ ꯃꯅꯤꯄꯨꯔꯤꯁꯤꯡ ꯑꯩꯈꯣꯏꯒ ꯃꯅꯤꯄꯨꯔꯒꯤ ꯃꯦꯟ ꯁ꯭ꯇ꯭ꯔꯤꯝ ꯈꯤꯇꯪ ꯀꯥꯟꯅꯔꯛꯀꯗ꯭ꯔꯥ ꯁꯤꯅꯤ ꯑꯩꯈꯣꯏꯅ ꯀꯤꯔꯤꯁꯦ꯫ ꯃꯩꯇꯩ ꯃꯌꯦꯛꯇꯨ ꯈꯪꯗ꯭ꯔꯗꯤ ꯑꯩꯈꯣꯏꯅ ꯏꯕ ꯂꯥꯏꯔꯤꯛꯇꯨ ꯁꯣꯝꯗ ꯄꯥꯕ ꯌꯥꯔꯔꯣꯏ, ꯁꯣꯝꯗ ꯏꯕ ꯂꯥꯏꯔꯤꯛꯇꯨ ꯑꯩꯈꯣꯏ ꯄꯥꯕ ꯉꯝꯃꯔꯣꯏ꯫ ꯑꯗꯨꯒꯨꯝꯕ ꯋꯥꯈꯜ ꯑꯃꯗꯒꯤ ꯑꯩꯈꯣꯏꯅ ꯕꯪꯒ꯭ꯂꯥꯗꯦꯁ ꯃꯅꯤꯄꯨꯔꯤ ꯁꯥꯍꯤꯇ꯭ꯌ ꯑꯦꯁꯣꯁꯤꯌꯦꯁꯟ, Manipuri Language Research and Development Organisation ꯍꯥꯏꯅ ꯑꯃ ꯂꯤꯡꯈꯠꯆꯔꯦ ꯑꯩꯈꯣꯏꯅ꯫ ꯑꯗꯨꯒꯤ ꯀꯩꯅꯣ ꯑꯣꯏꯅ, ꯃꯔꯨ ꯑꯣꯏꯅ ꯑꯗꯨꯅ ꯑꯩꯈꯣꯏ ꯂꯣꯟ ꯉꯥꯛꯄ, ꯃꯌꯦꯛ ꯇꯝꯕꯤꯕꯒꯤ ꯊꯧꯔꯝꯁꯦ꯫ ꯑꯩꯈꯣꯏ ꯃꯌꯦꯛ ꯇꯝꯕꯤꯕꯒꯤ ꯃꯩꯇꯩ ꯃꯌꯦꯛ ꯃꯄꯤ ꯍꯥꯏꯕ ꯂꯥꯏꯔꯤꯛ ꯑꯃ ꯐꯣꯡꯖꯔꯦ꯫ ꯑꯗꯨꯒꯤ ꯂꯥꯏꯔꯤꯛꯇꯨꯒ ꯇꯧꯅ ꯑꯩꯈꯣꯏꯅ ꯁ꯭ꯀꯨꯜ ꯇꯣꯉꯥꯟ ꯇꯣꯉꯥꯟꯕ ꯃꯐꯝꯗ ꯁ꯭ꯀꯨꯜ ꯇꯔꯦꯠ ꯈꯛ ꯍꯥꯡꯖꯔꯦ ꯑꯩꯈꯣꯏꯅ꯫ ꯁ꯭ꯀꯨꯜ ꯍꯥꯏꯁꯦ ꯔꯤꯒꯨꯂꯔ ꯁ꯭ꯀꯨꯜ ꯅꯠꯇꯕ, ꯑꯩꯈꯣꯏ ꯐ꯭ꯔꯥꯏꯗꯦꯁꯦ ꯑꯩꯈꯣꯏ ꯑꯗꯒꯤꯗꯤ ꯋꯤꯛꯂꯤ ꯍꯣꯂꯤꯗꯦꯅꯤ꯫ ꯑꯗꯨ ꯅꯨꯃꯤꯠꯁꯤꯗ ꯑꯩꯈꯣꯏꯅ ꯑꯉꯥꯡꯁꯤꯡ ꯈꯣꯝꯖꯤꯜꯂꯒ ꯃꯩꯇꯩ ꯃꯌꯦꯛꯇꯨ ꯇꯝꯕꯤꯕ꯫ ꯑꯣꯀꯦ, ꯁ꯭ꯄꯦꯁꯦꯜ ꯀ꯭ꯂꯥꯁ ꯑꯣꯏꯅ꯫ ꯁ꯭ꯄꯦꯁꯦꯜ ꯀ꯭ꯂꯥꯁ ꯑꯣꯏꯅ꯫ ꯑꯗꯨꯝ ꯇꯧꯅ ꯍꯧꯖꯤꯛ ꯃꯩꯇꯩ ꯃꯌꯦꯛꯁꯦ ꯈꯔ ꯈꯔꯗꯤ ꯍꯩꯅꯔꯦ꯫ ꯍꯧꯖꯤꯛ ꯑꯩꯈꯣꯏꯅ ꯌꯥꯝ ꯆꯥꯎꯕ ꯑꯩꯈꯣꯏꯅ ꯀꯩꯅꯣꯃ ꯊꯝꯃꯤꯁꯤꯅ ꯒꯚꯔꯟꯃꯦꯟꯠꯗ ꯑꯩꯈꯣꯏꯅ ꯀ꯭ꯂꯦꯝ ꯑꯃ ꯇꯧꯔꯤ ꯍꯥꯏꯕ꯫ ꯑꯗ ꯑꯩꯈꯣꯏ ꯑꯄꯤꯛꯄ ꯐꯨꯔꯨꯞ ꯃꯆꯥ ꯃꯆꯥ ꯃꯌꯥꯝꯁꯦ, ꯑꯗꯗꯤ ꯕꯦꯡꯒꯣꯂꯤ ꯅꯠꯇꯕ ꯂꯣꯟ ꯑꯃꯠꯇ ꯒꯚꯔꯟꯃꯦꯟꯠ ꯔꯤꯀꯣꯒꯅꯤꯁꯟ ꯂꯩꯇꯦ꯫ ꯑꯩꯈꯣꯏ ꯃꯅꯤꯄꯨꯔꯤꯒꯤ ꯋꯥꯇ ꯅꯠꯇꯦ, ꯑꯇꯣꯞꯄ ꯂꯣꯟꯁꯨ ꯅꯨꯡꯉꯥꯏ꯫ ꯔꯤꯀꯣꯒꯅꯤꯁꯟ ꯂꯩꯇꯦ, ꯑꯥꯗ ꯂꯥꯏꯔꯤꯛ ꯇꯝꯕꯒꯤ ꯈꯨꯗꯣꯡꯆꯥꯕ ꯂꯩꯇꯦ꯫ ꯑꯗꯣ ꯑꯩꯈꯣꯏꯅ ꯐꯨꯔꯨꯞ ꯃꯆꯥ ꯃꯆꯥ ꯃꯌꯥꯝ ꯄꯨꯟꯁꯤꯜꯂꯦ, ꯑꯩꯈꯣꯏꯅ ꯀ꯭ꯂꯦꯝ ꯑꯃ ꯊꯝꯃꯦꯕ, ꯁꯔꯀꯥꯔ ꯗꯥꯕꯤ ꯑꯃ ꯇꯥꯜꯂꯤꯕ꯫ ꯑꯩꯈꯣꯏꯅ ꯍꯥꯏꯖꯔꯤꯁꯦ ꯑꯩꯈꯣꯏ ꯏꯃꯥ ꯑꯉꯥꯡꯁꯤꯡꯁꯦ ꯏꯃꯥ ꯂꯣꯟꯗ ꯂꯥꯏꯔꯤꯛ ꯇꯝꯕꯒꯤ ꯈꯨꯗꯣꯡꯆꯥꯕ ꯄꯤꯕꯤꯌꯨ ꯍꯥꯏꯅ꯫ ꯃꯁꯤ 2010ꯗ ꯍꯧꯖꯤꯛ ꯂꯩꯔꯤꯕ ꯁꯔꯀꯥꯔꯁꯤꯅ ꯃꯣꯏꯅ ꯂꯥꯛꯑ ꯃꯇꯨꯡꯗ ꯏꯗꯨꯀꯦꯁꯟ ꯄꯣꯂꯤꯁꯤ ꯑꯃ ꯁꯦꯝꯈ꯭ꯔꯦ꯫ ꯑꯗꯨꯒ ꯃꯣꯏ ꯑꯣꯟ ꯄ꯭ꯔꯤꯟꯁꯤꯄꯜ ꯃꯁꯤ ꯄꯤꯒꯅꯤ ꯍꯥꯏꯕꯒꯤ ꯑꯌꯥꯕ ꯑꯃ ꯐꯣꯡꯗꯣꯛꯈ꯭ꯔꯦ꯫ ꯑꯗꯨꯒꯤ ꯃꯇꯨꯡ ꯏꯟꯅ 2012ꯇꯒꯤ ꯅꯦꯁꯅꯦꯜ ꯀꯃꯤꯇꯤ ꯑꯃ ꯁꯦꯝꯃꯦ ꯍꯥꯏꯔꯒ ꯑꯗꯨꯒꯤ ꯊꯕꯛꯁꯦ ꯄꯥꯏꯈꯠꯄ ꯍꯧꯔꯦ꯫ ꯑꯩꯁꯨ ꯑꯗꯨꯒꯤ ꯊꯧꯔꯥꯡꯗꯨꯗ ꯌꯥꯎꯖꯩ꯫ ꯄꯥꯏꯈꯠꯂꯒ ꯃꯈꯣꯏꯅ ꯍꯧꯖꯤꯛ ꯀꯩꯅꯣ ꯇꯧꯔꯤꯁꯦ, ꯑꯃꯨꯛꯇꯗ ꯂꯣꯟ ꯂꯩꯔꯤꯕ 45 ꯀꯝꯃ꯭ꯌꯨꯅꯤꯇꯤ ꯂꯩ ꯕꯪꯒ꯭ꯂꯥꯗꯦꯁꯀꯤ ꯇꯣꯉꯥꯟ ꯇꯣꯉꯥꯟꯕ ꯐꯨꯔꯨꯞ ꯃꯆꯥꯁꯦ꯫ ꯃꯆꯥ ꯃꯆꯥꯁꯦ꯫ ꯃꯆꯥ ꯃꯆꯥꯁꯦ꯫ ꯃꯣꯏꯒꯤ ꯂꯣꯟ ꯄꯨꯝꯅꯃꯛꯁꯦ ꯑꯃꯨꯛꯇ ꯂꯧꯈꯠꯄꯗꯤ ꯉꯝꯃꯣꯏ ꯍꯥꯏꯕꯗꯒꯤ ꯇꯣꯉꯥꯟ ꯇꯣꯉꯥꯟꯕ ꯑꯩꯈꯣꯏ ꯈꯤꯇꯪ ꯃꯤꯁꯤꯡ ꯌꯥꯝꯕ ꯀꯝꯃ꯭ꯌꯨꯅꯤꯇꯤ ꯍꯥꯏꯕ ꯇꯥꯔꯦ, ꯈꯔ ꯆꯥꯎꯕ ꯐꯨꯔꯨꯞꯁꯤꯡꯗꯣ, ꯑꯗꯨꯒꯨꯝꯕ ꯐꯨꯔꯨꯞ ꯇꯔꯨꯛꯀꯤ ꯂꯣꯟ ꯈꯜꯂꯦ ꯃꯣꯏ ꯑꯍꯥꯟꯕꯗ꯫ ꯑꯁꯤꯗ ꯑꯩꯈꯣꯏ ꯃꯅꯤꯄꯨꯔꯤꯁꯤ ꯌꯥꯎꯕ ꯉꯝꯍꯧꯗ꯭ꯔꯦ꯫ ꯉꯁꯥꯏ ꯃꯁꯤꯡ ꯂꯤꯛꯄꯁꯦ ꯑꯩꯈꯣꯏ ꯃꯅꯤꯄꯨꯔꯤꯁꯤꯡꯒꯤ꯫ ꯑꯗꯨꯅ ꯁꯦꯀꯦꯟ ꯐꯦꯁꯇꯗꯤ ꯑꯩꯈꯣꯏ ꯃꯅꯤꯄꯨꯔꯤꯁꯤ ꯌꯥꯎꯗꯕ ꯌꯥꯗꯦ ꯍꯥꯏꯕꯒꯤ ꯂꯣꯟ ꯃꯉꯥ ꯇꯔꯨꯛ ꯈꯜꯂꯝꯕꯗꯒꯤ ꯂꯣꯟ ꯑꯃ ꯃꯌꯦꯛꯀꯤ ꯌꯦꯠꯅꯕꯗꯒꯤ ꯇꯣꯛꯈ꯭ꯔꯦ꯫ ꯂꯣꯟ ꯃꯉꯥꯒꯤ ꯂꯥꯏꯔꯤꯛꯁꯤ ꯐꯣꯡꯉꯦ, 2017ꯗꯒꯤ ꯇꯝꯕꯤꯕ ꯍꯧꯔꯅꯤ ꯍꯥꯏꯅ ꯁꯔꯀꯥꯔꯅ ꯍꯧꯖꯤꯛ ꯊꯥꯖꯕ ꯄꯤꯔꯦ ꯑꯩꯈꯣꯏꯗ꯫ ꯑꯁꯤ ꯑꯩꯈꯣꯏꯅ ꯀ꯭ꯂꯦꯝ ꯊꯝꯃꯤꯅ ꯑꯩꯈꯣꯏꯒꯤ ꯃꯩꯇꯩ ꯃꯌꯦꯛꯇ ꯏꯕ ꯃꯩꯇꯩ ꯂꯣꯟꯗ ꯑꯩꯈꯣꯏꯒꯤ ꯂꯣꯟꯁꯤ ꯇꯝꯕꯤꯕ ꯇꯥꯏ꯫ ꯃꯁꯤ ꯑꯩꯈꯣꯏ ꯁꯦꯀꯦꯟ ꯐꯦꯁꯀꯤ ꯂꯣꯟ ꯈꯪꯍꯜꯂꯨ ꯌꯥꯎꯗꯕ ꯌꯥꯗꯦ ꯁꯤꯅꯤ꯫ ꯑꯗꯨꯒꯤ ꯀ꯭ꯂꯦꯝ ꯑꯃ ꯀꯟꯅ ꯆꯠꯊꯔꯤ, ꯑꯗꯨꯒꯤ ꯃꯨꯚꯃꯦꯟ ꯃꯈꯣꯏ ꯆꯠꯊꯔꯤ꯫ ꯑꯗꯨꯅ ꯑꯩꯈꯣꯏꯒꯤ ꯑꯗꯨ ꯇꯧꯔꯛꯄꯒꯤꯗꯃꯛꯇ ꯑꯩꯈꯣꯏꯅ ꯃꯩꯇꯩ ꯃꯌꯦꯛꯁꯤ ꯌꯥꯝ ꯄꯣꯄꯨꯂꯔꯥꯏꯁ ꯇꯧꯅꯅꯕ, ꯑꯩꯈꯣꯏ ꯑꯉꯥꯡꯁꯤꯡꯁꯤ ꯈꯪꯍꯟꯅꯅꯕ, ꯑꯗꯨꯒꯤ ꯑꯣꯖꯥꯁꯤꯡꯁꯨ, ꯄ꯭ꯔꯥꯏꯃꯥꯔꯤ ꯑꯣꯖꯥ ꯌꯥꯝ ꯂꯩ ꯑꯩꯈꯣꯏꯒꯤ, ꯄ꯭ꯔꯥꯏꯃꯥꯔꯤ ꯑꯣꯖꯥꯁꯤꯡꯗꯁꯨ ꯑꯩꯈꯣꯏ ꯃꯩꯇꯩ ꯃꯌꯦꯛꯁꯤꯒꯤ ꯇ꯭ꯔꯦꯅꯤꯡ ꯅꯠꯇꯕ ꯑꯗꯨꯁꯨ ꯑꯣꯔꯤꯌꯦꯟꯇꯦꯁꯟꯒꯨꯝꯕ ꯑꯃ ꯇꯧꯍꯜꯂꯦ, ꯃꯣꯏꯁꯦ ꯈꯤꯇꯪ ꯈꯤꯇꯪ ꯈꯪꯅꯅꯕ ꯍꯥꯏꯅ꯫ ꯑꯁꯤ ꯊꯕꯛ ꯆꯠꯊꯔꯤ꯫ ꯑꯇꯣꯞꯄ ꯄ꯭ꯔꯣꯕ꯭ꯂꯦꯝꯗꯪ ꯈꯖꯤꯛꯇꯪ ꯍꯥꯏꯖꯅꯤꯡꯉꯦ ꯑꯩꯅ꯫ ꯑꯩꯈꯣꯏ ꯑꯥꯗ ꯃꯅꯤꯄꯨꯔꯤ ꯍꯥꯏꯔꯒ ꯕꯤꯁꯅꯨꯄ꯭ꯔꯤꯌꯥꯁꯤ ꯃꯅꯤꯄꯨꯔꯤꯅꯦ ꯍꯥꯏꯅ ꯑꯗꯨꯝ ꯈꯪꯅꯔꯤ, ꯕꯪꯒ꯭ꯂꯥꯗꯦꯁꯀꯤ ꯀꯩꯅꯣꯗ, ꯄꯔꯁꯄꯦꯛꯇꯤꯞꯇ꯫ ꯈꯪꯅꯕꯗ ꯅꯠꯇꯅ ꯍꯧꯖꯤꯛ ꯃꯅꯤꯄꯨꯔꯤ ꯂꯣꯟ ꯍꯥꯏꯔꯒ ꯃꯅꯤꯄꯨꯔꯤ ꯂꯣꯟꯁꯦ ꯑꯅꯤ ꯊꯣꯛꯏ, ꯑꯃꯅ ꯃꯩꯇꯩ ꯃꯅꯤꯄꯨꯔꯤ ꯂꯣꯟ, ꯑꯃꯅ ꯕꯤꯁꯅꯨꯄ꯭ꯔꯤꯌꯥꯒꯤ ꯂꯣꯟ ꯍꯥꯏꯅ꯫ ꯑꯁꯨꯃꯥꯏꯅ ꯆꯠꯍꯟꯕꯒꯤ ꯒꯣꯔꯃꯦꯟꯒꯤ ꯊꯥꯛꯇꯒꯤ, ꯁꯔꯀꯥꯔꯒꯤ ꯊꯥꯛꯇꯒꯤ, ꯍꯧꯖꯤꯛ ꯕꯤꯁꯅꯨꯄ꯭ꯔꯤꯌꯥꯒꯤ ꯌꯥꯝꯅ ꯍꯩꯁꯤꯡꯕ ꯃꯣꯏ ꯑꯆꯧ ꯑꯁꯥꯡꯁꯤꯡꯁꯨ ꯌꯥꯝꯅ ꯂꯩ, ꯃꯣꯏ ꯂꯥꯏꯔꯤꯛ ꯂꯥꯏꯁꯨ ꯍꯩꯕꯁꯨ ꯃꯣꯏ ꯈꯔ ꯍꯦꯟꯒꯨꯝ ꯇꯧꯔꯦ ꯑꯩꯈꯣꯏꯗꯒꯤ꯫ ꯃꯣꯏꯅ ꯏꯟꯐ꯭ꯂꯨꯌꯦꯟꯁ ꯇꯧꯔꯦ ꯍꯥꯏꯔꯒ ꯑꯁꯤꯒꯨꯝꯕ ꯁ꯭ꯇꯦꯞ ꯈꯔꯗꯪ ꯂꯧꯈꯠꯂꯤ꯫ ꯑꯁꯤ ꯑꯩꯈꯣꯏ ꯌꯥꯝꯅ ꯄꯥꯈꯠꯆꯩ꯫ ꯑꯗꯨꯅ ꯑꯩꯈꯣꯏꯅ ꯕꯪꯒ꯭ꯂꯥꯗꯦꯁꯇ ꯂꯩꯕ ꯃꯅꯤꯄꯨꯔꯤꯁꯤꯡ, ꯃꯩꯇꯩꯁꯤꯡ, ꯃꯩꯇꯩ ꯄꯥꯉꯜꯁꯤꯡ, ꯃꯅꯤꯄꯨꯔꯤ ꯂꯣꯟ ꯉꯥꯡꯕ ꯑꯩꯈꯣꯏ ꯃꯌꯥꯝ ꯄꯨꯜꯂꯦ ꯍꯥꯏꯔꯒ ꯑꯩꯈꯣꯏꯅ ꯖꯣꯏꯟꯠ ꯔꯤꯄ꯭ꯔꯖꯦꯟꯇꯦꯁꯟ ꯄꯤꯕ ꯈꯪꯗꯦ, ꯑꯦꯖꯤꯇꯦꯁꯟꯒꯁꯨ ꯇꯧꯕ ꯌꯥꯎꯔꯦ꯫ ꯑꯩꯈꯣꯏ ꯌꯥꯝ ꯀꯟꯅ ꯀ꯭ꯂꯦꯝ ꯊꯝꯃꯤ꯫ ꯑꯩꯈꯣꯏꯅ ꯍꯥꯏꯕ ꯃꯅꯤꯄꯨꯔꯤ ꯂꯣꯟꯁꯦ ꯑꯃꯠꯇꯅꯤ꯫ ꯃꯅꯤꯄꯨꯔꯤ ꯂꯣꯟ ꯍꯥꯏꯔꯒ ꯃꯩꯇꯩ ꯂꯣꯟꯕꯨꯁꯨ ꯍꯥꯏꯅꯩ꯫ ꯑꯁꯤ ꯑꯃꯠꯇꯅꯤ꯫ ꯃꯅꯤꯄꯨꯔꯤ ꯂꯣꯟ ꯑꯅꯤ ꯊꯣꯛꯇꯦ꯫ ꯕꯤꯁꯅꯨꯄ꯭ꯔꯤꯌꯥ ꯂꯣꯟꯗꯣ ꯇꯣꯉꯥꯟꯕ ꯂꯣꯟꯅꯤ꯫ ꯃꯗꯨ ꯇꯣꯉꯥꯟꯅ ꯃꯣꯏꯕꯨ ꯂꯥꯏꯔꯤꯛ ꯇꯝꯕ ꯈꯨꯗꯣꯡꯆꯥꯕ ꯄꯤꯕ ꯑꯩꯈꯣꯏ ꯀꯔꯤꯝꯇ ꯍꯥꯏꯖꯗꯦ꯫ ꯑꯗꯨꯒ ꯃꯅꯤꯄꯨꯔꯤ ꯂꯣꯟ ꯑꯅꯤ ꯊꯣꯛꯏ ꯍꯥꯏꯅ ꯃꯤꯡꯊꯣꯟ ꯄꯤꯔꯒ ꯑꯩꯈꯣꯏ ꯂꯣꯟꯁꯤꯒꯤ ꯃꯃꯤꯡ ꯃꯩꯇꯩ ꯃꯅꯤꯄꯨꯔꯤ ꯂꯣꯟ ꯍꯥꯏꯕꯗꯨꯗꯤ ꯍꯥꯏꯕꯤꯒꯅꯨ, ꯑꯗꯨꯗꯤ ꯌꯥꯔꯣꯏ ꯑꯩꯈꯣꯏ ꯍꯥꯏꯅ ꯃꯁꯤꯃ ꯀꯟꯅ ꯑꯩꯈꯣꯏ ꯀ꯭ꯂꯦꯝ ꯇꯥꯜꯂꯤ꯫ ꯃꯁꯤꯒꯤ ꯃꯇꯥꯡꯗꯁꯨ ꯑꯩꯗꯤ ꯃꯇꯝ ꯄꯨꯝꯕꯗ ꯍꯥꯏꯖꯕꯅꯤ, ꯃꯅꯤꯄꯨꯔ ꯁꯔꯀꯥꯔ ꯈꯪꯗꯦ, ꯄ꯭ꯔꯖꯥ ꯈꯪꯗꯦ, ꯇꯣꯉꯥꯟ ꯇꯣꯉꯥꯟꯕ ꯂꯨꯞ ꯂꯩꯔꯤꯕ ꯃꯌꯥꯝꯁꯦ, ꯃꯈꯣꯏꯒꯤꯁꯨ ꯇꯦꯡꯕꯥꯡ ꯑꯩꯈꯣꯏ ꯄꯥꯝꯖꯩ꯫ ꯑꯣꯀꯦ, ꯃꯅꯤꯄꯨꯔꯗꯒꯤꯁꯨ꯫ ꯃꯅꯤꯄꯨꯔꯗꯒꯤꯁꯨ꯫ ꯃꯅꯤꯄꯨꯔ ꯒꯚꯔꯟꯃꯦꯟꯠ ꯌꯥꯎꯅ ꯇꯣꯉꯥꯟ ꯇꯣꯉꯥꯟꯕ ꯑꯗꯨꯒꯨꯝꯕ ꯂꯨꯞꯁꯤꯡꯁꯤꯅ ꯃꯇꯦꯡ ꯈꯣꯜꯂꯥꯎꯁꯤꯡꯁꯦ ꯄꯥꯡꯕꯤꯔꯛ ꯇꯥꯔꯒꯗꯤ ꯍꯦꯟꯅ ꯍꯦꯟꯅ ꯈꯨꯃꯥꯡ ꯑꯩꯈꯣꯏ ꯆꯥꯎꯁꯤꯟꯕ ꯉꯝꯒꯅꯤ꯫ ꯈꯨꯃꯥꯡ ꯆꯥꯎꯁꯤꯟ ꯑꯩꯈꯣꯏ ꯁꯞꯄꯣꯔꯠ ꯑꯣꯏꯒꯅꯤ ꯑꯗꯨꯗ꯫ ꯁꯞꯄꯣꯔꯠ ꯑꯣꯏꯅꯤ, ꯕꯦꯛꯕꯣꯟ ꯁꯤꯁꯇꯦꯝ, ꯍꯥꯏꯗꯤ ꯕꯦꯛꯑꯞꯁꯦ ꯌꯥꯝ ꯐꯖꯅ ꯂꯩꯅꯤ꯫ ꯑꯩꯈꯣꯏꯒꯤ ꯁꯞꯄꯣꯔꯠ ꯁꯤꯁꯇꯦꯝꯁꯦ ꯂꯩ ꯇꯥꯔꯒꯗꯤ ꯍꯦꯟꯅ ꯃꯃꯥꯡꯗ ꯆꯪꯁꯤꯟꯕ ꯉꯝꯅꯤ ꯍꯥꯏꯕꯅꯤ꯫ ꯃꯊꯪꯁꯦ ꯑꯩ ꯑꯣꯖꯥ ꯃꯟꯃꯣꯍꯟꯗ ꯂꯥꯛꯆꯒꯦ꯫ ꯑꯣꯖꯥ, ꯑꯩꯈꯣꯏ ꯉꯔꯥꯡ ꯄꯤꯕꯤꯈꯤꯕ ꯑꯩꯈꯣꯏꯒꯤ ꯕꯪꯒ꯭ꯂꯥꯗꯦꯁꯀꯤ ꯃꯄꯥꯔꯤ ꯑꯊꯧꯕꯒꯤ ꯃꯤꯡꯊꯣꯟꯁꯦ, ꯇꯥꯏꯇꯜꯁꯦ ꯑꯩꯈꯣꯏ ꯄꯤꯕꯤꯕ ꯃꯇꯝꯗ, ꯐꯪꯕ ꯃꯇꯝꯗ ꯀꯔꯤ ꯋꯥꯈꯜ ꯈꯟꯕꯤꯈꯤ? ꯏꯃꯥ ꯂꯩꯕꯥꯛꯀꯤꯗꯃꯛꯇ ꯑꯩꯈꯣꯏꯒꯤ ꯁꯨꯃꯥꯏꯅ ꯌꯥꯝ ꯀꯟꯅ ꯑꯩꯈꯣꯏ ꯂꯥꯟ ꯊꯦꯡꯅꯕ ꯌꯥꯎꯔꯨꯕ, ꯃꯗꯨꯒꯤ ꯅꯨꯡꯉꯥꯏꯕꯁꯦ ꯀꯃꯥꯏꯅ ꯐꯣꯡꯗꯣꯛꯄꯤꯈꯤ, ꯑꯣꯖꯥ? ꯑꯩ ꯑꯁꯤꯒꯨꯝꯕ ꯊꯧꯗꯣꯛꯁꯤ ꯊꯣꯛꯀꯅꯤ ꯍꯥꯏꯕ ꯑꯩ ꯄꯨꯈꯝꯗ ꯀꯔꯤꯝꯇ ꯈꯜꯂꯝꯗꯦ꯫ ꯑꯗꯣ ꯉꯔꯥꯡ ꯑꯩꯕꯨ ꯃꯌꯥꯝꯅ ꯕꯪꯒ꯭ꯂꯥꯗꯦꯁꯀꯤ ꯃꯨꯛꯇꯤ ꯌꯨꯙꯥ ꯑꯃꯅꯤ ꯍꯥꯏꯅ ꯃꯣꯏꯅ ꯇꯧꯈꯤꯕ ꯑꯣꯖꯥꯁꯤꯡ ꯃꯌꯥꯝꯅ ꯑꯩꯕꯨ ꯑꯁꯤ ꯑꯦꯋꯥꯔꯗꯁꯤꯃ ꯄꯤꯕꯁꯦ, ꯃꯁꯤ ꯑꯩꯒꯤ ꯄꯨꯟꯁꯤꯗ ꯀꯥꯎꯕ ꯉꯝꯃꯔꯣꯏ꯫ ꯑꯁꯤ ꯑꯩꯒꯤ ꯄꯨꯟꯁꯤꯗ ꯑꯍꯦꯟꯕꯅꯤ ꯃꯁꯤꯅ꯫ ꯑꯗꯨꯅ ꯌꯥꯝꯅ ꯅꯨꯡꯉꯥꯏꯖꯈ꯭ꯔꯦ꯫ ꯑꯗꯣ ꯑꯩ ꯒꯣꯕꯤꯟꯖꯤ ꯈꯨꯔꯨꯝꯖꯩ꯫ ꯄ꯭ꯔꯚꯨ, ꯑꯩꯒꯤ ꯄꯨꯟꯁꯤꯗ ꯑꯁꯤꯒꯤ ꯃꯤꯡꯊꯣꯟ ꯑꯃ ꯐꯪꯕꯁꯦ ꯑꯩꯇ ꯅꯠꯇꯦ, ꯑꯩꯒꯤ ꯕꯪꯒ꯭ꯂꯥꯗꯦꯁꯀꯤ ꯂꯩꯔꯤꯕ ꯃꯨꯛꯇꯤ ꯌꯨꯙꯥ, ꯍꯤꯡꯅ ꯂꯩꯔꯤꯕ ꯃꯨꯛꯇꯤ ꯌꯨꯙꯥ ꯃꯌꯥꯝ ꯄꯨꯝꯅꯃꯛꯀꯤꯁꯨ ꯃꯣꯡꯒꯣꯜꯅꯤ꯫ ꯃꯁꯤ ꯑꯩ ꯑꯁꯤ ꯈꯪꯅ ꯌꯥꯝꯅ ꯅꯨꯡꯉꯥꯏꯖꯔꯦ꯫ ꯑꯣꯀꯦ, ꯑꯗꯣ ꯑꯣꯖꯥ, ꯍꯟꯗꯛꯀꯤ ꯂꯥꯛꯏꯁꯤꯗꯤ ꯑꯩꯈꯣꯏꯒꯤ ꯂꯤꯇꯔꯦꯆꯔ ꯐꯦꯁꯇꯤꯚꯦꯜꯒꯤ ꯁꯤꯒ ꯏꯔꯣꯏꯅꯅ ꯂꯥꯛꯃꯤꯟꯅꯕꯅꯦ ꯍꯥꯏꯇꯥꯔꯦ ꯑꯣꯖꯥ ꯑꯩꯁꯦ꯫ ꯑꯗꯣ ꯃꯇꯨꯡꯗ ꯑꯃꯨꯛ ꯂꯥꯛꯄꯒꯤ ꯇꯥꯟꯖꯥ ꯐꯪꯉꯒꯗꯤ ꯂꯥꯛꯄꯤꯒꯗꯧꯔꯤꯕ꯭ꯔꯥ? ꯀꯔꯤ ꯀꯔꯤ ꯄ꯭ꯂꯥꯟ ꯂꯩꯕꯤꯔꯤ ꯃꯊꯪꯗ ꯂꯥꯛꯄ ꯈꯣꯠꯄꯒꯤꯁꯤꯗꯤ? ꯍꯣꯏ, ꯑꯩꯅ ꯑꯗꯨꯝ ꯍꯥꯏꯖꯔꯝꯃꯤ, ꯄꯨꯛꯅꯤꯡꯗꯒꯤ ꯅꯨꯡꯁꯤꯕꯒꯤ, ꯑꯩ ꯃꯅꯤꯄꯨꯔ ꯅꯨꯡꯁꯤꯕꯅ, ꯑꯩꯈꯣꯏ ꯄꯥꯎꯅꯥ ꯕ꯭ꯔꯖꯕꯥꯁꯤꯒꯤ ꯃꯥꯒꯤ ꯀꯩꯅꯣꯗ, ꯃꯐꯝꯗꯨꯗ ꯆꯠꯂꯨꯏ꯫ ꯑꯗꯨ ꯆꯠꯄꯗꯨꯒ, ꯑꯗꯨꯒ ꯊꯥꯡ ꯆꯨꯡꯒꯣꯏ ꯄꯥꯏꯔꯗꯅ ꯂꯩꯔꯤꯕ ꯑꯉꯥꯡꯁꯤꯡꯅ ꯇꯧꯔꯝꯕ, ꯑꯗꯨꯒꯤ ꯃꯔꯛꯇꯨꯒ ꯑꯩ ꯀꯩꯅꯣ ꯄꯨꯔꯅ ꯑꯩꯕꯨ ꯃꯣꯏꯅ ꯚꯤꯗꯤꯑꯣ ꯀꯦꯃꯦꯔꯥ ꯀꯥꯞꯄꯗꯨꯅ ꯑꯩ ꯁꯦꯂꯨꯠ ꯑꯃꯗꯤ ꯎꯠꯂꯝꯃꯦ ꯂꯥꯏ ꯎꯈ꯭ꯔꯕ ꯑꯣꯖꯥꯗꯨꯕꯨ꯫ ꯑꯗꯣ ꯑꯩ ꯃꯌꯥꯝꯗꯨꯁꯨ ꯍꯥꯏꯖꯔꯝꯃꯤ, ꯑꯣꯖꯥꯁꯤꯡꯗꯨꯒ, ꯃꯇꯨꯡ ꯃꯅꯥꯎ ꯀꯔꯤꯒꯨꯝꯕ ꯁꯤꯒꯨꯝꯕꯒꯤ ꯀꯩꯅꯣꯁꯤꯒꯤ ꯄ꯭ꯔꯣꯒ꯭ꯔꯥꯝ ꯇꯥꯔꯒꯗꯤ ꯑꯗꯨ ꯇꯥꯛꯄꯤꯔꯛꯎ, ꯑꯩ ꯉꯝꯃ ꯐꯥꯎꯗꯗꯤ ꯑꯩ ꯑꯃꯨꯛꯇꯪꯒ ꯌꯥꯎꯖꯔꯒꯦ ꯍꯥꯏꯅ꯫ ꯑꯣꯀꯦ, ꯌꯥꯝ ꯅꯨꯡꯉꯥꯏꯖꯩ ꯑꯣꯖꯥ꯫ ꯑꯗꯣ ꯑꯣꯖꯥ, ꯑꯩꯈꯣꯏ ꯕꯪꯒ꯭ꯂꯥꯗꯦꯁꯇ ꯍꯥꯏꯇꯥꯔꯦ, ꯕꯪꯒ꯭ꯂꯥꯗꯦꯁꯇ ꯂꯩꯕ ꯑꯩꯈꯣꯏꯒꯤ ꯃꯤꯇꯩꯁꯤꯡ, ꯃꯤꯇꯩ ꯄꯥꯉꯜꯁꯤꯡ, ꯃꯅꯤꯄꯨꯔꯤꯁꯤꯡ ꯍꯥꯏꯇꯥꯔꯦ, ꯃꯔꯨꯑꯣꯏꯅ ꯃꯌꯥꯝꯁꯤꯅ ꯑꯩꯈꯣꯏꯒꯤ ꯃꯅꯤꯄꯨꯔꯒꯤ ꯀꯔꯝꯕ ꯋꯥꯐꯝ ꯍꯥꯏꯇꯥꯔꯦ, ꯀꯔꯝꯕ ꯀꯨꯝꯍꯩ, ꯀꯔꯝꯕ ꯆꯤꯟꯖꯥꯛ ꯅꯠꯇ꯭ꯔꯒ ꯀꯔꯝꯕ ꯏ ꯄꯥꯎ ꯍꯥꯏꯇꯥꯔꯦꯅꯦ, ꯀꯔꯝ ꯀꯔꯝꯕ ꯄꯣꯠꯁꯤꯗꯤ ꯈ꯭ꯋꯥꯏꯗꯒꯤ ꯍꯦꯟꯅ ꯃꯅꯤꯄꯨꯔꯗꯩꯅꯤ ꯍꯥꯏꯔꯒꯗꯤ ꯍꯦꯟꯅ ꯅꯨꯡꯁꯤꯖꯕ, ꯈꯣꯏꯗꯥꯖꯕ, ꯄꯨꯛꯅꯤꯡ ꯅꯨꯡꯁꯤꯕ ꯐꯥꯎꯕ ꯈꯣꯠꯄ ꯀꯔꯤ ꯀꯔꯤꯗꯤ ꯂꯩꯕꯤ? ꯁꯪꯁꯀ꯭ꯔꯤꯇꯤꯒꯤ ꯃꯔꯝꯗ ꯑꯍꯦꯟꯕ ꯇꯥꯜꯂꯛꯑꯒ ꯑꯩꯈꯣꯏꯒꯤ ꯆꯍꯤꯒꯤ ꯒꯨꯔꯨ ꯀꯤꯔꯇꯣꯟ ꯍꯥꯏꯅ ꯑꯃ ꯇꯧꯔꯤ꯫ ꯁꯤꯂꯦꯠꯇ ꯑꯃ ꯇꯧꯔꯤ, ꯕꯤꯁꯤꯒꯥꯎꯗ ꯑꯃ ꯇꯧꯔꯤ, ꯚꯥꯅꯨꯒꯥꯁꯇ ꯑꯃ ꯇꯧꯔꯤ, ꯔꯥꯝꯅꯒꯔꯗ ꯑꯃ ꯇꯧꯔꯤ꯫ ꯃꯁꯤ ꯑꯍꯦꯟꯕ ꯇꯥꯟꯅꯔꯒꯗꯤ ꯑꯩꯒꯤ ꯗꯦꯁꯇ ꯂꯩꯀꯥꯏꯗ ꯂꯩꯔꯤꯕ ꯑꯣꯖꯥꯁꯤꯡꯗꯨꯒꯤ ꯊꯥꯗꯣꯛꯇꯨꯅ ꯃꯅꯤꯄꯨꯔꯗꯒꯤ ꯇꯥꯜꯂꯛꯏ ꯑꯩꯈꯣꯏ꯫ ꯑꯗꯣ ꯍꯟꯗꯛꯇꯁꯨ ꯃꯅꯤꯄꯨꯔꯗꯒꯤ ꯇꯤꯝ ꯑꯃ ꯂꯥꯛꯇꯨꯅ ꯑꯩꯈꯣꯏꯒꯤ ꯁꯤꯂꯦꯠ, ꯑꯩꯈꯣꯏꯒꯤ ꯀꯣꯅꯨꯡꯒꯤ ꯃꯥꯟꯗꯣꯞꯇꯨꯒ ꯑꯩꯈꯣꯏ ꯐꯣꯡꯗꯣꯛꯈꯤ ꯃꯁꯤꯃ꯫ ꯑꯗꯣ ꯑꯁꯤ ꯃꯔꯛꯇ ꯑꯩꯈꯣꯏ ꯖꯦꯀꯨꯅꯣ ꯄꯣꯠ ꯑꯐꯕ ꯍꯥꯏꯔꯦ, ꯂꯩ ꯐꯅꯦꯛ, ꯑꯗꯩꯗꯤ ꯔꯥꯅꯤ ꯐꯤꯗꯨꯞ, ꯑꯗꯩꯗꯤ ꯑꯩꯈꯣꯏ ꯁꯥꯙꯥꯔꯟ ꯁꯦꯠꯅꯕ, ꯑꯩꯈꯣꯏ ꯅꯤꯄꯥ ꯀꯥꯡꯕꯨꯅ ꯁꯦꯠꯅꯕ ꯈꯨꯗꯩꯁꯦ, ꯑꯁꯤꯐꯥꯎꯗꯁꯨ ꯃꯅꯤꯄꯨꯔꯗꯩ ꯄꯣꯠ ꯄꯣꯔꯛꯏ ꯍꯥꯏꯔꯒꯗꯤ, ꯃꯅꯤꯄꯨꯔ ꯑꯣꯖꯥꯁꯤꯡ ꯂꯥꯛꯏ ꯍꯥꯏꯔꯒꯗꯤ, ꯑꯗꯩ ꯑꯣꯖꯥꯗꯨꯒꯤ ꯃꯅꯥꯛꯇ ꯆꯪꯉꯒ ꯐꯝꯃꯒ ꯋꯥꯔꯤ ꯋꯥꯇꯥꯏ ꯁꯥꯟꯅꯕ, ꯇꯥꯟꯅꯕ, ꯈꯪꯅꯤꯡꯕ ꯂꯩꯕꯗꯨ ꯍꯪꯖꯕ, ꯑꯗꯩꯗꯤ ꯐꯤꯔꯣꯟ ꯆꯥꯔꯣꯟ ꯃꯁꯤ ꯑꯩꯈꯣꯏꯒꯤ ꯍꯧꯖꯤꯛ ꯂꯥꯛꯏꯕ ꯇꯤꯝꯁꯤ ꯍꯜꯂꯝꯗꯥꯏ ꯁꯃꯣꯏꯁꯤꯒ ꯃꯣꯏ ꯈꯔ ꯑꯃꯅ ꯐꯤꯗꯨꯞ ꯂꯩꯒꯦ ꯍꯥꯏꯅꯤ, ꯈꯔ ꯑꯃꯅ ꯑꯗꯨ ꯂꯩꯒꯦ ꯍꯥꯏꯅꯤ, ꯈꯔ ꯑꯃꯅ ꯐꯩꯖꯣꯝ ꯂꯩꯗꯣꯔꯤ, ꯐꯩꯖꯣꯝꯅ ꯁꯥꯜ ꯂꯩꯗꯣꯔꯤ꯫ ꯑꯁꯤ ꯑꯩꯈꯣꯏꯒꯤ ꯑꯄꯥꯝꯕ ꯄꯣꯠꯁꯤ ꯃꯅꯤꯄꯨꯔꯁꯤꯒ ꯃꯌꯥꯝ ꯑꯃ ꯂꯩꯌꯦꯕ꯫ ꯑꯗꯣ ꯑꯩꯈꯣꯏꯒꯤ ꯗꯦꯁꯇꯨꯒꯗꯤ ꯍꯧꯖꯤꯛ ꯑꯁꯤꯒꯨꯝꯕ ꯐꯤꯔꯣꯟ ꯆꯥꯔꯣꯟ ꯁꯥꯕ ꯈꯣꯠꯄ ꯄꯨꯊꯣꯛꯄꯁꯤ ꯑꯩꯒꯤ ꯃꯤꯗꯨꯅ ꯋꯥꯠꯄꯅꯤꯅ, ꯃꯥꯒꯤ ꯃꯥꯒꯤ ꯃꯕꯨꯛꯆꯥꯛ ꯇꯥꯟꯕꯒꯤ ꯊꯕꯛ ꯃꯆꯥ ꯑꯃ ꯇꯧꯖꯕꯒꯤ ꯆꯠꯊꯣꯛ ꯈꯣꯠꯇꯣꯛꯄꯅ ꯑꯗꯨ ꯇꯧꯈꯤꯕꯅꯤꯅ ꯃꯇꯝꯗꯨ ꯂꯩꯖꯗꯕꯅ ꯑꯩꯈꯣꯏ ꯑꯁꯤꯒꯤ ꯄꯣꯠ ꯑꯐꯕꯁꯤ ꯁꯥꯖꯕ ꯉꯝꯖꯗꯦ ꯍꯥꯏꯕ꯫ ꯑꯣꯀꯦ, ꯑꯩꯈꯣꯏꯒꯤ ꯃꯅꯤꯄꯨꯔꯒꯤ ꯄꯣꯠꯂꯝ ꯃꯌꯥꯝꯁꯦ ꯃꯔꯨꯑꯣꯏꯅ ꯌꯥꯝꯅ ꯄꯥꯝꯅꯅ ꯑꯥꯗꯁꯨ ꯁꯤꯖꯤꯟꯅꯔꯤ ꯍꯥꯏꯕꯅꯦ꯫ ꯑꯗꯨꯕꯨ ꯑꯁꯣꯝꯗ ꯂꯩꯈ꯭ꯔꯕ, ꯍꯥꯏꯗꯤ ꯕꯪꯒ꯭ꯂꯥꯗꯦꯁꯇ ꯂꯩꯈ꯭ꯔꯕ ꯃꯌꯥꯝꯁꯤꯅꯗꯤ ꯃꯁꯤ ꯃꯁꯥꯅ ꯑꯣꯏꯅꯗꯤ ꯁꯥꯕ ꯉꯝꯖꯗꯕꯒꯤ ꯈꯨꯗꯣꯡꯆꯥꯗꯕ ꯑꯃꯗꯤ ꯂꯩꯔꯤ ꯍꯥꯏꯔꯤ꯫ ꯑꯗꯨ ꯑꯣꯖꯥ, ꯃꯇꯥꯡꯁꯤꯗ ꯈꯤꯇꯪ ꯑꯩ ꯑꯣꯖꯥ ꯁꯤꯔꯥꯝꯗ ꯂꯥꯛꯆꯒꯦ꯫ ꯑꯣꯖꯥ, ꯑꯩꯈꯣꯏꯒꯤ ꯕꯪꯒ꯭ꯂꯥꯗꯦꯁꯇ ꯂꯩꯔꯤꯕ ꯑꯩꯈꯣꯏꯒꯤ ꯃꯅꯤꯄꯨꯔꯤꯁꯤꯡꯁꯤꯅ ꯃꯔꯨꯑꯣꯏꯅ ꯑꯩꯈꯣꯏ ꯀꯔꯝ ꯀꯔꯝꯕ ꯋꯥꯐꯝꯁꯤꯡꯗ, ꯑꯩꯈꯣꯏꯒꯤ ꯃꯅꯤꯄꯨꯔꯒꯤ ꯊꯧꯗꯣꯛ ꯋꯥꯊꯣꯛꯁꯤꯡꯗ ꯍꯥꯏꯇꯥꯔꯦꯅꯦ, ꯀꯥ ꯍꯦꯟꯅ ꯏꯟꯇꯔꯦꯁ ꯂꯧꯕꯁꯤ ꯀꯔꯤ ꯀꯔꯤ ꯑꯦꯔꯤꯌꯥꯗꯗꯤ ꯑꯣꯏꯖꯥꯠ? ꯕꯪꯒ꯭ꯂꯥꯗꯦꯁꯀꯤ ꯃꯅꯤꯄꯨꯔꯤꯁꯤꯡꯗꯤ ꯃꯔꯨꯑꯣꯏꯅ ꯑꯩ ꯃꯇꯝ ꯄꯨꯝꯕꯗ ꯍꯥꯏꯖꯩ, ꯃꯅꯤꯄꯨꯔꯔꯣꯝꯗ ꯌꯦꯡ ꯂꯩꯖꯕꯅꯦ ꯑꯩꯈꯣꯏ꯫ ꯃꯅꯤꯄꯨꯔꯒꯤ ꯍꯔꯥꯎꯕꯗ ꯑꯩꯈꯣꯏ ꯍꯔꯥꯎꯔꯤ, ꯃꯅꯤꯄꯨꯔꯒꯤ ꯅꯨꯡꯉꯥꯏꯕꯗ ꯅꯨꯡꯉꯥꯏ, ꯋꯥꯕꯗꯁꯨ ꯋꯥꯃꯤꯟꯅꯩ꯫ ꯈꯨꯗꯝ ꯑꯣꯏꯅ ꯍꯥꯏꯕ ꯇꯥꯕꯗ, ꯃꯅꯤꯄꯨꯔꯗ ꯉꯝꯈꯩ ꯉꯥꯛꯄꯒꯤ ꯊꯧꯗꯣꯛ ꯊꯣꯛꯈꯤꯕ 2001ꯒꯤ, ꯃꯗꯨ ꯑꯩꯈꯣꯏ ꯌꯥꯝꯅ ꯁꯣꯛꯈꯤ꯫ ꯑꯩꯈꯣꯏꯗꯁꯨ ꯃꯅꯤꯄꯨꯔꯁꯦ ꯉꯝꯈꯩ ꯀꯥꯏꯒꯗꯧꯔꯕ ꯍꯥꯏꯕꯒꯤ ꯆꯤꯡꯅꯕꯗ ꯑꯩꯈꯣꯏ ꯕꯪꯒ꯭ꯂꯥꯗꯦꯁꯇ ꯑꯩꯈꯣꯏ ꯌꯥꯝꯅ ꯆꯥꯎꯅ ꯔꯦꯂꯤ ꯙꯥꯀꯥ ꯇꯥꯟꯅ ꯆꯠꯅ, ꯑꯩꯈꯣꯏ ꯁꯤꯂꯦꯠꯇ ꯂꯩꯖꯕꯅꯤ, ꯁꯤꯂꯦꯠꯇ ꯙꯥꯀꯥ ꯍꯥꯏꯁꯤ ꯂꯥꯞꯄꯤ, ꯑꯦꯔꯥꯎꯟ 2050 ꯀꯤꯂꯣꯃꯤꯇꯔꯁꯀꯤ ꯃꯊꯛꯇꯅꯤ꯫ ꯑꯗꯣ ꯙꯥꯀꯥ ꯇꯥꯟꯅ ꯑꯩꯈꯣꯏ ꯃꯌꯥꯝ ꯆꯠꯂꯒ, ꯀꯦꯄꯤꯇꯦꯜ ꯁꯤꯇꯤꯗ ꯆꯠꯂꯒ ꯑꯩꯈꯣꯏ ꯔꯦꯂꯤ ꯊꯣꯛꯏ, ꯄ꯭ꯔꯣꯇꯦꯁ ꯇꯧꯔꯤ, ꯍꯥꯏ ꯀꯃꯤꯁꯟꯗ ꯑꯩꯈꯣꯏ ꯃꯦꯃꯣꯔꯦꯟꯗꯝ ꯄꯤꯁꯟꯖꯔꯝꯃꯤ꯫ ꯉꯁꯥꯏ ꯑꯋꯥꯕꯗ ꯁꯔꯨꯛ ꯌꯥꯃꯤꯟꯅꯕꯁꯦ, ꯑꯗꯨꯒꯨꯝꯕ ꯑꯇꯩ ꯊꯧꯗꯣꯛꯇꯁꯨ ꯇꯧꯈꯤ ꯑꯩꯈꯣꯏ꯫ ꯅꯨꯡꯉꯥꯏꯕꯗꯁꯨ ꯉꯁꯥꯏꯒꯤ ꯃꯅꯤꯄꯨꯔꯒꯤ ꯀꯔꯤꯝꯇ ꯇꯧꯔꯦ ꯍꯥꯏꯗ, ꯊꯤꯌꯦꯇꯔꯒꯤ ꯂꯝꯗ ꯔꯇꯟ ꯊꯤꯌꯥꯝꯅ ꯀꯟꯍꯥꯏꯂꯥꯜꯅ ꯃꯤꯡꯆꯠ ꯐꯥꯎꯔꯛꯑꯦ, ꯑꯇꯩꯁꯨ ꯀꯩꯅꯣ ꯇꯧꯔꯦ, ꯑꯩꯈꯣꯏ ꯍꯔꯥꯎꯔꯤ꯫ ꯑꯩꯈꯣꯏ ꯑꯗꯨ ꯐꯣꯡꯅ ꯑꯩꯈꯣꯏ ꯌꯥꯝ ꯄꯣꯡꯅ ꯍꯥꯏꯖꯩ꯫ ꯁꯥꯟꯅ ꯈꯣꯠꯅꯕꯒꯤ ꯂꯝꯗ ꯍꯧꯖꯤꯛꯇꯤ ꯁꯥꯟꯅ ꯈꯣꯠꯅꯕꯗ ꯃꯅꯤꯄꯨꯔ ꯌꯥꯝ ꯆꯥꯎꯈꯠꯂꯦ꯫ ꯑꯣꯂꯦꯝꯄꯤꯛ ꯒꯦꯝꯁꯇ ꯈꯪꯗꯦ, ꯅꯠꯇ꯭ꯔꯒ ꯑꯦꯁꯤꯌꯟ ꯒꯦꯝ, ꯑꯁꯤꯒꯨꯝꯕ ꯒꯦꯝꯁ ꯈꯨꯗꯤꯡꯒꯤ ꯑꯩꯈꯣꯏ ꯌꯦꯡꯂ ꯂꯩ꯫ ꯃꯅꯤꯄꯨꯔꯒꯤ ꯄ꯭ꯂꯦꯌꯥꯔ ꯀꯌꯥꯝ ꯌꯥꯎꯔꯤ꯫ ꯁꯤꯂꯦꯠꯇ ꯁꯥꯎꯠ ꯑꯦꯁꯤꯌꯟ ꯒꯦꯝꯁꯀꯤ ꯁꯥꯟꯅꯕ ꯑꯃ ꯊꯣꯛꯈꯤ꯫ ꯑꯗꯨꯗ ꯐꯨꯠꯕꯣꯜ ꯇꯤꯝ ꯂꯥꯛꯄ, ꯏꯟꯗꯤꯌꯟ ꯐꯨꯠꯕꯣꯜ ꯇꯤꯝ, ꯑꯗꯨꯒꯤ ꯇꯤꯝ ꯂꯤꯗꯔ ꯑꯣꯏꯕꯁꯤ ꯃꯅꯤꯄꯨꯔꯤ ꯃꯆꯥꯅꯤ, ꯃꯩꯇꯩꯅꯤ꯫ ꯑꯗꯨꯒꯤ ꯃꯥꯏ ꯇꯤꯝꯗꯨꯒ ꯌꯥꯎꯔꯤꯁꯤ, ꯑꯥꯎꯠ ꯑꯣꯐ 11, ꯃꯤ ꯇꯔꯦꯠꯂ ꯅꯤꯄꯥꯟꯂꯅꯤ ꯃꯩꯇꯩ ꯃꯆꯥ꯫ ꯑꯩꯈꯣꯏ ꯆꯠꯇꯅ ꯌꯥꯝ ꯍꯔꯥꯎꯃꯟꯈꯤꯅ ꯅꯨꯡꯉꯥꯏꯅ ꯑꯩꯈꯣꯏ ꯍꯣꯇꯦꯜꯗ ꯆꯠꯂꯒ ꯑꯩꯈꯣꯏ ꯃꯌꯥꯝ ꯆꯠꯂꯒ ꯎꯅꯅ ꯂꯩ ꯆꯔꯣꯡ ꯑꯃꯃꯝ ꯄꯤꯅ ꯑꯩꯈꯣꯏꯅ ꯀꯩꯅꯣ ꯇꯧꯖꯈꯤ꯫ ꯉꯁꯥꯏ ꯑꯩꯈꯣꯏ ꯄꯦꯟꯖꯕꯗꯣ, ꯑꯩꯈꯣꯏ ꯅꯨꯡꯉꯥꯏ, ꯑꯩꯈꯣꯏ ꯄꯣꯡꯖꯕꯗꯣ, ꯑꯁꯤꯒꯨꯝꯕ ꯀꯌꯥꯗꯪ ꯂꯩ꯫ ꯑꯗꯩ ꯍꯧꯖꯤꯛ ꯄꯣꯖꯤꯇꯤꯚ ꯁꯥꯏꯠ ꯑꯃꯒ ꯌꯥꯝꯅ ꯂꯩ, ꯌꯥꯝꯅ ꯅꯨꯡꯉꯥꯏꯕ꯫ ꯑꯩꯅ ꯑꯍꯥꯟ ꯑꯍꯥꯟꯕ ꯑꯩꯈꯣꯏꯅ 1971ꯗ ꯑꯩꯈꯣꯏ ꯅꯤꯡꯇꯝꯕ ꯐꯪꯕꯁꯦ, ꯑꯁꯤꯒ ꯆꯦꯟꯖꯁꯦ ꯂꯥꯛꯄꯅꯦ ꯍꯥꯏ, ꯄꯣꯖꯤꯇꯤꯚ ꯆꯦꯟꯖꯁꯦ꯫ ꯑꯁꯤ ꯃꯃꯥꯡꯗ ꯄꯥꯀꯤꯁꯇꯥꯟꯒꯤ ꯃꯇꯝꯗꯗꯤ ꯃꯅꯤꯄꯨꯔꯒ ꯐꯥꯎꯅꯕꯁꯤ ꯁꯨꯡꯉꯝ ꯉꯝꯅꯔꯝꯗꯦ꯫ ꯉꯁꯥꯏꯒꯤ ꯂꯩꯔꯤꯕ ꯑꯩꯈꯣꯏ ꯂꯩꯕꯥꯛꯇꯨꯒ ꯏꯟꯗꯤꯌꯥꯒꯁꯨ ꯌꯥꯝ ꯅꯨꯡꯁꯤꯅꯔꯝꯗꯕ ꯃꯑꯣꯡ ꯑꯃ ꯂꯩꯔꯝꯕꯅꯦ꯫ 71ꯒꯤ ꯃꯇꯨꯡꯗꯒꯤ ꯈꯔ ꯃꯔꯤ ꯂꯩꯅꯕ ꯍꯧꯔꯦ꯫ 81ꯗꯅꯤ ꯑꯍꯥꯟꯕ ꯃꯅꯤꯄꯨꯔꯒꯤ ꯂꯤꯇꯔꯔꯤ ꯀꯜꯆꯔꯦꯜ ꯇ꯭ꯔꯨꯞ ꯑꯃ ꯑꯩꯈꯣꯏ ꯕꯪꯒ꯭ꯂꯥꯗꯦꯁꯇ ꯑꯣꯐꯤꯁꯤꯌꯦꯜ ꯍꯦꯛ ꯂꯥꯛꯄꯁꯦ꯫ ꯑꯗꯨꯒꯤ ꯃꯇꯨꯡꯗ ꯌꯥꯝ ꯇꯣꯏꯅ ꯂꯥꯛꯊꯣꯛ ꯂꯥꯛꯁꯤꯟ ꯇꯧꯕ, ꯑꯩꯈꯣꯏꯅꯁꯨ ꯁꯣꯝꯗ ꯂꯥꯛꯄ ꯕꯥꯔꯇꯣꯟ ꯄꯤꯕꯤꯔꯛꯅ, ꯑꯗꯨꯒꯤ ꯑꯁꯣꯝꯗꯒꯤꯁꯨ ꯃꯅꯤꯄꯨꯔꯔꯣꯝꯗꯒꯤꯁꯨ ꯀꯜꯆꯔꯦꯜ ꯒ꯭ꯔꯨꯞ ꯈꯪꯗꯦ, ꯒꯨꯔꯨ ꯀꯤꯔꯇꯣꯟ ꯏꯁꯩ ꯁꯛꯄ ꯈꯪꯗꯦ, ꯗꯤꯐ꯭ꯔꯦꯟ ꯀꯩꯅꯣꯗ ꯁꯨꯝ ꯂꯥꯛꯄꯁꯦ ꯌꯥꯝ ꯇꯣꯏꯅ ꯇꯣꯏꯅ ꯑꯦꯛꯆꯦꯟꯖꯁꯨ ꯑꯣꯏꯔꯦꯕ꯫ ꯃꯁꯤꯅ ꯑꯩꯈꯣꯏꯗ ꯀꯌꯥꯝ ꯀꯥꯟꯅꯔꯤ ꯍꯥꯏꯕꯗ, ꯉꯁꯥꯏ ꯂꯣꯟꯒꯤ ꯃꯇꯥꯡꯗꯁꯨ ꯑꯗ ꯍꯥꯟꯅ ꯑꯩꯈꯣꯏ ꯉꯥꯡꯅꯔꯝꯕ ꯂꯣꯟ ꯈꯣꯟꯁꯦ ꯈꯤꯇꯪ ꯇꯣꯞ ꯇꯣꯞꯄ ꯕꯦꯡꯒꯣꯂꯤꯒꯤ ꯏꯟꯐ꯭ꯂꯨꯌꯦꯟꯁꯇꯨꯅ ꯈꯤꯇꯪ ꯈꯣꯟꯊꯣꯛꯇ ꯀꯔꯤꯗ ꯍꯧꯖꯤꯛ ꯑꯗꯨ ꯈꯔ ꯆꯦꯟꯖ ꯇꯥꯔꯒ ꯃꯅꯤꯄꯨꯔꯒ ꯁꯝꯅꯔꯛꯄꯗꯒꯤ ꯉꯁꯥꯏ ꯃꯅꯤꯄꯨꯔꯤ ꯂꯣꯟꯕꯨ ꯅꯨꯡꯁꯤꯕꯒꯤ ꯋꯥꯈꯜꯁꯦ ꯂꯥꯛꯑꯦ, ꯀꯜꯆꯔꯕꯨ ꯅꯨꯡꯁꯤꯕꯒꯤ ꯃꯇꯥꯡꯁꯤꯗꯁꯨ ꯍꯦꯟꯅ ꯂꯥꯛꯑꯦ꯫ ꯁꯥꯍꯤꯇ꯭ꯌꯒꯤ ꯃꯇꯥꯡꯗꯗꯤ ꯍꯧꯖꯤꯛ ꯃꯅꯤꯄꯨꯔꯒ ꯌꯥꯝ ꯁꯥꯊꯤꯅ ꯑꯩꯈꯣꯏ ꯀ꯭ꯂꯣꯖ ꯔꯤꯂꯦꯁꯟ ꯑꯃ ꯊꯝꯅ ꯆꯠꯅꯔꯤ꯫ ꯃꯔꯤꯁꯦ ꯍꯦꯟꯅ ꯆꯦꯠꯁꯤꯜꯂꯛꯏ, ꯍꯦꯟꯅ ꯆꯦꯠꯁꯤꯜꯂꯛꯏ ꯍꯥꯏꯕꯅꯤ꯫ ꯑꯗꯣ ꯑꯔꯣꯏꯕ ꯑꯣꯖꯥꯗ ꯈꯪꯖꯅꯤꯡꯉꯤꯁꯦ, ꯑꯩꯈꯣꯏꯒꯤ ꯃꯌꯥꯝꯁꯦ, ꯑꯩꯈꯣꯏꯒꯤ ꯕꯪꯒ꯭ꯂꯥꯗꯦꯁꯇ ꯂꯩꯔꯤꯕ ꯃꯅꯤꯄꯨꯔꯤ ꯃꯆꯥ ꯃꯌꯥꯝꯁꯦ ꯃꯅꯤꯄꯨꯔꯗꯁꯨ ꯑꯗꯨꯝ ꯇꯣꯏ ꯇꯣꯏꯅ ꯂꯥꯛꯅꯤꯡꯕ ꯌꯥꯎꯔꯝꯒꯅꯤ꯫ ꯑꯣꯖꯥ ꯍꯣꯏꯕꯨꯗꯤ ꯑꯩꯈꯣꯏꯒꯤ ꯁꯨꯝꯕ ꯊꯧꯔꯝ ꯃꯌꯥꯝ ꯂꯩꯕꯁꯤꯗ ꯂꯥꯛꯄꯒꯤ ꯋꯥꯅꯤ, ꯑꯗꯨꯕꯨ ꯄꯥꯔꯁꯣꯅꯦꯜꯂꯤ ꯂꯥꯛꯅꯤꯡꯕ ꯃꯌꯥꯝꯁꯨ ꯂꯩꯔꯝꯒꯅꯤ꯫ ꯃꯈꯣꯏꯒꯤꯗꯃꯛꯇ ꯂꯥꯛꯊꯣꯛ ꯂꯥꯛꯁꯤꯟꯗꯗꯤ ꯊꯣꯏꯗꯣꯛꯅ ꯑꯋꯥꯕ ꯂꯩꯕ꯭ꯔꯥ, ꯊꯦꯡꯅꯕꯤꯕ꯭ꯔꯥ, ꯀꯔꯤ ꯀꯔꯤꯗꯤ ꯍꯥꯏꯕꯤꯅꯤꯡꯉꯤ ꯑꯣꯖꯥ, ꯁ꯭ꯋꯥꯏ ꯃꯇꯥꯡꯁꯤꯗ? ꯂꯥꯛꯊꯣꯛ ꯂꯥꯛꯁꯤꯟꯒꯤ ꯃꯇꯥꯡꯁꯦ ꯑꯋꯥꯕ ꯈꯔꯗꯤ ꯂꯩ꯫ ꯍꯧꯖꯤꯛ ꯍꯧꯖꯤꯛ ꯃꯁꯤ ꯑꯩꯈꯣꯏ ꯃꯅꯤꯄꯨꯔꯤꯒꯤꯗ ꯅꯠꯇꯦ꯫ ꯃꯃꯥꯡ ꯊꯥꯕꯗꯗꯤ ꯃꯅꯤꯄꯨꯔꯒꯤ PAP system ꯂꯩꯔꯤꯉꯩꯗꯗꯤ ꯄ꯭ꯔꯣꯕ꯭ꯂꯦꯝ ꯈꯔꯁꯨ ꯍꯦꯟꯅ ꯂꯩꯔꯝꯃꯤ꯫ 2010 ꯃꯛꯇ ꯑꯩ ꯃꯅꯤꯄꯨꯔꯤ ꯁꯥꯍꯤꯇ꯭ꯌ ꯄꯔꯤꯁꯠꯀꯤ ꯃꯣꯏꯒꯤ ꯄ꯭ꯂꯥꯇꯤꯅꯝ ꯖꯨꯕꯤꯂꯤꯒꯤ ꯊꯧꯔꯝꯗ ꯑꯩ ꯌꯥꯎꯕꯒꯤ ꯋꯥꯅꯤ, ꯑꯩꯉꯣꯟꯗꯁꯨ ꯑꯦꯋꯥꯔꯗ ꯑꯃ ꯄꯤꯕꯒꯤ ꯋꯥꯅꯤ꯫ ꯑꯗꯨ ꯑꯩ ꯆꯪꯉꯛꯄ ꯉꯝꯈꯤꯗꯦ꯫ ꯑꯒꯔꯇꯂꯥ ꯌꯧꯔꯒ ꯑꯒꯔꯇꯂꯥꯗꯒꯤ PAPꯒꯤ ꯑꯗꯨꯒꯤ ꯄꯔꯃꯤꯁꯟꯗꯨ ꯄꯤꯗꯕꯗꯒꯤ, ꯄꯤꯗꯕ ꯍꯥꯏꯗꯤ protected area permit. Protected area permit. ꯑꯩ ꯍꯟꯈꯤꯕ ꯇꯥꯒꯦ ꯑꯒꯔꯇꯂꯥꯔꯣꯝꯗꯒꯤ꯫ ꯑꯗꯨꯒꯤ ꯄ꯭ꯔꯣꯕ꯭ꯂꯦꯝ ꯍꯧꯖꯤꯛꯇꯤ ꯑꯗꯨ ꯂꯩꯇ꯭ꯔꯦ꯫ ꯍꯧꯖꯤꯛꯇꯤ ꯑꯗꯨ ꯂꯧꯊꯣꯛꯈ꯭ꯔꯦ꯫ ꯑꯗꯨꯕꯨ ꯍꯧꯖꯤꯛ ꯄ꯭ꯔꯣꯕ꯭ꯂꯦꯝ ꯂꯩꯔꯤꯁꯦ ꯏꯟꯗꯤꯌꯟ ꯚꯤꯁꯥ ꯐꯪꯕꯁꯦ꯫ ꯑꯩꯈꯣꯏ ꯕꯪꯒ꯭ꯂꯥꯗꯦꯁꯇ ꯏꯟꯗꯤꯌꯟ ꯚꯤꯁꯥ ꯐꯪꯕꯁꯦ ꯌꯥꯝ ꯋꯥꯅ ꯊꯣꯛꯏ꯫ ꯃꯁꯤ ꯑꯩꯈꯣꯏ ꯃꯅꯤꯄꯨꯔꯤꯒꯤꯗ ꯅꯠꯇꯕ, ꯇꯣꯉꯥꯟꯕ ꯅꯠꯇꯦ꯫ ꯁꯤ ꯃꯌꯥꯝꯒꯤ ꯑꯣꯏꯅ ꯃꯁꯤ ꯌꯥꯝꯅ ꯃꯤ ꯂꯥꯛꯄꯒꯤꯁꯨ ꯄ꯭ꯔꯣꯕ꯭ꯂꯦꯝ ꯃꯔꯨ ꯑꯣꯏꯕ ꯃꯔꯝ ꯑꯣꯏꯔꯝꯕ ꯌꯥꯏ, ꯅꯠꯇ꯭ꯔꯒ ꯃꯣꯏ ꯄ꯭ꯔꯣꯁꯦꯁꯤꯡ ꯁꯤꯁꯇꯦꯝꯗꯁꯨ ꯑꯣꯏꯔꯝꯕ ꯌꯥꯏ꯫ ꯌꯥꯝ ꯀꯨꯏꯅ ꯆꯪꯉꯤ ꯚꯤꯁꯥ ꯐꯪꯕ꯫ ꯍꯟꯗꯛꯃꯛꯇꯁꯨ ꯑꯩꯈꯣꯏ ꯂꯥꯛꯏꯁꯦ, ꯑꯩꯈꯣꯏ ꯃꯤ 16ꯀꯤ ꯇꯤꯝꯁꯦ ꯑꯅꯤ ꯊꯣꯛꯅ ꯂꯥꯛꯄ ꯇꯥꯈꯤ꯫ ꯑꯍꯥꯟꯕꯒꯤ ꯇꯤꯝꯗꯨ ꯂꯣꯏꯅ ꯚꯤꯁꯥ ꯐꯪꯈꯤꯗꯅ ꯑꯦꯌꯥꯔ ꯇꯤꯀꯦꯠ ꯀꯦꯟꯁꯦꯜ ꯇꯧꯈꯤꯕ ꯇꯥꯏ꯫ ꯃꯊꯪꯗ ꯑꯃꯨꯛ ꯀꯣꯟꯅ ꯑꯃꯨꯛ ꯚꯤꯁꯥ ꯂꯥꯛꯄ ꯇꯥꯏ꯫ ꯑꯦꯄ꯭ꯂꯥꯏꯗꯤ ꯀꯌꯥꯝ ꯋꯥꯠꯂꯤꯉꯩꯗ ꯇꯧꯈꯤ, ꯑꯣꯖꯥ? ꯊꯥ 2 ꯃꯃꯥꯡꯗ ꯇꯧꯕ ꯌꯥꯎꯔꯤꯅꯦ, ꯑꯩꯈꯣꯏ ꯑꯗꯨ ꯃꯇꯝꯗ ꯐꯪꯗ꯭ꯔꯤꯅꯦ꯫ ꯁꯣꯝꯗꯒꯤ ꯕꯪꯒ꯭ꯂꯥꯗꯦꯁꯇꯒꯤ, ꯏꯟꯗꯤꯌꯥꯔꯣꯝꯗꯒꯤ, ꯃꯅꯤꯄꯨꯔꯔꯣꯝꯗꯒꯤ ꯕꯪꯒ꯭ꯂꯥꯗꯦꯁ ꯆꯪꯕꯗꯤ ꯌꯥꯝ ꯂꯥꯏ, ꯚꯤꯁꯥꯁꯦ ꯈꯨꯗꯛꯇ ꯁꯨꯝ ꯄꯤ꯫ ꯑꯗꯨꯅ ꯑꯩꯈꯣꯏꯅ ꯍꯥꯏꯖꯔꯤꯁꯦ, ꯕꯪꯒ꯭ꯂꯥꯗꯦꯁꯇ ꯇꯣꯏꯅ ꯇꯣꯏꯅ ꯂꯥꯛꯄꯤꯌꯨ꯫ ꯃꯅꯤꯄꯨꯔꯒꯤ ꯂꯤꯇꯔꯦꯔꯤ ꯒ꯭ꯔꯨꯞ ꯈꯪꯗꯦ, ꯀꯜꯆꯔꯦꯜ ꯒ꯭ꯔꯨꯞ ꯈꯪꯗꯦ, ꯉꯁꯥꯏ ꯇꯣꯏꯅ ꯑꯦꯛꯁꯆꯦꯟꯖꯁꯨ ꯇꯧꯅꯔꯗꯤ ꯅꯨꯡꯁꯤꯅꯕꯁꯨ ꯍꯦꯜꯂꯤ꯫ ꯍꯧꯖꯤꯛꯇꯤ ꯌꯥꯝ ꯇꯣꯏꯁꯨ ꯇꯣꯏꯔꯦ ꯍꯥꯏꯅ ꯍꯥꯏꯕ ꯌꯥꯏ꯫ ꯑꯣꯀꯦ, ꯍꯧꯖꯤꯛꯇꯤ ꯇꯣꯏꯁꯨ ꯇꯣꯏꯔꯦ, ꯑꯗꯨꯕꯨ ꯕꯪꯒ꯭ꯂꯥꯗꯦꯁꯔꯣꯝꯗꯒꯤ ꯃꯅꯤꯄꯨꯔꯔꯣꯝꯗ ꯇꯣꯏꯅ ꯂꯥꯛꯄꯒꯤ ꯈꯨꯗꯣꯡꯆꯥꯕꯁꯦ ꯈꯤꯇꯪ ꯋꯥꯕꯅꯤꯅ, ꯑꯩꯈꯣꯏ ꯃꯅꯤꯄꯨꯔꯔꯣꯝꯗꯒꯤ, ꯍꯥꯏꯗꯤ ꯏꯟꯗꯤꯌꯥꯔꯣꯝꯗꯒꯤ ꯇꯣꯏꯅ ꯇꯣꯏꯅ ꯆꯠꯄꯒꯤ ꯈꯨꯗꯣꯡꯆꯥꯕꯁꯦ ꯈꯔ ꯍꯦꯟꯅ ꯂꯥꯏꯅ ꯐꯪꯕꯅꯤꯅ, ꯇꯣꯏꯅ ꯇꯣꯏꯅ ꯆꯠꯄꯤ ꯇꯥꯔꯒꯗꯤ, ꯃꯅꯤꯄꯨꯔ ꯒꯚꯔꯟꯃꯦꯟꯠꯀꯤ ꯁꯥꯏꯠꯇꯩꯁꯨ ꯈꯤꯇꯪ ꯏꯅꯤꯁꯤꯌꯦꯇꯤꯞꯁꯦ ꯍꯦꯟꯅ ꯂꯧꯕꯤ ꯇꯥꯔꯒꯗꯤ, ꯑꯗꯨꯒ ꯃꯅꯤꯄꯨꯔꯒꯤ ꯇꯣꯉꯥꯟ ꯇꯣꯉꯥꯟꯕ ꯂꯨꯞꯁꯤꯡ, ꯏꯟꯗꯤꯕꯤꯖꯨꯋꯦꯜꯁꯤꯡꯅꯁꯨ ꯃꯁꯤꯗ ꯍꯦꯟꯅ ꯊꯋꯥꯏ ꯌꯥꯎꯁꯤꯟꯕꯤꯕ ꯇꯥꯔꯒꯗꯤ, ꯂꯩꯅꯔꯤꯕ ꯀꯜꯆꯔꯦꯜ ꯑꯃꯗꯤ ꯏꯃꯣꯁꯅꯦꯜ ꯑꯦꯇꯦꯆꯃꯦꯟꯠꯁꯤ, ꯃꯔꯤꯁꯤ ꯍꯦꯟꯅ ꯐꯒꯠꯂꯛꯀꯅꯤ ꯍꯥꯏꯕꯅꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯃꯟꯃꯣꯍꯟ, ꯑꯣꯖꯥ AK ꯁꯦꯔꯥꯝ ꯑꯃꯗꯤ ꯑꯣꯖꯥ ꯔꯥꯀꯦꯁ ꯅꯥꯎꯔꯦꯝꯅ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯤꯈꯤꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫